ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯄꯥꯠ ꯑꯗꯨꯒꯤ ꯁꯛꯍꯦꯟꯕꯤ ꯚꯨꯠ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯣꯡꯃ ꯉꯥ ꯐꯥꯕ ꯌꯥꯝꯅ ꯄꯥꯝꯖꯕ, ꯌꯥꯝ ꯂꯨꯅꯁꯨ ꯇꯤꯟꯅꯖꯕ ꯃꯤꯌꯥꯏ ꯆꯜꯂꯕ ꯁꯥꯟꯇ, ꯅꯥꯎꯕ ꯑꯃꯗꯤ ꯅꯥꯐꯟ ꯀꯧꯕ ꯅꯨꯄꯥ ꯑꯍꯨꯝ ꯉꯥ ꯂꯩꯕ ꯃꯐꯝ ꯊꯤꯗꯨꯅ ꯃꯌꯨꯝꯗꯒꯤ ꯂꯥꯞꯅ ꯁꯨꯝ ꯂꯥꯛꯂꯝꯃꯤ꯫ ꯑꯗꯨꯒ ꯃꯣꯏ ꯑꯍꯨꯝꯗꯨ ꯆꯠꯅ ꯆꯠꯅ ꯃꯔꯩ ꯌꯦꯠꯅꯕ ꯈꯠꯅꯕꯁꯨ ꯑꯗꯨꯝ ꯌꯥꯎꯔꯝꯃꯤ꯫ ꯁꯥꯟꯇꯅ, "ꯉꯁꯤꯁꯤꯕꯨ ꯀꯔꯤ ꯅꯨꯃꯤꯠꯅꯣ? ꯉꯥ ꯑꯃꯠꯇ ꯍꯦꯛ ꯐꯥꯗꯕꯁꯤꯕꯨ? ꯅꯠꯇ꯭ꯔꯒ ꯑꯩꯈꯣꯏ ꯑꯍꯨꯝꯅ ꯐꯥꯃꯟꯗꯅ ꯉꯥꯒ ꯑꯝꯇ ꯂꯩꯇ꯭ꯔꯖꯥꯠꯂꯣ?" ꯅꯥꯎꯕꯅ, "ꯑꯁꯦꯡꯕꯒꯤꯁꯨ ꯑꯩꯈꯣꯏ ꯑꯍꯨꯝꯅ ꯐꯥꯔꯤꯕ ꯉꯥꯁꯤ ꯑꯣꯈꯥꯛꯇꯤ ꯌꯥꯝꯂꯝꯃꯅꯤ꯫ ꯀꯨꯝꯒꯤ ꯅꯣꯡ ꯇꯥꯕ ꯍꯧꯕ, ꯉꯥꯅ ꯃꯔꯨꯝ ꯀꯣꯛꯄ ꯍꯧꯕꯗꯒꯤ ꯐꯥꯕꯗꯨꯅ ꯐꯥꯕꯗꯨꯅ ꯏꯀꯪ ꯊꯣꯛꯂꯕ ꯐꯥꯎꯕ ꯊꯤ ꯊꯤꯗꯅ ꯐꯥꯔꯤꯕꯅꯤ꯫ ꯁꯦꯡꯅ ꯍꯥꯏꯔꯕꯗ ꯑꯩꯈꯣꯏ ꯑꯍꯨꯝꯒꯤ ꯈꯣꯟꯖꯦꯜꯇꯪ ꯇꯥꯕꯗ ꯉꯥꯁꯤꯡꯁꯦ ꯄꯥꯈꯠꯇꯅ ꯈꯪꯗꯅ ꯇꯥꯎꯈꯠꯂꯛꯄ ꯐꯥꯎꯕ ꯌꯥꯎꯔꯤꯕꯅꯤ꯫" ꯅꯥꯐꯟꯅ, "ꯑꯗꯨꯃꯗꯤ ꯆꯨꯝꯃꯦ꯫ ꯑꯗꯨꯒꯅꯦ, ꯏꯁꯤꯡꯗ ꯑꯩꯒꯤ ꯈꯣꯡꯁꯦ ꯆꯨꯞ ꯂꯥꯎ ꯊꯥꯗꯕꯗ ꯉꯥ ꯀꯌꯥ ꯑꯃ ꯀꯤꯗꯅ ꯃꯁꯥ ꯃꯊꯟꯇ ꯁꯤꯖꯕ ꯌꯥꯎꯔꯤꯅꯤ ꯀꯩꯅꯣ꯫" ꯅꯥꯎꯕꯅ, "ꯑꯗꯨꯗꯤ ꯀꯤꯕꯩ ꯅꯠꯇꯦ, ꯅꯪꯒꯤ ꯅꯈꯣꯡꯗꯣ ꯃꯣꯠꯃꯟꯕꯒꯤ ꯅꯝꯊꯤꯗꯅ ꯁꯤꯕꯅꯤ꯫ ꯅꯪꯗꯤ ꯀꯌꯥꯝ ꯅꯥꯜꯂꯗꯅ? ꯑꯩꯉꯣꯟꯗꯒꯤꯗꯤ ꯅꯪꯅ ꯍꯦꯟꯅ ꯃꯣꯠꯂꯝꯒꯅꯤ꯫ ꯑꯗꯨꯅꯕꯨ ꯅꯇꯨꯗꯣ ꯑꯃꯣꯠꯄ ꯅꯪꯒ ꯂꯩꯃꯤꯟꯅꯕ ꯇꯟꯗꯅ ꯃꯁꯥ ꯅꯥꯟꯕ ꯑꯋꯥꯡ ꯂꯩꯀꯥꯏꯒꯤ ꯉꯧꯕꯗ ꯆꯦꯟꯈ꯭ꯔꯤꯗꯨꯅꯤ꯫ ꯍꯦ ꯅꯥꯐꯟ, ꯅꯪ ꯑꯗꯨꯗꯤ ꯍꯥꯏꯒꯅꯨ꯫ ꯑꯗꯨꯒ ꯅꯪꯅ ꯃꯅꯨꯡꯒꯤ ꯋꯥ ꯀꯔꯤꯁꯨ ꯈꯪꯕ ꯅꯠꯇꯦ꯫ ꯑꯗꯨꯗꯤ ꯅꯪꯁꯨ ꯑꯩꯉꯣꯟꯗ ꯈꯠꯅꯕ ꯍꯧꯔꯛꯀꯅꯨ꯫" "ꯌꯥꯔꯦꯗ ꯅꯣꯏ ꯑꯅꯤꯁꯨ, ꯉꯥꯅ ꯉꯥ ꯐꯥꯗꯕꯒ ꯊꯦꯡꯅ ꯁꯨꯝ ꯊꯦꯡꯖꯤꯜꯂꯛꯄꯒ꯫ ꯌꯨꯝ ꯍꯜꯂꯁꯤꯔꯣ ꯑꯩꯈꯣꯏ ꯑꯍꯨꯝꯕꯣ?" ꯅꯥꯎꯕꯅ, "ꯍꯦꯔꯥꯗ, ꯃꯇꯝ ꯃꯥꯡꯈꯩ ꯌꯨꯝꯗꯩꯁꯨ ꯂꯥꯞꯅ ꯉꯥ ꯐꯥꯕ ꯂꯥꯛꯑꯦ, ꯑꯗꯨꯒ ꯉꯥꯗꯤ ꯑꯃꯠꯇ ꯐꯥꯗꯅ ꯌꯨꯝꯗ ꯀꯃꯥꯏ ꯍꯟꯗꯣꯏꯅꯣ?" ꯅꯥꯐꯟꯅ, "ꯑꯁꯦꯡꯕꯅꯤ, ꯑꯁꯨꯛ ꯂꯥꯞꯅ ꯂꯥꯛꯑꯒꯕꯨ ꯉꯥ ꯑꯃꯠꯇ ꯐꯥꯗꯅ ꯌꯨꯝꯗ ꯍꯟꯖꯤꯟꯕ ꯀꯥꯏꯗꯨꯗꯤ, ꯑꯁ, ꯑꯩꯒꯤ ꯅꯨꯄꯤꯅ ꯑꯩꯉꯣꯟꯗ ꯏꯁꯧ ꯂꯥꯡꯒꯗꯕꯩ ꯋꯥꯅꯤꯗ꯫" ꯁꯥꯟꯇꯅ, "ꯑꯗꯨꯗꯤ ꯑꯩꯁꯨꯅꯤꯅꯦ, ꯉꯥꯒ ꯐꯥꯗꯅ ꯌꯨꯝꯗꯒ ꯍꯟꯖꯤꯜꯂꯨꯔꯗꯤ ꯑꯩꯒꯤ ꯅꯨꯄꯤꯗꯨꯅ ꯃꯆꯤꯜ ꯏꯃꯨ ꯃꯨꯈꯩ ꯏꯁꯧ ꯂꯥꯡꯉꯛꯀꯗꯧꯔꯤꯕꯅꯤ꯫" ꯅꯥꯐꯟꯅ, ꯍꯥꯏꯒꯨꯝꯃꯗꯅ ꯁꯥꯟꯇ ꯅꯪꯒꯤ ꯅꯨꯄꯤꯒꯤ ꯃꯆꯤꯜꯗꯨ ꯃꯨꯗꯤ ꯃꯨꯏꯌꯦ, ꯃꯁꯛꯁꯨ ꯊꯤꯌꯦ꯫" ꯁꯥꯟꯇ ꯕꯤꯡ ꯂꯥꯎꯅ ꯁꯥꯎꯕꯒꯨꯝ, "ꯑꯩꯒꯤ ꯅꯨꯄꯤ ꯃꯁꯛ ꯊꯤꯗꯤ ꯍꯥꯏꯒꯅꯨꯗ, ꯅꯪꯒꯤ ꯅꯇꯨꯅ ꯃꯁꯛ ꯀꯌꯥꯝ ꯐꯖꯔꯗꯅ, ꯍꯥ? ꯆꯨꯝ ꯑꯔꯤꯕꯤ ꯍꯦꯛ ꯃꯥꯟꯈꯩ꯫" "ꯀꯔꯤ ꯍꯥꯏꯕ ꯁꯥꯟꯇ?" "ꯌꯥꯔꯦꯍꯦ, ꯅꯣꯏ ꯑꯅꯤꯁꯦ ꯍꯦꯛꯇ ꯈꯟꯅꯔꯒꯦ ꯇꯧꯋꯦ꯫ ꯑꯗꯣ ꯑꯁꯦꯡꯕꯒꯤꯁꯨ ꯑꯁꯦꯡꯕꯅꯤ, ꯑꯩꯈꯣꯏ ꯑꯍꯨꯝꯁꯤꯕꯨ ꯍꯜꯂꯁꯦ ꯍꯥꯏꯕ꯭ꯔꯣ? ꯑꯩꯗꯤ ꯑꯩꯈꯣꯏ ꯑꯍꯨꯝꯅ ꯂꯥꯛꯏꯕ ꯂꯝꯁꯦ ꯀꯔꯤ ꯂꯝꯅꯣ, ꯀꯗꯥꯏ ꯃꯐꯝꯅꯣ ꯍꯥꯏꯕ ꯐꯥꯎꯕ ꯀꯥꯎꯔꯦꯅꯦ꯫" ꯅꯥꯐꯟꯅ, "ꯀꯔꯤ ꯂꯝꯅꯣ, ꯀꯗꯥꯏ ꯃꯐꯝꯅꯣ ꯍꯥꯏꯕ ꯈꯪꯗ꯭ꯔꯁꯨ ꯌꯨꯝ ꯍꯟꯕꯒꯤ ꯂꯝꯕꯤꯕꯨ ꯈꯪꯂꯗꯤ ꯀꯔꯤꯁꯨ ꯀꯤꯅꯤꯡꯉꯥꯏ ꯑꯣꯏꯗꯦꯗ꯫ ꯑꯗꯨꯒ ꯉꯥꯗꯤ ꯌꯥꯝꯕ ꯌꯥꯝꯗꯕ ꯆꯔꯥ ꯑꯃꯇꯪ ꯑꯣꯏꯔꯁꯨ ꯀꯣꯏꯊꯤ ꯊꯤꯔꯒ ꯐꯥꯈꯤꯁꯤ꯫" ꯁꯥꯟꯇꯅ, "ꯑꯗꯨꯗꯤ ꯁꯣꯝꯂꯣꯝꯗ ꯆꯠꯁꯦ꯫ ꯇꯨ, ꯂꯝ ꯉꯥꯅꯨ ꯎꯔꯣꯛꯁꯨ ꯃꯥꯏꯀꯩ ꯁꯣꯝꯂꯣꯝꯗ ꯄꯥꯏꯕ ꯎꯏ꯫ ꯑꯗꯨꯅ ꯃꯥꯏꯀꯩ ꯁꯣꯝꯂꯣꯝꯗ ꯄꯥꯠ ꯂꯧꯈꯣꯡ ꯅꯠꯇ꯭ꯔꯒ ꯇꯨꯔꯦꯜ ꯁꯣꯏꯗꯅ ꯂꯩꯔꯝꯒꯅꯤ꯫ ꯂꯥꯛꯑꯣ, ꯁꯣꯝꯗ ꯆꯠꯁꯤ꯫" ꯑꯁꯨꯝꯅ ꯃꯣꯏ ꯑꯍꯨꯝ ꯑꯗꯣ ꯃꯈꯥ ꯇꯥꯅ ꯉꯥ ꯐꯥꯕ ꯆꯠꯂꯝꯃꯤ꯫ ꯈꯔ ꯆꯠꯂꯒꯗꯤ ꯏꯊꯥ ꯊꯥꯖꯗꯅ ꯆꯥꯎꯔꯕ ꯄꯥꯠ ꯑꯃ ꯊꯦꯡꯅꯔꯝꯃꯤ꯫ ꯄꯥꯠ ꯑꯗꯨ ꯁꯟ, ꯏꯔꯣꯏ, ꯎꯆꯦꯛ ꯎꯌꯥ ꯀꯌꯥꯁꯨ ꯃꯅꯤꯡ ꯇꯝꯅ ꯁꯥꯟꯅꯕ, ꯁꯖꯤꯛ ꯆꯥꯕꯁꯨ ꯎꯔꯝꯃꯤ꯫ ꯑꯗꯨꯒ ꯄꯥꯠ ꯑꯗꯨꯒꯤ ꯑꯀꯣꯏꯕꯗ ꯇꯦꯡꯗꯧ ꯄꯥꯝꯕꯤ, ꯅꯥꯄꯤ ꯁꯤꯡꯅꯥ ꯀꯌꯥꯅ ꯁꯣꯡꯅ ꯁꯣꯡꯅ ꯍꯧꯔꯕꯁꯨ, ꯍꯦꯛ ꯀꯨꯝꯊꯕꯒꯗꯤ ꯄꯥꯠ ꯑꯗꯨꯒꯤ ꯏꯁꯤꯡ ꯑꯗꯨ ꯏꯔꯨ ꯂꯨꯅ, ꯏꯐ ꯐꯖꯅ, ꯃꯅꯨꯡꯗ ꯆꯥꯎꯔ ꯆꯥꯎꯔꯕ ꯉꯥ ꯂꯩꯕꯇ ꯅꯠꯇꯅ ꯂꯝꯕꯤ ꯅꯥꯏꯅ ꯍꯤ ꯈꯔ ꯑꯃꯁꯨ ꯂꯩꯕ ꯎꯔꯝꯃꯤ꯫ ꯃꯗꯨ ꯎꯕꯗ ꯃꯣꯏ ꯑꯍꯨꯝ ꯑꯗꯨ ꯌꯥꯝꯅ ꯍꯔꯥꯎꯔꯝꯃꯤ꯫ ꯇꯧꯕꯇꯕꯨ ꯄꯥꯠ ꯑꯗꯨꯗ ꯃꯤ ꯑꯃꯠꯇ ꯎꯗꯕꯁꯤꯅꯤ꯫ ꯑꯗꯨꯕꯨ ꯃꯣꯏ ꯑꯍꯨꯝꯗꯣ ꯄꯥꯠ ꯑꯗꯨꯒꯤ ꯃꯔꯝꯗ ꯋꯥꯈꯜ ꯏꯇꯧ ꯇꯧꯗꯅ ꯄꯥꯠ ꯑꯗꯨꯗ ꯌꯥꯝ ꯃꯨꯟꯅ ꯌꯦꯡꯂꯒ ꯁꯥꯟꯇꯅ, "ꯄꯥꯠ ꯑꯁꯤꯗ ꯂꯩꯔꯤꯕꯁꯤ ꯉꯥ ꯃꯆꯥꯕꯨ ꯏꯔꯩ ꯂꯩꯕ ꯎꯗꯦ꯫ ꯑꯆꯧꯕ ꯉꯥ ꯉꯥꯛꯇꯅꯤꯀꯣ ꯑꯣꯜꯂꯤꯕꯁꯦ꯫ ꯅꯠꯇ꯭ꯔꯒ ꯃꯁꯤꯒꯤ ꯄꯥꯠ ꯑꯁꯤꯕꯨ ꯑꯍꯜꯁꯤꯡꯅ ꯀ ꯍꯦꯛ ꯍꯦꯛ ꯍꯥꯏꯅꯕ ꯃꯤꯔꯧ ꯄꯥꯠꯀ ꯍꯥꯏꯅꯕ ꯄꯥꯠꯇꯨꯔꯅꯦ?" ꯅꯥꯐꯟꯅ, "ꯑꯗꯨꯒꯤ ꯄꯥꯠꯇꯨꯗꯤ ꯀꯨꯏꯔꯕ ꯄꯥꯠꯅꯤ, ꯊꯥꯏꯅꯒꯤ ꯍꯥꯏꯇꯥꯔꯦ꯫ ꯍꯧꯖꯤꯛꯇꯤ ꯏꯁꯤꯡ ꯂꯩꯇꯗꯅ ꯂꯧ ꯎꯁꯤꯟꯅꯈ꯭ꯔꯦꯁꯨ ꯍꯥꯏꯅꯕꯅꯦ꯫ ꯃꯃꯤꯡꯅꯒ ꯃꯤꯔꯧ ꯄꯥꯠꯀ ꯀꯥꯏꯅ꯫ ꯂꯩ ꯈꯪꯗꯦ, ꯂꯩꯇꯦ ꯈꯪꯗꯦ꯫ ꯃꯤ ꯉꯥ ꯐꯥꯕ ꯆꯠꯇꯅꯕꯅ ꯑꯍꯜꯁꯤꯡꯅ ꯉꯥ ꯐꯥꯕ ꯑꯩꯈꯣꯏꯗ ꯀꯤꯅꯕꯅ ꯂꯤꯕ ꯋꯥꯔꯤꯅꯤ꯫ ꯑꯗꯣ ꯇꯨ, ꯌꯦꯡꯉꯨꯅꯦ, ꯌꯦꯡꯉꯣ, ꯉꯥꯅꯤꯅꯦ ꯏꯄꯣꯝ ꯅꯥꯏꯅ ꯑꯣꯜꯂꯤꯕꯁꯦ꯫ ꯃꯇꯝ ꯃꯥꯡꯍꯟꯗꯅ ꯀꯥꯟꯅꯗꯦ, ꯏꯟ ꯍꯨꯟꯁꯤ꯫ ꯑꯗꯨꯒ ꯉꯥ ꯑꯆꯧ ꯑꯆꯧꯕ ꯐꯥꯔꯒ ꯌꯨꯝꯗ ꯍꯟꯅꯕ ꯇꯧꯁꯤ꯫ ꯅꯥꯎꯕ! ꯅꯥꯎꯕ! ꯑꯦ, ꯅꯥꯎꯕꯗꯤ ꯁꯥꯟꯇ? ꯍꯧꯖꯤꯛꯇ ꯂꯩꯔꯝꯗꯥꯏꯅꯦ? ꯑꯣ, ꯑꯩ ꯁꯤꯗ ꯂꯩꯅꯦꯍꯦ, ꯅꯣꯏ ꯑꯅꯤꯕꯣ꯫ ꯑꯗꯣ ꯁꯤꯗ ꯂꯥꯛꯎꯅꯦ, ꯀꯩꯅꯣꯝ ꯌꯦꯡꯉꯨ ꯂꯥꯎ꯫" ꯅꯥꯐꯟꯅ, "ꯀꯔꯤꯅꯣ ꯀꯩꯅꯣꯝꯃꯗꯤ? ꯑꯦ, ꯁꯤꯗꯤ ꯍꯤꯅꯤꯅꯦ꯫ ꯑꯁꯤꯗꯁꯨ ꯍꯤ ꯑꯃ ꯂꯩꯔꯦ꯫ ꯑꯥꯗꯁꯨ ꯍꯤ ꯑꯃꯒ ꯂꯩꯔꯦꯅꯦ꯫ ꯃꯁꯤꯒꯤ ꯄꯥꯠꯁꯤꯗꯤ ꯍꯤ ꯇꯣꯡꯂꯒ ꯉꯥ ꯐꯥꯕ ꯌꯥꯝꯅ ꯂꯥꯛꯄ ꯄꯥꯠ ꯑꯣꯏꯕ ꯇꯥꯏ꯫" ꯁꯥꯟꯇꯅ, "ꯅꯠꯇꯦ, ꯃꯁꯤꯒꯤ ꯄꯥꯠꯁꯦ ꯃꯤ ꯆꯪꯅꯗꯕ ꯄꯥꯠ ꯑꯣꯏꯗꯣꯏꯅꯤꯀꯣ꯫" ꯅꯥꯐꯟꯅ, "ꯅꯪꯒꯤ ꯀꯤꯒꯟꯕꯗꯣ ꯑꯃꯨꯛ ꯍꯧꯔꯛꯇꯧꯔꯕ꯭ꯔꯥ?" "ꯀꯤꯕꯒꯤ ꯋꯥ ꯅꯠꯇꯦꯗ, ꯑꯁꯦꯡꯕꯅꯦ ꯑꯩꯅ ꯍꯥꯏꯔꯤꯁꯦ꯫ ꯃꯤ ꯇꯣꯏꯅ ꯂꯥꯛꯄ ꯃꯐꯝ ꯑꯣꯏꯔꯗꯤ ꯄꯥꯠ ꯑꯁꯦ ꯏꯁꯣꯡ ꯁꯣꯡꯉꯣꯏ, ꯈꯣꯡ ꯂꯝꯕꯤꯁꯨ ꯐꯖꯅ ꯂꯩꯒꯅꯤ꯫ ꯑꯗꯨꯒ ꯁꯤꯗ ꯂꯩꯔꯤꯕ ꯍꯤꯁꯤꯡꯁꯤꯁꯨ ꯏꯃꯟ ꯃꯜꯂꯣꯏ꯫ ꯃꯨꯟꯅ ꯌꯦꯡꯉꯨ ꯇꯨ, ꯍꯤꯁꯤꯡꯁꯦ ꯃꯤ ꯇꯣꯡꯅꯗꯕꯒꯤ ꯇꯧꯔꯤꯁꯦ꯫ ꯑꯩꯒꯤ ꯋꯥꯈꯜꯗꯗꯤ ꯃꯐꯝ ꯑꯁꯤ ꯂꯥꯏꯐꯝ ꯇꯤꯟꯐꯝ ꯀꯟꯕ, ꯃꯤꯅ ꯆꯪꯕ ꯉꯝꯅꯗꯕ ꯄꯥꯠ ꯃꯥꯜꯂꯦ꯫ ꯑꯗꯨꯅ ꯌꯨꯝꯗ ꯍꯜꯂꯁꯤꯅ ꯂꯩꯌꯦ꯫ ꯉꯥꯗꯤ ꯍꯌꯦꯡ ꯑꯃꯨꯛ ꯐꯥꯔꯁꯨ ꯌꯥꯏ꯫ ꯍꯧꯖꯤꯛ ꯅꯨꯃꯤꯠꯁꯨ ꯇꯥꯗꯧꯔꯦ, ꯌꯨꯝꯗ ꯍꯜꯂꯁꯤ꯫ ꯅꯨꯄꯤꯅ ꯏꯁꯧ ꯂꯥꯡꯕꯕꯨ, ꯑꯁ, ꯇꯥꯕꯤꯗ꯭ꯔ ꯂꯣꯏꯔꯦꯁꯦ꯫ ꯍꯜꯂꯁꯤ꯫" ꯅꯥꯐꯟꯅ, "ꯑꯩꯒꯤ ꯅꯨꯄꯤꯗꯣ ꯏꯁꯧ ꯂꯥꯡꯕꯗ ꯈꯨꯠ ꯌꯥꯎꯏꯅꯦ꯫ ꯑꯗꯨꯅ ꯌꯨꯝꯗ ꯉꯥ ꯄꯨꯁꯤꯟꯗꯅ ꯍꯟꯖꯤꯟꯕꯗꯨ ꯇꯟꯕꯒꯤ ꯋꯥꯅꯤ꯫" ꯃꯣꯏ ꯑꯅꯤꯅ ꯋꯥꯔꯤ ꯁꯥꯟꯅꯔꯤꯉꯩꯗ ꯅꯥꯎꯕꯗꯤ ꯍꯤ ꯑꯃ ꯇꯣꯡꯗꯨꯅ ꯄꯥꯠ ꯑꯗꯨꯗ ꯏꯟ ꯍꯨꯟꯗꯨꯅ ꯆꯥꯎꯔꯕ ꯉꯥ ꯑꯃ ꯐꯥꯔꯝꯃꯤ꯫ ꯑꯗꯨꯒ ꯃꯣꯏ ꯑꯅꯤꯗ ꯆꯥꯎꯔꯕ ꯉꯥꯗꯨ ꯎꯠꯂꯝꯃꯤ꯫ ꯃꯗꯨ ꯎꯕꯗ ꯁꯥꯟꯇꯒ ꯅꯥꯐꯟꯒꯗꯨ ꯍꯤ ꯑꯃꯃꯝ ꯇꯣꯡꯂꯒ ꯄꯥꯠ ꯑꯗꯨꯗ ꯍꯤ ꯍꯣꯟꯅ ꯍꯣꯟꯅ ꯏꯟ ꯂꯪꯗꯨꯅ ꯉꯥ ꯐꯥꯔꯝꯃꯤ꯫ ꯑꯗꯨꯒ ꯃꯣꯏ ꯑꯍꯨꯝ ꯑꯗꯣ ꯃꯥꯒꯤ ꯃꯥꯒꯤ ꯉꯥ ꯌꯥꯝꯅ ꯐꯥꯅꯕ ꯍꯣꯠꯅꯔꯤꯉꯩꯗ ꯍꯤꯁꯤꯡ ꯑꯗꯨ ꯄꯥꯠ ꯑꯗꯨꯗ ꯇꯣꯈꯥꯏ ꯇꯣꯈꯥꯏꯁꯨ ꯍꯣꯟꯅꯈꯤꯔꯝꯃꯤ꯫ ꯉꯥꯏꯍꯥꯛ ꯂꯩꯔꯕ ꯃꯇꯨꯡ ꯅꯨꯃꯤꯠꯁꯨ ꯆꯤꯡꯌꯥꯗ ꯆꯪꯈꯤꯔꯝꯃꯤ, ꯑꯗꯨꯒ ꯃꯣꯏ ꯑꯍꯨꯝꯁꯨ ꯁꯛ ꯎꯅꯕꯗꯤ ꯂꯥꯏꯔꯗꯨꯅ ꯈꯣꯟꯖꯦꯜ ꯐꯥꯎꯕ ꯇꯥꯅꯈꯤꯗ꯭ꯔꯦ꯫ ꯑꯗꯨꯅ ꯃꯣꯏ ꯑꯍꯨꯝ ꯑꯗꯨꯅ ꯉꯥ ꯃꯌꯥꯝ ꯑꯃ ꯐꯥꯔꯕ ꯃꯇꯨꯡ ꯌꯨꯝꯗ ꯍꯜꯂꯒꯦ ꯍꯥꯏꯅ ꯃꯣꯏ ꯑꯍꯨꯝꯗꯨ ꯑꯃꯒ ꯑꯃꯒ ꯀꯧꯗꯨꯅ ꯊꯤꯅꯔꯛꯂꯝꯃꯤ꯫ ꯑꯗꯨꯕꯨ ꯃꯣꯏ ꯑꯍꯨꯝꯃꯛ ꯑꯃꯅ ꯀꯧꯕ ꯇꯥꯅꯔꯛꯇ꯭ꯔꯕꯗ ꯃꯣꯏ ꯑꯍꯨꯝ ꯑꯗꯨ ꯋꯥꯈꯜ ꯂꯥꯟꯅꯁꯨ ꯈꯟꯅꯕ ꯍꯧꯔꯛꯂꯝꯃꯤ꯫ ꯅꯥꯐꯟꯅ, "ꯃꯣꯏ ꯑꯅꯤꯗꯤ ꯄꯥꯠ ꯑꯁꯤꯗ ꯏꯊꯟꯇ ꯊꯅꯝꯂꯒ ꯌꯨꯝꯗ ꯀꯥꯈ꯭ꯔꯕ ꯑꯣꯏꯔꯦ꯫ ꯐꯩ ꯈꯪꯒꯅꯤ, ꯃꯕꯨꯛ ꯐꯠꯇꯕ꯫ ꯍꯌꯦꯡꯗꯒꯤꯗꯤ ꯃꯣꯏ ꯑꯅꯤꯒ ꯉꯥ ꯐꯥꯕ ꯁꯨꯡꯆꯠ ꯆꯠꯃꯤꯟꯅꯔꯣꯏ꯫" ꯅꯥꯎꯕꯁꯨ ꯃꯐꯝ ꯑꯃꯗ, "ꯃꯣꯏ ꯑꯅꯤꯁꯤꯗꯤ ꯑꯩ ꯍꯨꯟꯗꯣꯛꯂꯝꯂꯒ ꯌꯨꯝꯗ ꯀꯥꯈ꯭ꯔꯕ ꯑꯣꯏꯔꯦ꯫ ꯀꯥꯅꯤꯡ ꯀꯥꯖꯧꯅ, ꯑꯩꯒꯤꯗꯤ ꯍꯤꯁꯤꯃ ꯄꯤꯛ ꯊꯟꯅ ꯉꯥ ꯐꯥꯔꯦ꯫ ꯑꯗꯨꯁꯨ ꯑꯆꯧ ꯑꯆꯧꯕ ꯉꯥ ꯌꯥꯎꯔꯤꯕꯅꯤ꯫ ꯑꯗꯨꯒ ꯃꯣꯏ ꯑꯅꯤꯗ ꯑꯩꯒꯤ ꯉꯥ ꯃꯌꯥꯝꯁꯦ ꯑꯃꯠꯇ ꯄꯤꯔꯣꯏ꯫ ꯑꯐꯥ ꯑꯐꯥ ꯂꯧꯅꯕꯤ ꯑꯣꯏꯔꯗꯧꯅꯤ꯫" ꯁꯥꯟꯇꯁꯨ ꯄꯥꯠ ꯑꯗꯨꯒꯤ ꯃꯐꯝ ꯑꯃꯗ, "ꯃꯁꯤꯒꯤ ꯄꯥꯠ ꯑꯁꯤꯒꯤ ꯉꯥ ꯈꯨꯠꯂꯩꯁꯤꯗꯤ ꯈꯨꯠꯂꯩ ꯑꯃꯅꯤ꯫ ꯏꯃꯥ ꯄꯣꯛꯄꯗꯩ ꯁꯨꯃꯥꯏꯅ ꯉꯥ ꯂꯩꯕ, ꯁꯨꯃꯥꯏꯅ ꯉꯥ ꯐꯥꯕ ꯊꯦꯡꯅꯖꯔꯛꯇ꯭ꯔꯤ꯫ ꯑꯗꯨꯅ ꯄꯥꯠ ꯑꯁꯤꯗ ꯉꯁꯤꯅ ꯉꯁꯤ ꯑꯣꯏꯈ꯭ꯔꯦ꯫ ꯑꯃꯨꯛ ꯍꯟꯅ ꯉꯥ ꯐꯥꯕ ꯂꯥꯛꯄ ꯌꯥꯕ ꯅꯠꯇꯦ꯫ ꯂꯥꯏ ꯂꯩꯔꯝꯒꯗꯕ ꯄꯥꯠ ꯃꯥꯜꯂꯦ꯫ ꯑꯗꯨꯒ ꯃꯣꯏ ꯑꯅꯤꯗꯨꯅ ꯌꯨꯝꯗꯒ ꯀꯥꯈ꯭ꯔꯕ ꯖꯥꯠꯂꯣ? ꯑꯗꯨꯁꯨ ꯑꯩ ꯍꯧꯔꯝꯗꯅ꯫ ꯅꯥꯎꯕ! ꯅꯥꯐꯟ! ꯁꯣꯏꯗꯅ ꯃꯣꯏ ꯑꯅꯤꯗꯣ ꯑꯩ ꯊꯅꯝꯂꯒ ꯌꯨꯝꯗ ꯀꯥꯔꯝꯃꯅꯤ꯫ ꯀꯥꯒꯦꯔꯥ ꯀꯥꯔꯣꯏꯒꯦꯔꯥ, ꯑꯩꯗꯤ ꯌꯨꯝ ꯍꯜꯂꯅꯤ꯫ ꯅꯨꯃꯤꯠ ꯇꯥꯁꯤꯜꯂꯛꯑꯦ꯫ ꯁꯥꯟꯇꯅ ꯌꯨꯝꯗ ꯀꯥꯅꯕ ꯍꯤ ꯑꯗꯨ ꯍꯣꯜꯂꯝꯃꯤ, ꯑꯗꯨꯕꯨ ꯄꯥꯠ ꯑꯗꯨꯒꯤ ꯃꯇꯥꯏ ꯌꯧꯕꯗꯤ ꯁꯨꯛꯉꯝ ꯉꯝꯗꯅ ꯃꯐꯝ ꯑꯃꯗ ꯂꯝꯍꯥꯡꯅꯕꯒꯨꯝꯅ ꯀꯣꯏꯂꯩ ꯂꯩꯗꯨꯅ ꯂꯩꯔꯝꯃꯤ꯫ ꯅꯨꯃꯤꯠꯅ ꯁꯨꯝ ꯇꯥꯁꯤꯜꯂꯛ, ꯑꯩꯅ ꯍꯤ ꯑꯁꯤ ꯀꯪꯐꯥꯜ ꯇꯝꯅ ꯌꯧꯕꯗꯤ ꯉꯝꯗꯦ꯫ ꯅꯠꯇꯦ, ꯑꯩꯅ ꯉꯥ ꯐꯥꯔꯤꯕ ꯃꯐꯝ ꯑꯁꯤꯕꯨ ꯄꯥꯠ ꯑꯁꯤꯒꯤ ꯏꯌꯥꯏꯗ ꯑꯣꯏꯔꯕ ꯖꯥꯠꯂꯣ? ꯑꯁ, ꯉꯥ ꯈꯨꯐꯥ ꯂꯛꯐꯥ ꯑꯁꯤꯗ ꯑꯩꯗꯤ ꯄꯥꯠꯌꯥꯏꯁꯤꯗ ꯂꯝꯕꯤ ꯉꯥꯎꯔꯦꯗꯅ꯫ ꯑꯗꯨꯒ ꯄꯥꯠ ꯑꯁꯤꯒꯤ ꯏꯌꯥꯏꯁꯤꯗ ꯍꯧꯔꯤꯕ ꯇꯦꯡꯗꯧ ꯄꯥꯝꯕꯤ ꯍꯥꯕꯨꯡ ꯃꯌꯥꯝꯁꯤꯅ ꯑꯩꯅ ꯍꯣꯟꯒꯗꯧꯔꯤꯕ ꯍꯤꯁꯤ ꯃꯥꯏꯀꯩ ꯀꯔꯣꯝꯗꯅꯣ ꯍꯥꯏꯕ, ꯑꯁ, ꯑꯩ ꯈꯪꯗ꯭ꯔꯦꯅꯦ꯫ ꯁꯥꯟꯇꯅ ꯍꯤ ꯃꯊꯛ ꯑꯗꯨꯗ ꯃꯀꯣꯛ ꯉꯥꯎꯔꯤꯉꯩ ꯀꯔꯣꯝꯗꯒꯤꯅꯣ ꯀꯅꯥꯅꯣ ꯀꯔꯤꯅꯣ ꯈꯪꯗꯕꯤ ꯃꯁꯛ ꯃꯇꯧ ꯌꯥꯝꯅ ꯐꯖꯕꯤ ꯅꯨꯄꯤ ꯑꯃ ꯍꯤ ꯑꯃ ꯍꯣꯟꯗꯨꯅ ꯁꯥꯟꯇ ꯇꯝꯅ ꯊꯧꯖꯤꯜꯂꯛꯏ꯫ ꯃꯗꯨ ꯎꯕꯗ ꯁꯥꯟꯇ ꯏꯉꯛ ꯉꯛꯅ, "ꯑꯦ, ꯀꯅꯥꯅꯣ ꯅꯪꯗꯤ?" "ꯅꯪꯗꯤ ꯀꯅꯥꯅꯣ? ꯑꯗꯨꯒ ꯄꯥꯠ ꯑꯁꯤꯗ ꯀꯩꯗꯧꯕ ꯂꯥꯛꯏꯕꯅꯣ? ꯆꯠꯂꯣ, ꯄꯥꯠ ꯑꯁꯤꯗꯒꯤ ꯌꯥꯝ ꯊꯨꯅ ꯀꯥꯈ꯭ꯔꯣ꯫" "ꯑꯩ ꯉꯥ ꯐꯥꯕ ꯃꯤꯅꯦ꯫ ꯑꯩꯈꯣꯏ ꯑꯍꯨꯝ ꯄꯥꯠ ꯑꯁꯤꯗ ꯉꯥ ꯐꯥꯔꯝꯕꯗꯒꯤ ꯑꯩꯗꯣ ꯄꯥꯠꯌꯥꯏ ꯑꯁꯤꯗ ꯂꯝꯕꯤ ꯂꯝꯍꯥꯡꯅꯔꯕ ꯃꯥꯜꯂꯦ꯫ ꯑꯗꯣ ꯅꯪꯅ ꯀꯅꯥꯅꯣ? ꯄꯥꯠ ꯑꯁꯤꯗ ꯅꯨꯄꯤ ꯅꯊꯟꯗ ꯀꯩꯗꯧꯔꯤꯕꯅꯣ?" "ꯑꯩ ꯏꯊꯟꯗ ꯅꯠꯇꯦꯍꯦ, ꯑꯩꯈꯣꯏ ꯌꯥꯝꯃꯦ꯫ ꯑꯗꯣ ꯏꯕꯨꯡꯅ ꯍꯧꯖꯤꯛ ꯍꯥꯏꯔꯤꯕꯗꯨꯕꯨ ꯅꯣꯏ ꯑꯍꯨꯝ ꯍꯥꯏꯕ? ꯑꯗꯨꯗꯤ ꯃꯣꯏ ꯑꯅꯤꯗꯤ ꯀꯥꯏꯗ ꯆꯠꯈ꯭ꯔꯒꯦ?" "ꯑꯩ ꯍꯨꯟꯆꯦꯛꯂꯝꯂꯒ ꯃꯣꯏ ꯑꯅꯤꯗꯣ ꯌꯨꯝꯗ ꯀꯥꯈ꯭ꯔꯕ ꯃꯥꯜꯂꯤꯅꯦ꯫ ꯑꯗꯨꯒ ꯑꯩꯅ ꯄꯥꯠ ꯑꯁꯤꯒꯤ ꯏꯌꯥꯏꯁꯤꯗ ꯏꯉꯥꯎ ꯉꯥꯎꯗꯅ ꯂꯩꯍꯧꯔꯦ꯫ ꯑꯗꯣ ꯅꯪꯕꯨ ꯀꯔꯤ ꯃꯤꯡ ꯀꯧꯒꯦ? ꯑꯗꯨꯒ ꯍꯤꯊꯥꯡꯐꯝꯗꯨꯅ ꯀꯗꯥꯏꯗꯅꯣ ꯈꯪꯕ꯭ꯔꯣ? ꯈꯪꯂꯕꯗꯤ ꯑꯩꯕꯨ ꯑꯃꯨꯛꯇ ꯃꯥꯏꯀꯩ ꯑꯗꯨ ꯇꯥꯛꯂꯝꯃꯨꯅꯦ꯫" "ꯏꯕꯨꯡ, ꯑꯩꯒꯤ ꯃꯤꯡꯗꯤ ꯊꯝꯕꯥꯜꯅꯨ ꯀꯧꯖꯩ꯫ ꯑꯗꯣ ꯏꯕꯨꯡ, ꯑꯩ ꯋꯥꯍꯪ ꯑꯃꯇ ꯍꯪꯖꯒꯦ꯫ ꯃꯨꯟꯅ ꯈꯜꯂꯒ ꯄꯥꯎꯈꯨꯝ ꯄꯤꯕꯤꯌꯨꯀꯣ꯫ ꯅꯠꯇ꯭ꯔꯕꯗꯤ ꯑꯩ ꯏꯕꯨꯡꯒꯤ ꯃꯇꯦꯡ ꯄꯥꯡꯕ ꯉꯝꯖꯔꯣꯏ꯫" "ꯀꯔꯤ ꯋꯥꯍꯪꯅꯣꯅꯦ? ꯈꯔ ꯊꯨꯅ ꯍꯪꯉꯣꯅꯦ꯫ ꯃꯝꯁꯤꯜꯂꯛꯂꯕꯅꯤꯅ ꯉꯥ ꯃꯌꯥꯝꯁꯤꯒ ꯑꯩ ꯌꯨꯝꯗ ꯍꯟꯕꯗ ꯐꯔꯛ, ꯈꯨꯗꯣꯡ ꯆꯥꯔꯔꯣꯏꯅꯦ꯫" ꯊꯝꯕꯥꯜꯅꯨ ꯍꯥꯏꯔꯤꯕꯤ ꯅꯨꯄꯤ ꯑꯗꯨꯅ, "ꯏꯕꯨꯡꯁꯦ ꯅꯨꯄꯤ ꯑꯉꯥꯡ ꯂꯩꯔꯕ ꯃꯤꯔꯣ? ꯅꯠꯇ꯭ꯔꯒ ꯄꯥꯈꯪꯂꯣ?" "ꯀꯔꯤ ꯋꯥꯍꯪꯅꯦꯒꯦ ꯑꯗꯨꯗꯤ? ꯑꯩꯁꯦ ꯄꯥꯈꯪ ꯅꯠꯇꯤꯌꯦ, ꯅꯨꯄꯤ ꯑꯉꯥꯡ ꯂꯩꯔꯕ ꯃꯤꯅꯤꯅꯦ꯫" "ꯑꯣꯍꯣ, ꯑꯗꯨꯗꯤ ꯏꯆꯥꯗꯤ ꯀꯌꯥ ꯂꯩꯕꯤꯔꯒꯦ? ꯅꯨꯄꯤꯅ ꯀꯌꯥꯅꯣ, ꯅꯨꯄꯥꯅ ꯀꯌꯥꯅꯣ? ꯑꯗꯨꯒ ꯏꯅꯝꯃꯗꯣ ꯏꯕꯨꯡꯅ ꯂꯨꯅ ꯇꯧꯕꯤꯕ꯭ꯔꯣ?" "ꯑꯣꯟꯊꯣꯛꯄ ꯋꯥꯍꯪꯅꯤꯗꯀꯣ꯫ ꯏꯆꯥ ꯑꯍꯨꯝꯅꯦ, ꯅꯨꯄꯥ ꯑꯃ ꯅꯨꯄꯤ ꯑꯅꯤꯅꯦ꯫ ꯑꯗꯨꯒ ꯅꯅꯝꯃꯗꯨꯃꯗꯤ ꯑꯩꯅ ꯂꯨꯅ ꯆꯥꯅ ꯇꯧꯃꯟꯗꯅ ꯑꯩꯁꯦ ꯃꯥꯅ ꯉꯝꯂꯤꯕꯅꯤꯅꯦ꯫ ꯑꯗꯣ ꯀꯔꯤꯒꯤꯅꯣ ꯅꯪꯅ ꯑꯗꯨꯝꯅ ꯍꯪꯂꯤꯕꯗꯤ?" "ꯑꯗꯨꯗꯤ ꯏꯕꯨꯡ, ꯅꯨꯄꯤ ꯑꯅꯤ ꯄꯣꯛꯄꯗꯣ ꯍꯔꯥꯎꯈꯤꯕ꯭ꯔꯥ? ꯅꯨꯄꯥ ꯄꯣꯛꯄꯗ ꯍꯔꯥꯎꯕꯒ ꯀꯅꯥꯅ ꯍꯦꯜꯂꯤ? ꯑꯗꯨꯒ ꯍꯧꯖꯤꯛꯅ ꯏꯆꯥ ꯑꯍꯨꯝ ꯑꯗꯣ ꯀꯅꯥꯅ ꯍꯦꯟꯅ ꯂꯨꯅ ꯇꯧꯕꯤꯒꯦ?" "ꯏꯆꯥ ꯅꯨꯄꯥꯅ ꯍꯦꯟꯅ ꯂꯨꯅ ꯇꯧꯗ꯭ꯔꯗꯤ ꯀꯩꯅꯣ? ꯅꯨꯄꯤꯅ ꯍꯦꯟꯅ ꯂꯨꯅ ꯇꯧꯒꯗ꯭ꯔꯣ? ꯇꯨ, ꯑꯩꯅ ꯐꯥꯔꯤꯕ ꯉꯥ ꯃꯌꯥꯝꯁꯦ ꯏꯆꯥ ꯅꯨꯄꯥꯒꯤꯅꯤ꯫ ꯍꯣꯏ, ꯃꯆꯦ ꯑꯅꯤꯁꯨ ꯅꯨꯡꯁꯤ, ꯏꯆꯥ ꯑꯅꯤꯅ꯫ ꯑꯗꯨꯕꯨ ꯅꯨꯄꯥꯅ ꯍꯦꯜꯂꯤ꯫ ꯑꯗꯨꯅꯕꯨ ꯏꯆꯥ ꯅꯨꯄꯥ ꯄꯣꯛꯄꯗꯤ ꯂꯩꯕ ꯂꯩꯇꯕ ꯂꯤꯂꯥ ꯇꯧꯔꯤꯕꯅꯤꯅꯦ꯫ ꯅꯨꯄꯤꯗꯤ ꯈꯤꯔꯦ, ꯅꯨꯄꯥ ꯄꯥꯝꯃꯦ꯫ ꯍꯌꯦꯡ ꯁꯥꯒꯩ ꯃꯩꯇꯥꯜ ꯃꯨꯠꯇꯅꯕ ꯃꯄꯥ ꯑꯩꯕꯨ ꯉꯥꯛ ꯁꯦꯟꯕꯤꯅꯕ꯫ ꯅꯨꯄꯤ ꯄꯣꯛꯂ ꯀꯩꯗꯧꯔꯨꯅꯤ? ꯌꯨꯝꯗ ꯆꯥꯛ ꯊꯣꯡꯕ, ꯋꯥꯏ ꯁꯤꯠꯄ, ꯋꯥꯏ ꯇꯩꯕ, ꯐꯤ ꯁꯨꯕ, ꯆꯥꯝꯕ, ꯈꯔ ꯂꯩꯔꯒ ꯃꯌꯨꯝ ꯄꯥꯟꯈꯤꯕ꯫ ꯃꯗꯨꯗ ꯃꯃꯥ ꯃꯄꯥꯗ ꯁꯦꯟꯁꯨ ꯇꯤꯡꯕ꯫ ꯑꯗꯣ ꯏꯕꯦꯝꯃ, ꯅꯪ ꯁꯥꯎꯗꯤ ꯁꯥꯎꯒꯅꯨꯀꯣ꯫ ꯑꯩꯅ ꯅꯨꯄꯤꯕꯨ ꯍꯟꯊꯅ ꯌꯦꯡꯕꯗꯤ ꯅꯠꯇꯦ꯫ ꯅꯨꯄꯥꯒ ꯅꯨꯄꯤꯒ ꯌꯥꯝꯅ ꯈꯦꯠꯅꯕ, ꯃꯔꯨ ꯑꯣꯏꯕꯗꯣ ꯍꯥꯏꯕꯅꯤ꯫ ꯅꯣꯏꯒꯤ ꯏꯃꯥ ꯄꯥꯕꯁꯨ ꯑꯩꯅ ꯈꯜꯂꯤꯕ ꯑꯁꯨꯝꯅ ꯈꯜꯂꯝꯒꯅꯤꯅꯦ꯫ ꯑꯗꯣ ꯅꯪꯒꯤ ꯋꯥ ꯍꯪꯕ ꯂꯣꯏꯔꯕꯗꯤ ꯑꯩꯕꯨ ꯍꯤꯊꯥꯡꯐꯝꯗꯨ ꯐꯥꯎꯕꯗꯪ ꯊꯤꯟꯕꯤꯔꯝꯃꯨꯗꯅ꯫ ꯅꯪꯒꯤ ꯉꯥ ꯆꯔꯥ ꯑꯃꯁꯨ ꯑꯩ ꯄꯤꯔꯝꯒꯦ꯫" ꯊꯝꯕꯥꯅꯨ ꯍꯥꯏꯔꯤꯕꯤ ꯅꯨꯄꯤ ꯑꯗꯨꯅ, "ꯑꯗꯨꯗꯤ ꯑꯩꯒꯤ ꯇꯨꯡ ꯏꯟꯅꯔꯛꯑꯣ ꯏꯕꯨꯡ꯫ ꯑꯗꯣ ꯏꯕꯨꯡ, ꯄꯥꯠ ꯑꯁꯤꯒꯤ ꯋꯥꯔꯤ ꯑꯁꯦꯡꯕ ꯑꯃ ꯈꯪꯕ꯭ꯔꯣ?" ꯁꯥꯟꯇꯗꯨ ꯊꯝꯕꯥꯜꯅꯨꯒꯤ ꯃꯇꯨꯡ ꯏꯟꯅꯗꯨꯅ ꯍꯤ ꯑꯗꯨ ꯍꯣꯜꯂꯤ꯫ "ꯈꯪꯗꯦꯕꯣ, ꯉꯁꯤꯅ ꯑꯍꯥꯟꯕ ꯊꯦꯡꯅꯕ ꯄꯥꯠꯅꯤ꯫ ꯑꯗꯣ ꯄꯥꯠ ꯑꯁꯤꯒꯤ ꯀꯔꯤ ꯋꯥꯔꯤꯅꯣ ꯂꯤꯌꯨ ꯇꯥꯒꯦꯅꯦ꯫" ꯊꯝꯕꯥꯜꯅꯨꯅ ꯄꯥꯠ ꯑꯗꯨꯒꯤ ꯋꯥꯔꯤ ꯂꯤꯕ ꯍꯧꯔꯛꯏ꯫ "ꯉꯁꯤꯗꯒꯤ ꯆꯍꯤ 100ꯃꯨꯛꯀꯤ ꯃꯃꯥꯡꯒꯤ ꯋꯥꯔꯤꯅꯦ꯫ ꯂꯩꯕꯥꯛ ꯑꯁꯤꯒꯤ ꯈꯨꯡꯒꯪ ꯑꯃꯗ ꯅꯣꯡꯊꯣꯟꯖꯥꯎ ꯀꯧꯕ ꯅꯨꯄꯥ ꯑꯃꯒ ꯃꯥꯒꯤ ꯂꯣꯏꯅꯕꯤ ꯅꯨꯡꯁꯤ ꯀꯧꯕꯤ ꯅꯨꯄꯤ ꯑꯃꯒ ꯌꯨꯝ ꯄꯥꯟꯗꯨꯅ ꯌꯥꯝ ꯅꯨꯡꯁꯤꯅꯅ ꯂꯩꯃꯤꯟꯅꯔꯝꯃꯤ꯫ ꯑꯗꯨꯕꯨ ꯂꯨꯍꯣꯡꯂꯕ ꯃꯇꯨꯡ ꯅꯨꯡꯁꯤ ꯃꯤꯔꯣꯜꯂꯝꯃꯤ꯫ ꯑꯗꯨꯅ ꯅꯣꯡꯊꯣꯟꯖꯥꯎꯒ ꯅꯨꯡꯁꯤꯒꯗꯣ ꯌꯥꯝꯅ ꯍꯔꯥꯎꯖꯔꯝꯃꯤ꯫ ꯇꯧꯕꯇꯕꯨ ꯅꯣꯡꯊꯣꯟꯖꯥꯎꯗꯤ ꯇꯥꯏꯕꯪꯄꯥꯜ ꯃꯪꯐꯥꯎꯅꯗ꯭ꯔꯤꯕ ꯃꯆꯥꯗꯣ ꯅꯨꯄꯥ ꯑꯣꯏꯅ ꯐꯪꯖꯕ ꯌꯥꯝꯅ ꯄꯥꯝꯖꯔꯝꯃꯤ꯫ ꯑꯗꯨꯕꯨ ꯂꯥꯏꯕꯛ ꯊꯤꯕꯗꯤ ꯅꯨꯄꯤ ꯑꯣꯏꯅ ꯐꯪꯖꯔꯝꯃꯦ꯫ ꯃꯁꯤꯗ ꯅꯣꯡꯊꯣꯟꯖꯥꯎꯗꯣ ꯍꯔꯥꯎꯕ ꯏꯋꯥꯠ ꯋꯥꯠꯂꯝꯃꯤ꯫ ꯑꯗꯨꯒ ꯅꯨꯡꯁꯤꯗꯤ ꯃꯆꯥꯗꯣ ꯅꯨꯄꯤ ꯑꯣꯏꯒꯦꯔꯥ ꯅꯨꯄꯥ ꯑꯣꯏꯒꯦꯔꯥ ꯑꯁꯣꯏ ꯑꯉꯥꯝ ꯌꯥꯎꯗꯅ ꯐꯪꯖꯕꯗꯨꯗ ꯌꯥꯝꯅ ꯅꯨꯡꯉꯥꯏꯖꯔꯝꯃꯤ, ꯅꯨꯡꯁꯤꯖꯔꯝꯃꯤ꯫ ꯃꯄꯥ ꯍꯥꯏꯁꯤꯗꯤ ꯑꯗꯨꯅꯤꯅꯦ꯫ ꯑꯩꯁꯨ ꯏꯆꯥ ꯑꯍꯥꯟꯕ ꯅꯨꯄꯤ ꯑꯣꯏꯅ ꯐꯪꯕꯗꯣ ꯍꯔꯥꯎꯕ ꯌꯧ ꯌꯧꯈꯤꯗꯦꯕ꯫ ꯑꯗꯣ ꯋꯥꯔꯤ ꯃꯈꯥꯗꯤ? ꯃꯗꯨꯒꯤ ꯃꯇꯨꯡ ꯅꯣꯡꯊꯣꯟꯖꯥꯎꯅ ꯃꯆꯥꯅꯨꯄꯥ ꯑꯃꯠꯇ ꯐꯪꯖꯔꯕꯗꯤ ꯍꯥꯏꯅ ꯂꯥꯏ ꯇꯤꯟ ꯈꯣꯏꯔꯝꯗꯨꯅ ꯃꯈꯥ ꯇꯥꯅ ꯑꯉꯥꯡ ꯄꯥꯝꯈꯤ꯫ ꯑꯗꯨꯕꯨ ꯃꯊꯪ ꯃꯊꯪ ꯅꯨꯄꯤ ꯉꯥꯛꯇ ꯇꯔꯦꯠ ꯄꯣꯛꯈꯤ꯫ ꯃꯗꯨꯗ ꯅꯣꯡꯊꯣꯟꯖꯥꯎꯅ ꯃꯥꯒꯤ ꯂꯣꯏꯅꯕꯤ ꯅꯨꯡꯁꯤꯗ ꯌꯥꯝꯅ ꯁꯥꯎꯈꯤ, ꯐꯨꯁꯨ ꯐꯨꯈꯤ꯫ ꯑꯗꯨꯒ ꯃꯆꯥꯅꯨꯄꯤ ꯇꯔꯦꯠ ꯊꯤꯅ ꯊꯤꯅ ꯇꯧꯕꯇ ꯅꯠꯇ ꯌꯣꯟꯊꯣꯛꯅꯕꯁꯨ ꯀꯟꯅ ꯍꯣꯠꯅꯈꯤ꯫ ꯑꯗꯨꯕꯨ ꯅꯨꯡꯁꯤꯅꯗꯤ ꯃꯆꯥꯅꯨꯄꯤ ꯇꯔꯦꯠ ꯑꯗꯣ ꯇꯥꯏꯕꯪ ꯁꯦꯝꯕ ꯃꯄꯨ ꯃꯥꯅ ꯃꯄꯣꯛꯁꯤꯃꯒꯤ ꯄꯤꯕꯤꯕ ꯐꯖꯔꯕ ꯁꯦꯡꯂꯕ ꯂꯩꯔꯥꯡꯅꯤ ꯈꯟꯅ ꯌꯥꯝꯅ ꯅꯨꯡꯁꯤꯅ ꯍꯔꯥꯎꯅ ꯌꯣꯛꯆꯩ꯫ ꯌꯣꯟꯕꯁꯨ ꯌꯣꯜꯍꯟꯈꯤꯗꯦ꯫ ꯑꯗꯨꯅ ꯑꯃꯨꯛꯀ ꯍꯦꯟꯅ ꯅꯣꯡꯊꯣꯟꯖꯥꯎꯅ ꯃꯥꯒꯤ ꯂꯣꯏꯅꯕꯤꯕꯨ ꯊꯤꯅ ꯊꯤꯅ ꯇꯧꯕꯤꯔꯝꯃꯤ꯫ ꯑꯃ ꯑꯅꯤ ꯐꯥꯎꯕ ꯀꯗꯥꯏꯅꯣ ꯍꯥꯏꯔꯀꯥꯟꯗ ꯅꯨꯄꯤ ꯉꯥꯛꯇ ꯇꯔꯦꯠ ꯄꯣꯛꯂꯗꯤ ꯀꯔꯝꯕ ꯃꯄꯥꯅꯕꯨ ꯍꯔꯥꯎꯗꯣꯏꯅꯣ? ꯃꯁꯤ ꯄꯨꯝꯕ ꯃꯃꯥ ꯃꯥꯅ ꯊꯣꯛꯍꯟꯕ ꯉꯥꯛꯇꯅꯤ꯫ ꯁꯦꯡꯅ ꯍꯥꯏꯔꯕꯗ ꯃꯃꯥ ꯑꯣꯏꯕꯤ ꯃꯥꯅ ꯃꯄꯨꯔꯣꯏꯕꯒꯤ ꯑꯅꯤꯡꯕ ꯑꯄꯥꯝꯕ ꯈꯪꯗꯕ, ꯊꯧꯁꯥꯗꯕꯗꯒꯤ ꯊꯣꯛꯂꯤꯕ ꯉꯥꯛꯇꯅꯤ꯫ ꯑꯩ ꯑꯣꯏꯔꯗꯤ ꯃꯃꯥ ꯃꯆꯥꯗꯣ ꯇꯥꯟꯊꯣꯛꯈ꯭ꯔꯒ ꯅꯨꯄꯤ ꯑꯃꯨꯛ ꯊꯤꯒꯗꯕꯅꯤ꯫ ꯑꯗꯣ ꯋꯥꯔꯤ ꯃꯈꯥꯗꯤ? ꯊꯝꯕꯥꯅꯨ ꯋꯥꯔꯤ ꯃꯈꯥ ꯑꯃꯨꯛ ꯇꯥꯔꯛꯏ꯫ ꯅꯣꯡꯃꯗꯤ ꯑꯐꯥꯎꯕꯤ ꯑꯃꯥꯏꯕꯤ ꯐꯠꯇꯕꯤ ꯃꯍꯩ ꯍꯩꯕꯤ ꯁꯈꯤ ꯀꯧꯕꯤ ꯅꯨꯄꯤ ꯑꯃꯒꯤ ꯃꯅꯥꯛꯇ ꯅꯣꯡꯊꯣꯟꯖꯥꯎꯗꯣ ꯆꯠꯂꯝꯃꯤ꯫ ꯑꯗꯨꯒ ꯃꯆꯥꯅꯨꯄꯥ ꯑꯃ ꯐꯪꯖꯅꯕ ꯌꯨꯝꯒꯤ ꯑꯔꯩꯕ ꯄꯣꯠ ꯆꯩ ꯌꯣꯟꯊꯣꯛꯇꯨꯅ ꯑꯃꯥꯏꯕꯤ ꯁꯈꯤꯗ ꯄꯤꯔꯝꯃꯤ꯫ ꯃꯗꯨꯗ ꯑꯃꯥꯏꯕꯤ ꯁꯈꯤꯅ ꯅꯣꯡꯊꯣꯟꯖꯥꯎꯒꯤꯗꯃꯛ ꯊꯥꯡꯖ ꯇꯔꯦꯠꯁꯦ ꯂꯥꯏ ꯇꯤꯟ ꯀꯌꯥ ꯈꯣꯏꯔꯝꯗꯨꯅ ꯂꯥꯏꯐꯥꯎ ꯇꯤꯟꯐꯥꯎ ꯀꯌꯥ ꯑꯃ ꯐꯥꯎꯈꯤ꯫ ꯃꯗꯨꯗꯤ ꯅꯣꯡꯊꯣꯟꯖꯥꯎ ꯅꯨꯄꯤ ꯑꯃ ꯑꯃꯨꯛ ꯊꯤꯗꯨꯅ ꯍꯥꯟꯅꯒꯤ ꯃꯆꯥꯅꯨꯄꯤ ꯇꯔꯦꯠ ꯑꯗꯨꯒꯤ ꯏ ꯑꯗꯣ ꯊꯥꯡꯖ ꯇꯔꯦꯠ ꯁꯨꯅ ꯂꯥꯏꯗ ꯀꯠꯂꯕꯗꯤ ꯅꯣꯡꯊꯣꯟꯖꯥꯎꯒꯤ ꯑꯅꯤꯁꯨꯕꯤ ꯅꯨꯄꯤ ꯑꯗꯣ ꯃꯆꯥꯅꯨꯄꯥ ꯑꯀꯟꯕ ꯅꯤꯡꯊꯧꯒꯤ ꯃꯇꯤꯛ ꯃꯌꯥꯏ ꯆꯦꯟꯕ ꯃꯉꯥ ꯐꯪꯒꯅꯤ ꯍꯥꯏꯅ ꯍꯥꯏꯔꯛꯈꯤ꯫ ꯁꯤꯗ ꯅꯠꯇꯅ ꯑꯃꯥꯏꯕꯤ ꯁꯈꯤꯅ ꯅꯣꯡꯊꯣꯟꯖꯥꯎ ꯍꯔꯥꯎꯅꯕ ꯋꯥ ꯀꯌꯥ ꯑꯃꯁꯨ ꯍꯥꯏꯔꯝꯃꯤ꯫ ꯑꯗꯨꯅ ꯑꯃꯥꯏꯕꯤ ꯁꯈꯤꯒꯤ ꯂꯥꯏꯐꯥꯎꯗ ꯅꯣꯡꯊꯣꯟꯖꯥꯎ ꯌꯥꯝꯅ ꯍꯔꯥꯎꯈꯤ꯫ ꯑꯗꯨꯗꯤ ꯅꯣꯡꯊꯣꯟꯖꯥꯎꯗꯨ ꯅꯨꯄꯤ ꯊꯤꯈ꯭ꯔꯕ꯭ꯔꯣ? ꯑꯗꯨꯒ ꯃꯆꯥꯅꯨꯄꯤ ꯇꯔꯦꯠꯀꯤ ꯏ ꯑꯗꯨ ꯑꯃꯥꯏꯕꯤ ꯁꯈꯤꯒꯤ ꯊꯥꯡꯖ ꯇꯔꯦꯠꯀꯤ ꯂꯥꯏꯗ ꯀꯠꯈꯤꯕ꯭ꯔꯥ? ꯑꯃꯥꯏꯕꯤ ꯁꯈꯤꯒꯤ ꯋꯥ ꯇꯥꯔꯕ ꯃꯇꯨꯡ ꯑꯃꯥꯏꯕꯤ ꯑꯗꯨꯒ ꯃꯥꯟꯅꯔꯒ ꯅꯣꯡꯊꯣꯟꯖꯥꯎ ꯑꯃꯥꯏꯕꯤ ꯁꯈꯤ ꯍꯥꯏꯔꯤꯕꯤ ꯅꯨꯄꯤ ꯑꯗꯨꯒꯤ ꯃꯆꯥꯅꯨꯄꯤ ꯑꯣꯏꯅ ꯂꯨꯍꯣꯡꯗꯨꯅ ꯂꯧꯈꯤ꯫ ꯃꯗꯨꯒꯤ ꯃꯇꯨꯡ ꯅꯣꯡꯃ ꯊꯥꯡꯖꯒꯤ ꯌꯥꯆꯪꯕ ꯃꯇꯝ ꯑꯃꯗ ꯅꯣꯡꯊꯣꯟꯖꯥꯎꯅ ꯃꯆꯥꯅꯨꯄꯤ ꯑꯍꯜ ꯑꯗꯣ ꯃꯃꯥ ꯅꯨꯡꯁꯤ ꯈꯪꯍꯟꯗꯅ ꯊꯦꯝ ꯂꯧꯗꯨꯅ ꯃꯄꯥ ꯅꯣꯡꯊꯣꯟꯖꯥꯎꯅ ꯑꯃꯥꯏꯕꯤ ꯁꯈꯤꯒꯤ ꯃꯅꯥꯛꯇ ꯄꯨꯔꯒ ꯊꯥꯡꯖ ꯇꯔꯦꯠꯀꯤ ꯂꯥꯏ ꯁꯥꯗꯨꯅ ꯂꯥꯏ ꯑꯗꯨꯒꯤ ꯃꯥꯡꯗ ꯃꯆꯥꯅꯨꯄꯤꯕꯨ ꯃꯉꯛ ꯀꯛꯇꯨꯅ ꯍꯥꯠꯈꯤ꯫ ꯑꯁ, ꯅꯪꯒꯤ ꯋꯥꯔꯤꯁꯤꯗꯤ꯫ ꯊꯥꯕꯜ ꯑꯣꯏꯔ ꯃꯥꯜꯂꯤꯅꯦ꯫ ꯑꯩꯗꯤ ꯉꯥꯟꯕꯁꯤꯗ ꯅꯨꯃꯤꯠ ꯇꯥꯕꯒ ꯑꯃꯠꯇ ꯈꯪꯍꯧꯗ꯭ꯔꯦꯅꯦ꯫ ꯅꯠꯇꯦ ꯏꯕꯦꯝꯃ, ꯍꯤꯊꯥꯡꯐꯝ ꯌꯧꯗ꯭ꯔꯤꯕꯣ? ꯌꯧꯗ꯭ꯔꯤ, ꯋꯥꯔꯤꯁꯨ ꯂꯣꯏꯗ꯭ꯔꯤ꯫ ꯋꯥꯔꯤ ꯃꯈꯥ ꯇꯥꯈꯣ ꯏꯕꯨꯡ꯫ ꯑꯗꯨꯒ ꯅꯣꯡꯊꯣꯟꯖꯥꯎꯅ ꯃꯆꯥꯅꯨꯄꯤ ꯑꯍꯜ ꯑꯗꯣ ꯅꯨꯄꯥ ꯑꯃꯒꯤ ꯃꯇꯨꯡꯗ ꯁꯒꯣꯜ ꯇꯣꯡꯗꯨꯅ ꯆꯦꯟꯈ꯭ꯔꯦ ꯍꯥꯏꯅ ꯃꯃꯥ ꯅꯨꯡꯁꯤꯗ ꯍꯥꯏꯔꯝꯃꯤ꯫ ꯑꯁꯨꯝꯅ ꯅꯣꯡꯊꯣꯟꯖꯥꯎꯅ ꯃꯊꯪ ꯃꯊꯪ ꯃꯆꯥꯅꯨꯄꯤ ꯇꯔꯨꯛ ꯃꯉꯛ ꯀꯛꯇꯨꯅ ꯂꯥꯏꯗ ꯀꯠꯂꯕ ꯃꯇꯨꯡ, ꯑꯔꯣꯏꯕꯒꯤ ꯃꯆꯥꯅꯨꯄꯤ ꯍꯥꯠꯂꯝꯗꯥꯏꯗ ꯃꯃꯥ ꯅꯨꯡꯁꯤꯅ ꯅꯣꯡꯊꯣꯟꯖꯥꯎꯗ ꯆꯤꯡꯅꯕꯗꯒꯤ ꯅꯣꯡꯃ ꯊꯥꯡꯖ ꯅꯨꯃꯤꯠ ꯑꯃꯗ ꯅꯣꯡꯊꯣꯟꯖꯥꯎꯒꯤ ꯃꯇꯨꯡ ꯏꯟꯅꯗꯨꯅ ꯌꯦꯡꯂꯨꯕꯗꯗꯤ ꯃꯆꯥꯅꯨꯄꯤ ꯑꯇꯣꯝꯕꯤꯗꯣ ꯎꯃꯪ ꯑꯃꯗ ꯃꯈꯣꯡ ꯃꯈꯨꯠ ꯄꯨꯟꯗꯨꯅ ꯃꯆꯤꯜꯁꯨ ꯃꯦꯟꯁꯤꯟꯗꯨꯅ ꯑꯃꯥꯏꯕꯤ ꯁꯈꯤꯒ ꯅꯣꯡꯊꯣꯟꯖꯥꯎꯒ ꯅꯨꯄꯤ ꯑꯇꯣꯝꯕꯤꯒꯅ ꯑꯊꯧꯕ ꯊꯥꯡ ꯑꯃꯅ ꯃꯉꯛ ꯂꯦꯟꯗꯨꯅ ꯍꯥꯠꯅꯕ ꯇꯧꯔꯝꯕꯗꯣ ꯎꯔꯝꯃꯤ꯫ ꯃꯗꯨ ꯎꯕꯗ ꯃꯃꯥ ꯅꯨꯡꯁꯤ ꯃꯆꯥ ꯍꯥꯠꯄ ꯌꯥꯔꯣꯏ ꯍꯥꯏꯅ ꯀꯞꯇꯨꯅ ꯂꯥꯎꯗꯨꯅ ꯆꯦꯟꯁꯤꯜꯂꯝꯃꯤ꯫ ꯃꯗꯨꯗ ꯑꯃꯥꯏꯕꯤ ꯁꯈꯤꯅ ꯃꯤ ꯈꯪꯅꯔꯛꯄ ꯇꯥꯔꯦ ꯍꯥꯏꯗꯨꯅ ꯅꯣꯡꯊꯣꯟꯖꯥꯎꯗ ꯃꯇꯨ ꯅꯨꯡꯁꯤꯕꯨ ꯃꯆꯥꯅꯨꯄꯤꯒ ꯄꯨꯟꯅ ꯍꯥꯠꯅꯕ ꯍꯥꯏꯔꯝꯃꯤ꯫ ꯅꯠꯇ꯭ꯔꯕꯗꯤ ꯃꯄꯣꯛꯁꯤꯃꯒꯤ ꯃꯆꯥꯅꯨꯄꯥ ꯐꯪꯂꯔꯣꯏ ꯍꯥꯏꯅ꯫ ꯃꯗꯨꯗ ꯅꯣꯡꯊꯣꯟꯖꯥꯎꯅ ꯃꯆꯥꯅꯨꯄꯥ ꯄꯥꯝꯃꯟꯕꯒ ꯑꯃꯥꯏꯕꯤ ꯁꯈꯤꯒꯤ ꯐꯠꯇꯕ ꯂꯥꯏꯐꯥꯎꯁꯤꯡꯗꯨꯗ ꯊꯥꯖꯕꯗ ꯂꯨꯞꯈꯤꯕꯒꯅ ꯅꯣꯡꯊꯣꯟꯖꯥꯎꯅ ꯃꯥꯒꯤ ꯅꯨꯄꯤ ꯑꯍꯜꯒ ꯃꯆꯥꯅꯨꯄꯤ ꯑꯇꯣꯝꯕꯤꯒꯗꯣ ꯄꯨꯟꯅ ꯑꯁꯥꯕ ꯂꯥꯏ ꯑꯗꯨꯒꯤ ꯃꯃꯥꯡꯗ ꯃꯉꯛ ꯀꯛꯇꯨꯅ ꯍꯥꯠꯈꯤ꯫ ꯅꯪꯒꯤ ꯋꯥꯔꯤꯁꯤꯗꯤ ꯇꯨꯒ ꯆꯨꯡꯉꯤꯍꯦ꯫ ꯍꯥꯟꯅ ꯇꯥꯈ꯭ꯔꯕꯒꯨꯝꯁꯨ ꯇꯧꯏ꯫ ꯑꯗꯣ ꯋꯥꯔꯤ ꯂꯣꯏꯔꯕ ꯅꯠꯇ꯭ꯔꯣ? ꯀꯪꯐꯥꯜ ꯌꯧꯗ꯭ꯔꯤꯕꯣ ꯏꯕꯥꯅꯤꯕꯣ? ꯌꯧꯗ꯭ꯔꯤꯌꯦ ꯏꯕꯨꯡ꯫ ꯑꯗꯣ ꯏꯕꯨꯡ, ꯃꯁꯤꯒꯤ ꯄꯥꯠ ꯑꯁꯤꯒꯤ ꯃꯃꯤꯡ ꯈꯪꯅꯤꯡꯗ꯭ꯔꯣ? ꯑꯗꯨꯒ ꯃꯃꯥ ꯌꯥꯎꯅ ꯃꯆꯥꯅꯨꯄꯤ ꯇꯔꯦꯠ ꯃꯉꯛ ꯀꯛꯇꯨꯅ ꯍꯥꯠꯂꯒ ꯃꯄꯥꯅ ꯑꯁꯤꯕꯁꯤꯡ ꯑꯗꯣ ꯀꯔꯥꯏꯗ ꯍꯨꯟꯆꯦꯛꯈꯤ ꯍꯥꯏꯕꯒ ꯈꯪꯅꯤꯡꯗ꯭ꯔꯣ? ꯁꯥꯟꯇꯅ ꯑꯀꯤꯕ ꯑꯃꯁꯨꯝ ꯐꯥꯎꯔꯗꯨꯅ, "ꯈꯪꯅꯤꯡꯗꯦ, ꯑꯩ ꯈꯪꯅꯤꯡꯗꯦ꯫ ꯑꯩ ꯌꯨꯝꯗ ꯍꯟꯒꯦ꯫ ꯑꯩ ꯍꯤꯊꯥꯡꯐꯝ ꯇꯝꯅ ꯄꯨ ꯏꯕꯦꯝꯃ꯫ ꯏꯆꯥꯅꯨꯄꯥꯗꯣ ꯇꯨꯝꯕꯅ ꯍꯥꯟꯈ꯭ꯔꯕꯗꯤ ꯃꯄꯥ ꯑꯩꯅ ꯏꯆꯥꯒꯤ ꯐꯥꯕꯤꯔꯤꯕ ꯉꯥ ꯑꯆꯧꯕ ꯃꯌꯥꯝꯁꯤ ꯆꯥꯕ ꯐꯪꯂꯔꯣꯏ꯫ ꯑꯗꯨꯅ ꯑꯩ ꯈꯔ ꯊꯨꯅ ꯌꯨꯝꯗ ꯍꯟꯗꯕ ꯌꯥꯗꯦ꯫" "ꯑꯣ, ꯅꯆꯥꯅꯨꯄꯤꯒꯤꯗꯤ ꯀꯔꯤꯃꯠꯇ ꯈꯟꯗꯕꯒꯤ ꯃꯑꯣꯡꯅꯤꯅꯦ꯫" "ꯈꯜꯂꯤꯅꯦ꯫ ꯑꯗꯨꯕꯨ ꯃꯣꯏꯗꯤ ꯅꯨꯄꯤꯅꯤꯗꯅ꯫ ꯃꯄꯥꯒꯤ ꯏ ꯉꯥꯛꯂꯤꯕ ꯏꯆꯥꯅꯨꯄꯥꯒ ꯃꯣꯏꯒ ꯃꯥꯟꯅꯕ ꯌꯥꯕ꯭ꯔꯣ?" ꯁꯥꯟꯇꯒꯤ ꯋꯥꯗꯨ ꯇꯥꯕꯗ ꯊꯝꯕꯥꯜꯅꯨꯅ ꯌꯥꯝ ꯁꯥꯎꯅ ꯁꯥꯟꯇꯗ ꯀꯟꯅ ꯂꯥꯎꯗꯨꯅ ꯁꯥꯟꯇꯒꯤ ꯍꯤꯗꯨꯗ ꯆꯣꯡꯁꯤꯜꯂꯛꯏ꯫ "ꯅꯪꯁꯨ ꯑꯩꯒꯤ ꯏꯄꯥ ꯅꯣꯡꯊꯣꯟꯖꯥꯎꯒ ꯆꯞ ꯃꯥꯟꯅꯩ꯫ ꯑꯗꯨꯅ ꯅꯪꯁꯨ ꯏꯄꯥ ꯍꯥꯠꯄꯒꯨꯝꯅ ꯑꯩꯅ ꯍꯥꯠꯀꯅꯤ꯫" ꯁꯥꯟꯇ ꯀꯤꯗꯨꯅ, "ꯑꯍꯣꯏ ꯏꯃꯥ! ꯅꯪ ꯀꯅꯥꯅꯣ? ꯅꯪ ꯀꯅꯥꯅꯣ? ꯍꯥꯏꯌꯣ, ꯅꯪ ꯀꯅꯥꯅꯣ ꯏꯕꯦꯝꯃ?" "ꯑꯩ ꯑꯁꯦ ꯃꯤ ꯐꯠꯇ ꯅꯣꯡꯊꯣꯟꯖꯥꯎꯒꯤ ꯃꯆꯥꯅꯨꯄꯤ ꯑꯍꯜ ꯊꯝꯕꯥꯜꯅꯨꯅꯤ, ꯊꯝꯕꯥꯜꯅꯨ꯫ ꯊꯥꯖꯗ꯭ꯔꯒ ꯇꯨ, ꯏꯄꯥꯅ ꯑꯩꯒꯤ ꯀꯛꯊꯠꯄꯤꯈ꯭ꯔꯕ ꯀꯣꯛ ꯑꯗꯨꯅꯤ꯫" ꯊꯝꯕꯥꯜꯅꯨ ꯃꯥꯒꯤ ꯃꯀꯣꯛꯇꯨ ꯇꯥꯞ ꯄꯥꯏꯔꯒ ꯁꯥꯟꯇꯗ ꯂꯪꯁꯤꯜꯂꯛꯏ꯫ ꯁꯥꯟꯇ ꯊꯝꯕꯥꯜꯅꯨꯅ ꯃꯀꯣꯛ ꯌꯥꯎꯗꯅ ꯍꯤ ꯃꯇꯣꯟꯗ ꯃꯁꯥ ꯉꯥꯛꯇ ꯐꯝꯗꯨꯅ ꯂꯩꯕꯗꯨ ꯃꯨꯟꯅ ꯌꯦꯡꯉꯤ꯫ ꯑꯗꯨꯒ ꯈꯪꯕꯣꯏ ꯂꯥꯛꯄꯣꯏ ꯊꯝꯕꯥꯜꯅꯨꯒꯤ ꯃꯀꯣꯛ ꯑꯗꯨ ꯇꯥꯞ ꯂꯥꯎꯅ ꯑꯣꯛꯇꯨꯅ ꯄꯥꯠ ꯑꯗꯨꯗ ꯀꯟꯅ ꯀꯟꯅ ꯂꯥꯎꯔꯝꯃꯤ꯫ ꯃꯗꯨꯗ ꯁꯥꯟꯇꯒꯤ ꯃꯈꯨꯠꯅ ꯄꯥꯏꯔꯤꯕ ꯊꯝꯕꯥꯜꯅꯨꯒꯤ ꯃꯀꯣꯛ ꯑꯗꯨꯅ ꯃꯃꯤꯠ ꯃꯅꯥ ꯂꯪꯊꯣꯛꯈꯩ ꯁꯥꯟꯇꯗ ꯀꯟꯅ ꯆꯩꯔꯛꯏ꯫ "ꯇꯨꯃꯤꯟꯅ ꯂꯩꯌꯨ, ꯇꯥꯅꯤꯡꯗꯤꯌꯦ꯫ ꯅꯥꯒ ꯂꯣꯏꯅ ꯄꯪꯒꯗꯧꯔꯦ ꯑꯩ꯫ ꯑꯗꯨꯒ ꯑꯩꯒꯤ ꯀꯣꯛꯁꯦ ꯏꯁꯤꯡꯗ ꯍꯦꯛ ꯂꯪꯊꯣꯛꯄꯗ ꯑꯩꯅ ꯅꯪꯕꯨ ꯀꯩꯗꯧꯒꯦ ꯌꯦꯡꯉꯨꯍꯦ꯫" ꯁꯥꯟꯇ ꯃꯁꯥ ꯊꯛ ꯊꯛ ꯅꯤꯛꯇꯨꯅ ꯀꯤꯕꯅ ꯊꯝꯕꯥꯜꯅꯨꯒꯤ ꯃꯀꯣꯛ ꯑꯗꯨ ꯄꯥꯏꯔꯒ ꯀꯟꯅ ꯀꯟꯅ ꯂꯥꯎꯏ꯫ ꯇꯟꯖꯥ ꯑꯗꯨꯗ ꯊꯝꯕꯥꯜꯅꯨꯒꯤ ꯃꯀꯣꯛ ꯌꯥꯎꯗꯕ ꯃꯁꯥ ꯑꯗꯨ ꯃꯈꯨꯠ ꯑꯅꯤ ꯇꯤꯡꯊꯣꯛꯂꯒ ꯃꯥꯒꯤ ꯃꯀꯣꯛ ꯂꯧꯕ ꯁꯥꯟꯇ ꯇꯝꯅ ꯂꯥꯛꯏ꯫ ꯊꯝꯕꯥꯜꯅꯨꯒꯤ ꯃꯀꯣꯛ ꯑꯗꯨꯅ, "ꯇꯨꯅꯤ, ꯇꯨꯅꯤ, ꯁꯣꯝꯗ ꯂꯩꯔꯦ꯫ ꯁꯥꯟꯇ, ꯅꯪ ꯀꯩꯗꯧꯔꯤꯒꯦ? ꯑꯩꯒꯤ ꯍꯛꯆꯥꯡꯁꯦ ꯏꯁꯤꯡꯗ ꯇꯥꯒꯗꯧꯔꯦ꯫ ꯑꯩꯒꯤ ꯀꯣꯛꯁꯦ ꯏꯁꯥ ꯑꯁꯤꯗ ꯑꯃꯨꯛꯇ ꯄꯥꯟꯁꯤꯜꯂꯣ꯫" ꯁꯥꯟꯇ ꯀꯟꯅ ꯂꯥꯎꯗꯨꯅ ꯃꯀꯣꯛ ꯑꯗꯨ ꯏꯁꯤꯡꯗ ꯂꯪꯊꯣꯛꯏ꯫ ꯃꯗꯨꯗ ꯊꯝꯕꯥꯜꯅꯨꯒꯤ ꯍꯛꯆꯥꯡ ꯑꯗꯨ ꯁꯥꯟꯇ ꯇꯝꯅ ꯆꯣꯡꯁꯤꯜꯂꯛꯏ꯫ ꯃꯗꯨꯗ ꯁꯥꯟꯇꯅ ꯄꯥꯏꯔꯤꯕ ꯍꯤ ꯍꯣꯟꯅꯕ ꯅꯧ ꯑꯗꯨꯅ ꯊꯝꯕꯥꯜꯅꯨꯒꯤ ꯃꯀꯣꯛ ꯌꯥꯎꯗꯕ ꯍꯛꯆꯥꯡ ꯑꯗꯨꯕꯨ ꯏꯟꯊꯣꯛꯂꯝꯃꯤ꯫ ꯑꯗꯨꯒ ꯁꯥꯟꯇ ꯅꯧ ꯑꯗꯨꯅ ꯍꯤ ꯑꯗꯨ ꯀꯟꯅ ꯀꯟꯅ ꯍꯣꯟꯗꯨꯅ ꯄꯥꯠ ꯑꯗꯨꯗ ꯆꯠꯂꯝꯃꯤ꯫ ꯁꯥꯟꯇꯅ ꯍꯤ ꯍꯣꯜꯂꯒ ꯆꯠꯈꯤꯕꯗꯨ ꯃꯀꯣꯛ ꯌꯥꯎꯗꯕ ꯊꯝꯕꯥꯜꯅꯨꯒꯤ ꯍꯛꯆꯥꯡ ꯑꯗꯨ ꯏꯔꯣꯏꯗꯨꯅ ꯁꯥꯟꯇꯒꯤ ꯃꯇꯨꯡꯗꯁꯨ ꯇꯥꯟꯅꯔꯛꯂꯝꯃꯤ꯫ ꯑꯗꯨꯒ ꯃꯀꯣꯛ ꯑꯗꯨꯅ ꯏꯁꯤꯡ ꯑꯗꯨꯗ ꯇꯥꯎꯈꯠꯂꯒ ꯁꯥꯟꯇꯗ ꯀꯟꯅ ꯀꯟꯅ ꯀꯧꯗꯨꯅ ꯐꯤꯕꯝ ꯀꯥꯏꯅ ꯅꯣꯛꯇꯨꯅ ꯂꯩꯍꯧꯏ꯫ ꯇꯧꯔꯤꯕ ꯃꯇꯧ ꯑꯗꯨꯗ ꯁꯥꯟꯇ ꯄꯥꯠ ꯑꯗꯨꯗ ꯃꯃꯥꯟꯅꯕ ꯅꯥꯎꯕꯒ ꯅꯥꯐꯟꯒꯕꯨ ꯀꯟꯅ ꯀꯟꯅ ꯑꯃꯨꯛ ꯀꯧꯔꯝꯃꯤ꯫ ꯑꯗꯨꯒ ꯇꯨꯡ ꯑꯣꯟꯊꯣꯛꯇꯨꯅ ꯍꯦꯛ ꯌꯦꯡꯂꯨꯔꯒꯅ ꯊꯝꯕꯥꯜꯅꯨꯒꯤ ꯍꯛꯆꯥꯡ ꯑꯗꯨ ꯍꯤ ꯑꯗꯨꯗ ꯑꯃꯨꯛ ꯌꯥꯟꯗꯨꯅ ꯂꯩꯔꯝꯃꯤ꯫ ꯃꯗꯨꯗ ꯁꯥꯟꯇ ꯄꯥꯏꯔꯤꯕ ꯅꯧ ꯑꯗꯨꯅ ꯊꯝꯕꯥꯜꯅꯨꯒꯤ ꯃꯀꯣꯛ ꯌꯥꯎꯗꯕ ꯍꯛꯆꯥꯡ ꯑꯗꯨꯕꯨ ꯊꯤꯟꯗꯨꯅ ꯍꯤꯗꯒꯤ ꯑꯃꯨꯛ ꯊꯥꯗꯔꯝꯃꯤ꯫ "ꯀꯔꯤꯅꯣ ꯉꯁꯤ ꯑꯩꯉꯣꯟꯗ ꯇꯧꯔꯤꯕ ꯃꯌꯥꯝꯁꯤꯕꯣ? ꯅꯥꯎꯕ, ꯅꯥꯎꯐꯟ, ꯅꯣꯏ ꯑꯅꯤ ꯀꯥꯏꯗ ꯂꯩꯒꯦ? ꯍꯦ, ꯍꯦ, ꯄꯥꯠ ꯑꯁꯤꯕꯨ ꯀꯣꯜꯂꯤꯕ ꯂꯥꯏ, ꯅꯆꯥꯒꯤ ꯊꯋꯥꯏ ꯑꯃꯨꯛꯇꯗꯤ ꯀꯟꯕꯤꯌꯨ꯫ ꯑꯩ ꯑꯃꯨꯛ ꯍꯟꯅ ꯄꯥꯠ ꯑꯁꯤꯗ ꯉꯥ ꯐꯥꯕ ꯂꯥꯛꯆꯔꯔꯣꯏꯒꯦ꯫ ꯑꯗꯨꯒ ꯑꯩꯅ ꯉꯁꯤ ꯐꯥꯔꯤꯕ ꯍꯤ ꯑꯁꯤꯗ ꯌꯥꯎꯔꯤꯕ ꯉꯥ ꯃꯌꯥꯝ ꯑꯁꯤꯁꯨ ꯑꯩ ꯑꯃꯨꯛ ꯍꯟꯅ ꯄꯥꯠ ꯑꯁꯤꯗ ꯊꯥꯗꯖꯈ꯭ꯔꯒꯦ꯫ ꯑꯩꯒꯤ ꯊꯋꯥꯏ ꯑꯃꯨꯛꯇꯗꯤ ꯀꯟꯕꯤꯌꯣ꯫" ꯁꯥꯟꯇꯅ ꯐꯥꯕ ꯉꯥ ꯑꯆꯧ ꯑꯆꯧꯕ ꯃꯌꯥꯝ ꯑꯃ ꯍꯤꯗ ꯌꯥꯎꯔꯤꯕꯗꯨ ꯄꯥꯠ ꯑꯗꯨꯗ ꯑꯃꯨꯛ ꯊꯥꯗꯒꯦꯅ ꯁꯥꯟꯇꯅ ꯉꯥꯁꯤꯡ ꯑꯗꯨ ꯇꯞ ꯇꯞ ꯂꯥꯎꯅ ꯐꯥꯔꯝꯃꯤ꯫ ꯑꯗꯨꯒ ꯄꯥꯠ ꯑꯗꯨꯗ ꯑꯃꯨꯛ ꯍꯟꯅ ꯊꯥꯗꯔꯝꯃꯤ꯫ ꯃꯗꯨꯗ ꯉꯥ ꯑꯃꯅ, "ꯁꯥꯟꯇ, ꯅꯪꯅ ꯐꯅ ꯀꯟꯅ ꯂꯥꯏ ꯈꯣꯏꯔꯝꯂꯕꯁꯨ, ꯅꯃꯥꯟꯅꯕ ꯑꯅꯤꯗꯨꯒ ꯅꯣꯏ ꯑꯍꯨꯝꯗꯤ ꯄꯥꯠ ꯑꯁꯤꯗ ꯉꯁꯤ ꯁꯤꯔꯅꯤ꯫ ꯃꯁꯤ ꯊꯣꯛꯇꯅꯕ ꯊꯝꯕꯥꯅꯨꯒꯤ ꯄꯥꯎꯈꯨꯝꯗꯣ ꯌꯥꯝ ꯃꯨꯟꯅ ꯈꯜꯂꯒ ꯄꯤꯔꯝꯂꯕꯗꯤ ꯅꯊ꯭ꯋꯥꯏꯗꯣ ꯍꯤꯡꯂꯝꯒꯗꯕꯅꯤ꯫" ꯁꯥꯟꯇꯅ ꯉꯥ ꯑꯗꯨ ꯄꯥꯠ ꯑꯗꯨꯗ ꯂꯥꯛꯇꯅ ꯂꯪꯊꯩ, ꯑꯗꯨꯒ ꯍꯧꯅ ꯍꯧꯅ ꯑꯃꯨꯛ ꯀꯞꯂꯝꯃꯤ꯫ ꯁꯥꯟꯇꯅ ꯀꯞꯂꯤꯉꯩ ꯑꯗꯨꯗ ꯍꯤ ꯑꯃ ꯊꯥꯕꯜ ꯃꯉꯥꯜꯗꯨꯗ ꯁꯥꯟꯇ ꯇꯝꯅ ꯍꯣꯜꯂꯛꯄꯒꯨꯝ ꯎꯔꯝꯃꯤ꯫ ꯃꯗꯨ ꯎꯕꯗ ꯁꯥꯟꯇꯅ ꯃꯥꯒꯤ ꯃꯃꯥꯟꯅꯕ ꯑꯅꯤꯗꯨ ꯁꯣꯏꯗꯅ ꯑꯣꯏꯔꯝꯂꯅꯤ ꯈꯟꯗꯨꯅ ꯌꯥꯝꯅ ꯍꯔꯥꯎꯔꯝꯃꯤ꯫ "ꯅꯥꯎꯕ ꯑꯣꯏꯔ ꯖꯥꯠꯂꯥ? ꯅꯥꯐꯟꯕꯨ ꯑꯣꯏꯔꯤꯕ ꯖꯥꯠꯂꯥ? ꯅꯥꯎꯕ! ꯅꯥꯐꯟ! ꯑꯩ ꯁꯣꯝꯗ ꯂꯩꯌꯦ! ꯑꯩ ꯁꯣꯝꯗ ꯂꯩ! ꯁꯣꯝꯗ, ꯁꯣꯝꯗ, ꯁꯣꯝꯗ! ꯄꯥꯠ ꯑꯁꯦ ꯑꯩꯅ ꯍꯥꯏꯕ ꯃꯤꯔꯣꯛ ꯄꯥꯠꯇꯣ ꯑꯣꯏꯗꯣꯏꯅꯦ꯫ ꯂꯥꯛꯑꯣ, ꯁꯣꯝꯗ! ꯑꯩꯗꯤ ꯅꯣꯏ ꯑꯅꯤ ꯌꯨꯝꯗ ꯀꯥꯈ꯭ꯔꯕꯣꯏ ꯈꯜꯂꯨꯔꯦ꯫ ꯀꯔꯤꯒꯤꯅꯣ ꯋꯥ ꯑꯃꯠꯇ ꯉꯥꯡꯅꯗ꯭ꯔꯤꯁꯤꯅ? ꯅꯥꯎꯕ! ꯅꯥꯐꯟ!" ꯍꯤ ꯑꯗꯨ ꯁꯥꯟꯇ ꯇꯝꯅ ꯁꯨꯝ ꯅꯛꯁꯤꯜꯂꯛꯄꯗꯗꯤ ꯃꯀꯣꯛ ꯌꯥꯎꯗꯕ ꯅꯨꯄꯤ ꯉꯥꯛꯇ ꯇꯔꯨꯛ ꯇꯣꯡꯗꯨꯅ ꯂꯩꯔꯝꯃꯤ꯫ ꯑꯗꯨꯒ ꯃꯀꯣꯛ ꯌꯥꯎꯗꯕ ꯅꯨꯄꯤꯁꯤꯡꯗꯨꯅ ꯁꯥꯟꯇꯗ, "ꯅꯪꯕꯨ ꯀꯅꯥꯅꯣ? ꯄꯥꯠ ꯑꯁꯤꯗ ꯑꯩꯈꯣꯏꯒꯤ ꯏꯆꯦ ꯑꯍꯜꯒ ꯊꯦꯡꯅꯗ꯭ꯔꯣ?" ꯋꯥ ꯑꯁꯤ ꯍꯥꯏꯔꯝꯂꯒ ꯃꯀꯣꯛ ꯌꯥꯎꯗꯕ ꯅꯨꯄꯤꯒꯤ ꯍꯛꯆꯥꯡ ꯇꯔꯨꯛ ꯑꯗꯨ ꯁꯥꯟꯇꯒꯤ ꯍꯤꯗ ꯐꯟ ꯐꯟ ꯂꯥꯎꯅ ꯆꯣꯡꯁꯤꯜꯂꯛꯏ꯫ ꯃꯗꯨꯗ ꯁꯥꯟꯇ ꯍꯤꯗꯒꯤ ꯀꯟꯅ ꯂꯥꯎꯗꯨꯅ ꯄꯥꯠ ꯑꯗꯨꯗ ꯆꯣꯡꯊꯈꯤ꯫ "ꯏꯁꯤꯡꯗ ꯆꯣꯡꯊꯈ꯭ꯔꯦ ꯍꯧꯖꯤꯛꯀꯤ ꯅꯨꯄꯥꯗꯣ꯫ ꯀꯥꯏꯗ ꯂꯩꯒꯦ ꯌꯦꯡꯉꯣ꯫ ꯇꯨ, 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 ꯑꯁꯤꯗ ꯐꯥꯎꯒꯠꯂꯛꯑꯦ꯫ ꯉꯥꯏꯈꯨꯋꯣ, ꯋꯥꯍꯪ ꯑꯃꯇ ꯍꯪꯒꯦ꯫" ꯁꯥꯟꯇ ꯀꯟꯅ ꯀꯟꯅ ꯂꯥꯎꯗꯨꯅ ꯃꯈꯣꯡ ꯊꯤꯟꯗꯨꯅ ꯏꯔꯣꯏꯗꯨꯅ ꯆꯠꯂꯝꯃꯤ꯫ ꯑꯗꯨꯕꯨ ꯁꯥꯟꯇ ꯀꯪꯐꯥꯜ ꯌꯧꯔꯝꯗꯥꯏꯗ ꯃꯥꯒꯤ ꯃꯃꯥꯡꯗ ꯊꯝꯕꯥꯜꯅꯨꯒꯤ ꯃꯀꯣꯛ ꯑꯀꯛꯄ ꯑꯗꯨ ꯕꯨꯡ ꯂꯥꯎꯅ ꯐꯥꯎꯒꯠꯂꯛꯂꯒ ꯁꯥꯟꯇꯗ ꯐꯤꯕꯝ ꯀꯥꯏꯅ ꯀꯟꯅ ꯂꯥꯎꯔꯛꯏ, "ꯑꯩꯒꯤ ꯍꯛꯆꯥꯡ ꯀꯗꯥꯏꯗ ꯂꯩꯍꯧꯒꯦ? ꯍꯣ ꯁꯥꯟꯇ! ꯑꯩ ꯌꯨꯝꯗ ꯍꯟꯒꯦ꯫ ꯍꯣ ꯏꯃꯥ, ꯑꯩ ꯌꯨꯝꯗ ꯍꯟꯒꯦ꯫ ꯀꯅꯥ ꯀꯅꯥꯅꯣ ꯑꯩꯒꯤ ꯈꯣꯡꯗ ꯌꯥꯜꯂꯛꯂꯤꯕꯗꯣ? ꯊꯥꯗꯣꯛ! ꯊꯥꯗꯣꯛ!" ꯊꯝꯕꯥꯜꯅꯨꯒꯤ ꯃꯀꯣꯛ ꯑꯗꯨꯅ, "ꯅꯣꯏꯒꯨꯝꯅ ꯃꯤꯅꯨꯡꯁꯤ ꯆꯦꯟꯗꯕ, ꯅꯆꯥ ꯅꯁꯨꯗ ꯅꯨꯄꯤ ꯅꯨꯄꯥ ꯌꯥꯝꯅ ꯈꯥꯏꯕ, ꯅꯨꯄꯤꯕꯨ ꯍꯟꯊꯅ ꯌꯦꯡꯕ, ꯊꯤꯅ ꯊꯤꯅ ꯇꯧꯕ ꯅꯨꯄꯥꯁꯤꯡ ꯑꯁꯤꯅꯤ ꯄꯥꯠ ꯑꯁꯤꯗꯒꯤ ꯑꯃꯠꯇ ꯃꯌꯨꯝꯗ ꯍꯜꯍꯟꯗꯅ ꯑꯩꯈꯣꯏ ꯅꯤꯄꯥꯅ ꯊꯤꯅ ꯊꯤꯅ ꯍꯥꯠꯂꯤꯕ ꯑꯁꯦ꯫ ꯑꯗꯨꯅ ꯅꯪꯁꯨ ꯁꯤꯔꯒꯅꯤꯌꯦ꯫" "ꯅꯥꯎꯕ, ꯅꯥꯐꯟ, ꯀꯔꯤꯒꯤ ꯑꯩꯕꯨ ꯚꯨꯠ ꯃꯔꯛꯁꯤꯗ ꯏꯊꯟꯇ ꯍꯨꯟꯗꯣꯛꯂꯝꯃꯤꯅꯣ? ꯑꯩ ꯁꯤꯅꯤꯡꯗꯤꯌꯦ, ꯑꯩ ꯁꯤꯅꯤꯡꯗꯤꯌꯦ꯫" ꯊꯝꯕꯥꯜꯅꯨꯒꯤ ꯃꯀꯣꯛ ꯑꯗꯨꯅ, "ꯑꯣ, ꯁꯤꯅꯤꯡꯗ꯭ꯔꯕꯁꯨ ꯁꯤꯔꯅꯤ, ꯁꯤꯅꯤꯡꯂꯕꯁꯨ ꯑꯗꯨꯝ ꯁꯤꯔꯅꯤ꯫ ꯄꯥꯠ ꯑꯁꯤꯗ ꯑꯩꯒꯤ ꯏꯄꯥ ꯐꯠꯇꯕꯅ ꯑꯩꯈꯣꯏ ꯏꯆꯤꯜ ꯏꯅꯥꯎ ꯇꯔꯦꯠꯇ ꯅꯠꯇꯅ ꯑꯩꯒꯤ ꯅꯨꯡꯁꯤꯔꯕ ꯏꯃꯥ ꯌꯥꯎꯅ ꯃꯉꯛ ꯀꯛꯇꯨꯅ ꯍꯥꯠꯂꯒ ꯄꯥꯠ ꯑꯁꯤꯗ ꯊꯥꯗꯔꯝꯕꯅꯤ, ꯊꯥꯗꯔꯝꯕ꯫ ꯑꯗꯨꯅ ꯄꯥꯠ ꯑꯁꯤꯗ ꯀꯨꯝꯊꯔꯛꯄ ꯃꯆꯥꯅꯨꯄꯤ ꯄꯣꯛꯄ ꯄꯥꯝꯗꯕ, ꯃꯆꯥꯅꯨꯄꯤ ꯄꯣꯛꯄꯗ ꯍꯔꯥꯎꯗꯕ ꯅꯨꯄꯥ ꯅꯨꯄꯤ ꯑꯃꯠꯇ ꯂꯦꯝꯅ ꯊꯥꯔꯣꯏ꯫ ꯏꯄꯥ ꯍꯥꯠꯄꯗꯧꯅ ꯂꯣꯏꯅ ꯍꯥꯠꯀꯅꯤ꯫ ꯑꯗꯨꯒꯅꯦ, ꯅꯪꯒꯤ ꯅꯃꯥꯟꯅꯕ ꯑꯅꯤꯗꯨꯁꯨ ꯑꯩꯒꯤ ꯄꯥꯎꯈꯨꯝ ꯐꯖꯅ ꯄꯤꯔꯛꯇꯕꯒꯤ ꯉꯁꯥꯏꯅ ꯍꯥꯠꯈ꯭ꯔꯕꯅꯤ, ꯍꯥꯠꯈ꯭ꯔꯕ꯫" ꯋꯥꯍꯩ ꯑꯁꯤ ꯍꯥꯏꯔꯒ ꯊꯝꯕꯥꯜꯅꯨꯒꯤ ꯑꯀꯛꯄ ꯃꯀꯣꯛ ꯑꯗꯨꯒ ꯃꯅꯥꯎꯅꯨꯄꯤ ꯇꯔꯨꯛꯀꯤ ꯃꯀꯣꯛꯁꯤꯡ ꯑꯗꯨꯒ ꯁꯥꯟꯇꯒꯤ ꯃꯃꯥꯡꯗ ꯀꯟꯅ ꯀꯟꯅ ꯅꯣꯛꯇꯨꯅ ꯁꯥꯟꯇꯗ ꯃꯨꯟꯅ ꯌꯦꯡꯂꯒ ꯂꯩꯔꯝꯃꯤ꯫ ꯑꯗꯨꯒ ꯃꯁꯥꯁꯤꯡꯗꯨꯅ ꯃꯀꯣꯛ ꯌꯥꯎꯗꯕꯤꯗ ꯍꯤꯗ ꯇꯣꯡꯗꯨꯅ ꯖꯒꯣꯏ ꯁꯥꯔꯝꯃꯤ꯫ ꯑꯗꯨꯒ ꯃꯆꯥꯅꯨꯄꯤ ꯇꯔꯦꯠꯇꯨꯒꯤ ꯃꯃꯥ ꯅꯨꯡꯁꯤꯅ ꯁꯥꯟꯇꯒꯤ ꯃꯈꯣꯡ ꯄꯥꯏꯗꯨꯅ ꯏꯁꯤꯡ ꯃꯅꯨꯡꯗ ꯆꯤꯡꯊꯔꯒ ꯁꯥꯟꯇꯕꯨ ꯏꯁꯤꯡ ꯃꯅꯨꯡ ꯑꯗꯨꯗ ꯌꯥꯝꯅ ꯋꯥꯅ ꯂꯥꯛꯅꯗꯨꯅ ꯍꯥꯠꯂꯝꯃꯤ꯫ ꯑꯁꯨꯝꯅ ꯃꯃꯥꯡꯗꯁꯨ ꯄꯥꯠ ꯑꯗꯨꯒꯤ ꯐꯠꯇꯕ ꯊꯋꯥꯏ ꯚꯨꯠ ꯑꯣꯜꯂꯕꯤ ꯃꯆꯤꯜ ꯃꯅꯥꯎ ꯅꯨꯄꯤ ꯇꯔꯦꯠ ꯑꯃꯗꯤ ꯃꯃꯥꯗꯨꯒꯅ ꯃꯤꯑꯣꯏ ꯀꯌꯥ ꯑꯃ ꯄꯥꯠ ꯑꯗꯨꯗ ꯃꯄꯥꯒ ꯅꯨꯄꯤ ꯑꯇꯣꯝꯕꯤꯒ ꯑꯃꯗꯤ ꯑꯃꯥꯏꯕꯤ ꯁꯈꯤ ꯌꯥꯎꯅ ꯇꯝꯊꯤꯅ ꯍꯥꯠꯈ꯭ꯔꯕꯅꯤ꯫ ꯑꯗꯨꯅ ꯄꯥꯠ ꯑꯁꯤꯒꯤ ꯃꯌꯥꯗ ꯇꯥꯔꯝꯕ ꯈꯨꯜ ꯈꯔꯁꯨ ꯃꯤꯔꯧ ꯄꯥꯠꯀꯤ ꯚꯨꯠ ꯃꯃꯥ ꯃꯆꯥꯁꯤꯡꯗꯨ ꯀꯤꯗꯨꯅ ꯈꯨꯜ ꯑꯃꯨꯛ ꯍꯟꯅ ꯇꯥꯕ ꯉꯝꯗꯅ ꯈꯨꯜ ꯊꯥꯗꯣꯛꯇꯨꯅ ꯂꯣꯏꯅ ꯆꯠꯅꯈ꯭ꯔꯕꯅꯤ꯫ ꯃꯁꯤꯅ ꯍꯧꯖꯤꯛ ꯐꯥꯎꯕ ꯄꯥꯠ ꯑꯁꯤꯗ ꯃꯤ ꯑꯃꯠꯇ ꯀꯤꯗꯨꯅ ꯆꯪꯅꯈꯤꯗ꯭ꯔꯕꯅꯤ꯫ ꯑꯗꯨꯕꯨ ꯄꯥꯠ ꯑꯁꯤꯒꯤ ꯃꯔꯝꯗ ꯈꯪꯗꯕ, ꯉꯥꯗ ꯆꯣꯞꯄ, ꯂꯥꯏ ꯇꯤꯟ ꯚꯨꯠ ꯄ꯭ꯔꯦꯠꯇ ꯊꯥꯖꯗꯕ ꯑꯅꯝ ꯀꯟꯕ ꯃꯤꯑꯣꯏ ꯀꯌꯥꯗꯤ ꯄꯥꯠ ꯑꯁꯤꯗ ꯉꯥ ꯐꯥꯕ ꯆꯪꯈ꯭ꯔꯒ ꯑꯃꯨꯛ ꯍꯟꯅꯁꯨ ꯄꯥꯠ ꯑꯁꯤꯗꯒꯤ ꯊꯣꯛꯂꯛꯈꯤꯗ꯭ꯔꯤ꯫ ꯑꯁꯨꯝꯅ ꯆꯍꯤ ꯈꯔꯒꯤ ꯃꯇꯨꯡꯗꯗꯤ ꯅꯣꯡꯃ ꯌꯥꯝ ꯊꯥꯖꯗꯅ ꯆꯥꯛꯂꯥꯝꯕ ꯀꯧꯕ ꯅꯨꯄꯥ ꯑꯃ ꯏꯄꯥ ꯄꯥꯈꯠꯅ ꯃꯤꯔꯧꯄꯥꯠ ꯑꯗꯨ ꯇꯝꯅ ꯃꯊ꯭ꯋꯥꯏ ꯍꯤꯡꯅꯅꯕ ꯃꯅꯪꯒꯜꯗ ꯃꯆꯥ ꯑꯃ ꯄꯣꯗꯨꯅ ꯆꯦꯜꯂꯛꯂꯝꯃꯤ꯫ ꯑꯗꯨꯒ ꯃꯥꯒꯤ ꯃꯇꯨꯡꯗꯅ ꯁꯒꯣꯜ ꯇꯣꯡꯕ ꯃꯤꯑꯣꯏ ꯈꯔꯁꯨ ꯂꯥꯞꯅ ꯇꯥꯟꯅꯔꯛꯂꯝꯃꯤ꯫ ꯆꯥꯛꯂꯥꯝꯕ ꯇꯨꯡ ꯍꯟꯗꯨꯅ ꯇꯥꯟꯅꯔꯛꯂꯤꯕ ꯃꯤꯁꯤꯡ ꯑꯗꯨꯗ ꯑꯃꯨꯛ ꯌꯦꯡꯉꯤ, ꯑꯗꯨꯒ ꯂꯝꯕꯤ ꯂꯩꯇ꯭ꯔꯕ ꯄꯥꯠ ꯑꯗꯨꯗ ꯑꯃꯨꯛ ꯌꯦꯡꯗꯨꯅ ꯃꯄꯤ ꯇꯥꯅ ꯑꯃꯨꯛ ꯀꯞꯂꯝꯃꯤ꯫ ꯀꯞꯅ ꯀꯞꯅ ꯆꯥꯛꯂꯥꯝꯕ ꯁꯒꯣꯜꯗꯒꯤ ꯀꯨꯝꯊꯗꯨꯅ ꯁꯣꯡꯂꯕ ꯂꯝꯕꯤ ꯂꯩꯇꯕ ꯄꯥꯠ ꯑꯗꯨ ꯇꯝꯅ ꯃꯆꯥꯗꯨꯒ ꯇꯦꯡꯗꯧ ꯄꯥꯝꯕꯤꯁꯤꯡ ꯑꯗꯨ ꯍꯥꯏꯗꯣꯛ ꯍꯥꯏꯗꯣꯛꯇꯨꯅ ꯄꯥꯠ ꯑꯗꯨꯗ ꯀꯨꯝꯊꯔꯛꯏ꯫ ꯑꯗꯨꯒ ꯂꯨꯔꯕ ꯁꯦꯡꯂꯕ ꯂꯩꯔꯝꯂꯤꯕ ꯏꯁꯤꯡ ꯑꯗꯨ ꯎꯔꯒ, "ꯑꯩꯕꯨ ꯐꯠꯇꯕ ꯌꯦꯛꯅꯕꯁꯤꯡ ꯑꯁꯤꯒꯤ ꯃꯈꯨꯠꯇ ꯏꯄꯥ ꯏꯆꯥ ꯊꯋꯥꯏ ꯊꯥꯈꯤꯕꯕꯨꯗꯤ ꯄꯥꯠ ꯑꯁꯤꯒꯤ ꯂꯨꯔꯕ ꯏꯁꯤꯡ ꯑꯁꯤꯗ ꯆꯣꯡꯊꯗꯨꯅ ꯊꯋꯥꯏ ꯊꯥꯈ꯭ꯔꯁꯤꯔꯅꯦ? ꯅꯠꯇꯦ, ꯅꯠꯇꯦ, ꯑꯩꯅ ꯏꯆꯥ ꯑꯇꯣꯝꯕꯤꯁꯤ ꯄꯨꯔꯒ ꯆꯦꯜꯂꯛꯂꯤꯕꯁꯤ ꯏꯆꯥ ꯑꯇꯣꯝꯕꯤꯒꯤ ꯊꯋꯥꯏ ꯀꯟꯅꯕꯅꯤ, ꯁꯤꯅꯕ ꯅꯠꯇꯦ꯫ ꯑꯗꯨꯅ ꯑꯩ ꯄꯥꯠ ꯑꯁꯤꯗ ꯂꯣꯠꯇꯨꯅ ꯃꯤꯐꯠꯇꯁꯤꯡ ꯑꯁꯤ ꯆꯠꯈꯤꯗ꯭ꯔꯤꯕ ꯐꯥꯎꯕ ꯂꯩꯔꯒꯦ꯫ ꯏꯄꯥꯒꯤ ꯏꯆꯥ ꯑꯇꯣꯝꯕꯤ, ꯅꯪ ꯀꯞꯄꯛꯀꯅꯨꯀꯣ꯫ ꯏꯆꯥꯅ ꯀꯞꯂꯕꯗꯤ ꯐꯠꯇꯕ ꯃꯤꯒꯤ ꯃꯈꯨꯠꯇ ꯏꯄꯥ ꯏꯆꯥ ꯊꯋꯥꯏ ꯃꯥꯡꯂꯒꯅꯤꯀꯣ꯫ ꯑꯗꯨꯅ ꯏꯆꯥ ꯀꯞꯄ ꯌꯥꯗꯦꯀꯣ꯫ ꯑꯣ, ꯑꯥꯗꯩꯁꯤꯗꯤ ꯍꯤꯅꯤꯅꯦ꯫ ꯑꯗꯨꯗꯤ ꯏꯄꯥ ꯏꯆꯥ ꯍꯤ ꯑꯁꯤꯗ ꯇꯣꯡꯗꯨꯅ ꯄꯥꯠ ꯑꯁꯤꯒꯤ ꯋꯥꯡꯃꯗ ꯂꯥꯟꯊꯣꯛꯇꯨꯅ ꯆꯦꯟꯈ꯭ꯔꯒꯦ꯫" ꯆꯥꯛꯂꯥꯝꯕꯅ ꯃꯆꯥꯅꯨꯄꯤ ꯑꯗꯨ ꯄꯣꯅ ꯄꯣꯅ ꯄꯥꯠ ꯑꯗꯨꯗ ꯂꯩꯔꯝꯂꯤꯕ ꯍꯤ ꯑꯗꯨ ꯇꯣꯡꯗꯨꯅ ꯍꯦꯛ ꯍꯣꯟꯕ ꯍꯧꯕꯒ, ꯆꯥꯛꯂꯥꯝꯕꯕꯨ ꯇꯥꯟꯅꯔꯛꯂꯤꯕ ꯁꯒꯣꯜ ꯇꯣꯡꯕ ꯃꯤꯑꯣꯏ ꯈꯔ ꯑꯗꯨ ꯃꯈꯨꯠꯇ ꯊꯥꯡ ꯑꯃꯃꯝ ꯄꯥꯏꯗꯨꯅ ꯄꯥꯠ ꯑꯗꯨꯗ ꯀꯨꯝꯊꯔꯛꯏ꯫ ꯃꯣꯏꯁꯤꯡ ꯑꯗꯨꯒꯤ ꯃꯅꯨꯡꯗ ꯏꯖꯧ ꯀꯧꯕ ꯅꯨꯄꯥ ꯑꯃꯅ, "ꯑꯩꯅ ꯍꯥꯏꯗ꯭ꯔꯣ, ꯃꯄꯥ ꯃꯆꯥꯗꯨ ꯁ꯭ꯋꯥꯏꯗ ꯁꯣꯏꯗꯅ ꯂꯣꯠꯇꯨꯅ ꯂꯩꯔꯝꯒꯅꯤꯅ? ꯇꯨ, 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 ꯍꯤ ꯍꯣꯟꯗꯨꯅ ꯆꯦꯜꯂꯤꯕꯁꯤ ꯎꯔꯦꯗꯅ꯫ ꯍꯥꯏ ꯆꯥꯛꯂꯥꯝꯕ, ꯅꯪ ꯆꯦꯟꯗꯨꯅ ꯀꯌꯥꯝ ꯀꯨꯏꯅ ꯆꯦꯟꯒꯗꯧꯔꯤꯕꯅꯣ? ꯑꯩꯅ ꯐꯖꯅ ꯍꯥꯏꯔꯤꯉꯩꯁꯤꯗ ꯅꯪꯅ ꯍꯔꯥꯎ ꯍꯔꯥꯎ ꯌꯥꯔꯝꯂꯕꯗꯤ ꯅꯇꯨꯁꯨ ꯅꯆꯥ ꯑꯇꯩꯗꯨꯁꯨ ꯁꯤꯔꯝꯂꯣꯏꯗꯕꯅꯤ꯫ ꯑꯗꯨꯕꯨ ꯅꯪꯅ ꯑꯅꯝ ꯀꯟꯗꯨꯅ ꯂꯝ ꯍꯦꯟꯕꯗꯒꯤ ꯁꯤꯔꯦꯗꯅ꯫ ꯑꯗꯨꯒ ꯅꯪꯁꯨ ꯅꯆꯥꯅꯨꯄꯤ ꯑꯇꯣꯝꯕꯤ ꯑꯗꯨꯁꯨ ꯉꯁꯤ ꯍꯥꯏꯕ ꯅꯨꯃꯤꯠ ꯑꯁꯤꯗ ꯁꯤꯗꯧꯔꯦꯗꯅ꯫" ꯅꯨꯄꯥ ꯑꯃꯅ ꯑꯃꯨꯛ, "ꯑꯄꯪꯕ ꯆꯥꯛꯂꯥꯝꯕ ꯍꯥꯏꯔꯤꯁꯤꯅꯤ꯫ ꯅꯪꯒꯤ ꯌꯥꯝꯂꯕ ꯆꯥꯎꯔꯕ ꯅꯌꯨꯝ ꯏꯪꯈꯣꯜ ꯂꯧꯁꯤꯡ ꯑꯗꯨ ꯑꯩꯈꯣꯏꯒꯤ ꯏꯖꯧꯗ ꯍꯔꯥꯎ ꯍꯔꯥꯎ ꯄꯤꯔꯝꯂꯕꯗꯤ ꯅꯪ ꯏꯖꯧꯒꯤ ꯃꯆꯥꯅꯨꯄꯤ ꯃꯁꯛ ꯊꯤꯕꯤꯗꯨ ꯂꯧꯗꯨꯅ꯫" "ꯀꯔꯤ? ꯑꯩꯒꯤ ꯏꯆꯥꯅꯨꯄꯤꯕꯨ ꯁꯛ ꯊꯤꯕꯤ ꯍꯥꯏꯕ? ꯁꯣꯏꯈꯤꯕꯅꯤ ꯏꯖꯧ, ꯐꯖꯕꯤ ꯍꯥꯏꯒꯦ ꯇꯧꯕꯅꯤ꯫ ꯍꯦ ꯆꯥꯛꯂꯥꯝꯕ, ꯀꯔꯥꯏ ꯇꯥꯅ ꯅꯆꯥꯅꯨꯄꯤ ꯑꯗꯨꯒ ꯆꯦꯟꯒꯗꯧꯔꯤꯕꯅꯣ? ꯍꯧꯖꯤꯛꯁꯨ ꯃꯇꯝ ꯂꯩꯔꯤ꯫ ꯅꯆꯥꯅꯨꯄꯤꯗꯨ ꯄꯥꯠ ꯑꯁꯤꯗ ꯂꯪꯊꯔꯝꯂꯒ ꯏꯖꯧꯗ ꯂꯥꯜꯂꯦ ꯍꯥꯏꯅ ꯆꯪꯖꯔꯨ ꯂꯥꯎ꯫ ꯑꯗꯨ ꯑꯣꯏꯔꯕꯗꯤ ꯏꯖꯧꯅ ꯅꯪꯕꯨ ꯉꯥꯛꯄꯤꯗꯨꯅ ꯏꯖꯧꯒꯤ ꯃꯆꯥꯅꯨꯄꯤ ꯃꯁꯛ ꯃꯇꯧ ꯐꯖꯕꯤꯗꯣ ꯂꯧꯗꯨꯅ ꯅꯆꯥꯅꯨꯄꯥ ꯑꯃ ꯐꯪꯖꯗꯨꯅ ꯅꯨꯡꯉꯥꯏꯅ ꯍꯤꯡꯖꯔꯨ ꯂꯥꯎ꯫ ꯅꯠꯇ꯭ꯔꯒꯗꯤ ꯅꯌꯨꯝ ꯏꯪꯈꯣꯜ ꯂꯧꯁꯤꯡ ꯃꯌꯥꯝꯗꯨꯁꯨ ꯅꯊ꯭ꯋꯥꯏꯁꯨ ꯃꯥꯡꯖꯔꯒ ꯇꯣꯛꯀꯅꯤ ꯍꯩ꯫" "ꯑꯗꯨ ꯏꯖꯧ, ꯆꯥꯛꯂꯥꯝꯕꯅ ꯏꯖꯧꯒꯤ ꯏꯆꯥꯅꯨꯄꯤ ꯇꯃꯨꯕꯤꯒ ꯂꯨꯍꯣꯡꯉꯨ ꯍꯥꯏꯕ ꯁꯨꯛꯌꯥ ꯌꯥꯗ꯭ꯔꯤꯗꯣ꯫ ꯇꯃꯨꯕꯤꯁꯦ ꯃꯁꯛ ꯌꯥꯝꯅ ꯊꯤ, ꯃꯈꯣꯡ ꯅꯥꯝꯃ ꯁꯤꯛꯏ ꯍꯥꯏꯔꯗꯤ ꯑꯃꯨꯛ ꯁꯥꯎꯔꯛꯂꯅꯤ꯫ ꯏꯖꯧꯒꯤ ꯏꯆꯥꯅꯨꯄꯤ ꯇꯃꯨꯕꯤꯅ ꯃꯁꯛ ꯃꯇꯧꯒ ꯍꯦꯟꯅ ꯐꯖꯕꯒꯤ ꯑꯣꯏꯔꯝꯒꯅꯤꯀꯣ?" "ꯃꯗꯨ ꯑꯩ ꯈꯪꯗꯦꯅꯦ꯫ ꯑꯗꯨꯕꯨ ꯑꯩꯒꯤ ꯏꯆꯥꯅꯨꯄꯤꯅ ꯆꯥꯛꯂꯥꯝꯕ ꯍꯦꯛ ꯎꯕ ꯃꯤꯀꯨꯞꯇ ꯌꯥꯝꯅ ꯄꯥꯝꯈ꯭ꯔꯦ, ꯌꯥꯝꯅ ꯅꯨꯡꯁꯤꯈ꯭ꯔꯦ꯫ ꯃꯇꯨ ꯃꯆꯥ ꯂꯩ ꯍꯥꯏꯔꯕ ꯐꯥꯎꯕꯗ ꯆꯥꯛꯂꯥꯝꯕꯗ ꯂꯨꯍꯣꯡꯗ꯭ꯔꯕꯗꯤ ꯁꯤꯖꯒꯅꯤ ꯍꯥꯏꯗꯅ ꯍꯨ ꯊꯛꯂꯨꯔꯕꯅꯤꯅꯦ꯫ ꯑꯗꯨꯅ ꯆꯥꯛꯂꯥꯝꯕꯁꯦ ꯑꯩꯒꯤ ꯏꯆꯥꯅꯨꯄꯤꯒ ꯂꯨꯍꯣꯡꯗꯕ ꯁꯨꯛꯌꯥ ꯌꯥꯗꯦ꯫ ꯑꯗꯨꯒ ꯑꯩꯅ ꯆꯥꯛꯂꯥꯝꯕꯒꯤ ꯂꯩꯔꯤꯕ ꯃꯔꯧ ꯃꯁꯤꯡ ꯂꯟ ꯊꯨꯝ ꯃꯌꯥꯝꯁꯦ ꯑꯩꯒꯤ ꯑꯣꯏꯕ꯫" ꯅꯨꯄꯥ ꯑꯃꯅ ꯑꯃꯨꯛ, "ꯑꯁꯦꯡꯕꯗꯤ ꯏꯖꯧ, ꯆꯥꯛꯂꯥꯝꯕꯁꯦ ꯃꯁꯛ ꯃꯇꯧ ꯌꯥꯝꯅ ꯐꯖꯕ, ꯏꯅꯥꯛ ꯀꯩꯔꯥꯛꯁꯨ ꯌꯥꯝꯅ ꯈꯨꯟꯕ, ꯃꯤꯁꯨ ꯌꯥꯝꯅ ꯐꯕ, ꯑꯗꯨꯒꯤ ꯃꯊꯛꯇ ꯆꯥꯛꯂꯥꯝꯕꯅ ꯏꯖꯧꯒꯤ ꯏꯆꯥꯅꯨꯄꯤ ꯇꯃꯨꯕꯤ ꯇꯨꯔꯦꯟꯗ ꯇꯥꯁꯤꯟꯗꯅ ꯁꯤꯔꯝꯗꯧꯒꯤ ꯈꯤꯇꯪ ꯉꯥꯏꯔꯕ ꯀꯥꯟꯗ ꯆꯥꯛꯂꯥꯝꯕꯅ ꯇꯨꯔꯦꯟꯗ ꯆꯣꯡꯊꯗꯨꯅ ꯀꯟꯕꯤꯈꯤꯕꯅꯤꯅꯦ꯫ ꯃꯗꯨꯒꯤ ꯅꯨꯃꯤꯠꯇꯒꯤꯅꯤ ꯇꯃꯨꯕꯤꯅ ꯆꯥꯛꯂꯥꯝꯕꯗ ꯄꯨꯡꯂꯨꯞ ꯂꯨꯞꯈꯩ ꯅꯨꯡꯁꯤꯈ꯭ꯔꯤꯕꯁꯦ꯫ ꯑꯗꯨ ꯏꯖꯧ, ꯆꯥꯛꯂꯥꯝꯕꯗꯤ ꯀꯔꯣꯝꯗ ꯍꯤ ꯍꯣꯟꯗꯨꯅ ꯆꯠꯈ꯭ꯔꯒꯦ? ꯎꯈꯤꯗ꯭ꯔꯦꯅꯦ꯫" "ꯅꯣꯏꯅ ꯆꯥꯛꯂꯥꯝꯕ ꯇꯥꯟꯅꯕꯒꯤ ꯃꯍꯨꯠꯇ ꯋꯥꯊꯤ ꯉꯥꯡꯗꯨꯅ ꯂꯩꯕꯒꯤ ꯆꯥꯛꯂꯥꯝꯕꯗꯨ ꯀꯔꯣꯝꯗ ꯍꯤ ꯍꯣꯟꯗꯨꯅ ꯆꯦꯟꯈ꯭ꯔꯦ ꯍꯥꯏꯕ ꯈꯪꯍꯧꯗ꯭ꯔꯦꯗꯅ꯫" ꯑꯃꯅ ꯑꯃꯨꯛ, "ꯑꯗꯨ ꯏꯖꯧ, ꯑꯩꯈꯣꯏꯕꯨ ꯄꯥꯠ ꯑꯁꯤꯗ ꯏꯔꯣꯏꯔꯒ ꯆꯥꯛꯂꯥꯝꯕ ꯊꯤꯗꯣꯏꯔꯣ? ꯃꯗꯨꯗꯤ ꯉꯝꯃꯣꯏꯍꯦ꯫" "ꯄꯥꯠ ꯑꯁꯤꯗ ꯍꯤ ꯑꯃꯈꯛ ꯂꯩꯕ ꯍꯧꯅꯗꯦ꯫ ꯍꯤ ꯑꯇꯩ ꯂꯩꯕ꯭ꯔꯥ ꯊꯤꯌꯨꯅꯦ꯫ ꯉꯁꯤ ꯍꯥꯏꯕ ꯅꯨꯃꯤꯠꯁꯤꯗ ꯆꯥꯛꯂꯥꯝꯕ ꯍꯥꯠꯄ ꯅꯠꯇ꯭ꯔꯒ ꯐꯥꯔꯒ ꯌꯨꯝꯗ ꯄꯨꯗꯕ ꯁꯨꯛꯌꯥ ꯌꯥꯗꯦ꯫ ꯑꯗꯨꯒ ꯃꯆꯥꯅꯨꯄꯤ ꯑꯁꯤꯃꯗꯤ ꯄꯥꯠ ꯑꯁꯤꯗ ꯂꯪꯊꯔꯝꯒꯗꯕꯅꯤ꯫" ꯅꯨꯄꯥ ꯑꯃꯅ, "ꯍꯤ ꯊꯤꯁꯦ, ꯍꯤ ꯊꯤꯁꯦ! ꯆꯥꯛꯂꯥꯝꯕꯁꯤꯁꯨ ꯑꯣꯟꯊꯣꯛꯅ ꯄꯪꯈ꯭ꯔꯦ꯫ ꯃꯆꯥꯅꯨꯄꯤ ꯉꯥꯛꯇ ꯇꯔꯦꯠ ꯄꯣꯛꯄꯕꯨ ꯑꯣꯟꯊꯣꯛ ꯂꯨꯅ ꯅꯨꯡꯁꯤꯅ ꯇꯧꯈ꯭ꯔꯦ꯫ ꯏꯅꯥꯛꯁꯨ ꯈꯨꯜꯂꯤꯕ, ꯃꯁꯛ ꯃꯇꯧꯁꯨ ꯐꯖꯔꯤꯕ꯫ ꯑꯩ ꯑꯣꯏꯔꯗꯤ ꯅꯨꯄꯤ 10ꯃꯨꯛ ꯂꯣꯜꯂꯒ ꯏꯆꯥꯅꯨꯄꯥ ꯉꯥꯛꯇ ꯃꯊꯪ ꯃꯊꯪ ꯄꯣꯛꯀꯗꯕꯅꯤ꯫ ꯑꯗꯨꯒ ꯃꯆꯥꯅꯨꯄꯤ ꯇꯔꯦꯠꯁꯤꯅ ꯌꯨꯝꯒꯤ ꯊꯕꯛ ꯏꯪꯈꯥꯡ ꯁꯨꯅꯕ ꯊꯝꯒꯗꯕꯅꯤ꯫ ꯑꯗꯨ ꯅꯠꯇ꯭ꯔꯒ ꯃꯆꯥꯅꯨꯄꯤꯁꯤꯡꯁꯦ ꯅꯨꯄꯤ ꯂꯂꯣꯟꯕꯁꯤꯡꯗ ꯃꯃꯜ ꯌꯥꯝꯅ ꯌꯥꯝꯅ ꯍꯥꯏꯔꯒ ꯌꯣꯟꯊꯣꯛꯈꯤꯕ꯫" ꯅꯨꯄꯥ ꯑꯃꯅ ꯑꯃꯨꯛ ꯀꯟꯅ ꯂꯥꯎꯔꯛꯏ, "ꯏꯖꯧ! ꯏꯖꯧ! ꯁꯣꯝꯗ ꯍꯤ ꯑꯍꯨꯝ ꯂꯩꯔꯦ!" "ꯑꯗꯨꯗꯤ ꯑꯅꯤ ꯑꯅꯤ ꯇꯣꯡꯂꯒ ꯆꯥꯛꯂꯥꯝꯕꯗꯨ ꯇꯥꯟꯅꯧꯍꯦ꯫ ꯑꯃꯗꯤ ꯊꯅꯝꯃꯨ, ꯏꯊꯟꯇ ꯇꯣꯡꯒꯦ꯫ ꯑꯅꯤ ꯇꯣꯡꯂꯗꯤ ꯑꯃꯨꯛ ꯂꯨꯞꯈꯤꯅꯤ꯫" ꯑꯁꯨꯝꯅ ꯍꯤ ꯑꯅꯤꯗꯅ ꯃꯣꯏ ꯅꯨꯄꯥ ꯑꯅꯤ ꯑꯅꯤ ꯇꯣꯡꯗꯨꯅ ꯃꯥꯏꯀꯩ ꯑꯅꯤ ꯊꯣꯛꯇꯨꯅ ꯆꯥꯛꯂꯥꯝꯕꯕꯨ ꯇꯥꯟꯅꯈꯤ꯫ ꯑꯗꯨꯒ ꯏꯖꯧꯅ ꯍꯤ ꯑꯃꯗ ꯃꯊꯟꯇ ꯇꯣꯡꯗꯨꯅ ꯃꯥꯏꯀꯩ ꯑꯃꯔꯣꯝꯗ ꯍꯤ ꯑꯗꯨꯕꯨ ꯍꯣꯟꯗꯨꯅ ꯆꯥꯛꯂꯥꯝꯕ ꯊꯤꯔꯝꯃꯤ꯫ ꯃꯤꯀꯨꯞ ꯈꯔ ꯂꯩꯔꯒꯗꯤ ꯐꯠꯇꯕ ꯃꯤꯁꯤꯡꯗꯨ ꯄꯥꯠ ꯑꯗꯨꯗ ꯃꯥꯏꯀꯩ ꯈꯪꯗꯅ ꯂꯝꯍꯥꯡꯅꯔꯝꯃꯤ꯫ ꯑꯗꯨꯒ ꯆꯥꯛꯂꯥꯝꯕꯁꯨ ꯃꯆꯥꯅꯨꯄꯤꯒ ꯄꯥꯠ ꯑꯗꯨꯗ ꯂꯝꯕꯤ ꯂꯝꯍꯥꯡꯅꯗꯨꯅ ꯐꯨꯝꯗꯤ ꯑꯃꯗ ꯍꯤ ꯑꯗꯨ ꯌꯨꯡꯁꯤꯟꯗꯨꯅ ꯂꯩꯔꯝꯃꯤ꯫ ꯑꯗꯨꯒ ꯄꯣꯔꯤꯕ ꯑꯉꯥꯡ ꯑꯗꯨꯁꯨ ꯀꯟꯅ ꯀꯟꯅ ꯀꯞꯂꯝꯃꯤ꯫ ꯃꯤꯀꯨꯞ ꯈꯔꯒꯤ ꯃꯇꯨꯡ ꯃꯁꯛ ꯃꯇꯧ ꯐꯖꯕꯤ ꯚꯨꯠ ꯅꯨꯄꯤ ꯊꯝꯕꯥꯜꯅꯨꯗꯨ ꯍꯤ ꯑꯃꯗ ꯆꯥꯛꯂꯥꯝꯕ ꯇꯝꯅ ꯍꯣꯟꯖꯤꯜꯂꯛꯏ꯫ ꯑꯗꯨꯒ ꯊꯝꯕꯥꯜꯅꯨꯅ ꯆꯥꯛꯂꯥꯝꯕꯗ, "ꯏꯕꯨꯡ, ꯀꯩꯗꯧꯔꯒꯦ? ꯍꯤ ꯑꯗꯣ ꯍꯣꯟꯕ ꯉꯝꯗ꯭ꯔꯕ꯭ꯔꯣ? ꯑꯉꯥꯡꯗꯨꯁꯨ ꯑꯣꯟꯊꯣꯛꯅ ꯀꯟꯅ ꯀꯞꯄꯦꯗ꯫ ꯅꯠꯇꯦ, ꯃꯃꯥꯀ ꯌꯥꯎꯔꯛꯇ꯭ꯔꯕ꯭ꯔꯥ ꯍꯥꯏꯕ, ꯏꯕꯨꯡ?" ꯆꯥꯛꯂꯥꯝꯕ ꯃꯄꯤ ꯃꯔꯥ ꯆꯦꯟꯅ, "ꯍꯣꯏ ꯏꯆꯟ, ꯑꯩꯒꯤ ꯍꯤꯁꯦ ꯑꯀꯟꯕ ꯅꯨꯡꯁꯤꯠ ꯑꯃꯅ ꯐꯨꯝꯗꯤ ꯑꯁꯤꯗ ꯃꯃꯥꯏꯁꯤ ꯌꯨꯡꯁꯤꯟꯗꯨꯅ ꯂꯩꯈ꯭ꯔꯦ꯫ ꯉꯁꯤꯗꯤ ꯐꯠꯇꯕ ꯃꯤꯁꯤꯡꯒꯤ ꯃꯈꯨꯠꯇ ꯏꯄꯥ ꯏꯆꯥꯁꯦ ꯃꯃꯥꯒ ꯃꯆꯦꯁꯤꯡꯒꯨꯝꯅ ꯊꯋꯥꯏ ꯃꯥꯡꯉꯨ ꯍꯥꯏꯅ ꯇꯝꯂꯕ ꯃꯥꯜꯂꯤ꯫ ꯏꯄꯥꯒꯤ ꯏꯆꯥꯇꯣꯝꯕꯤ, ꯏꯆꯥꯕꯨ ꯌꯥꯝꯅ ꯋꯥꯔꯕ꯭ꯔꯣ? ꯏꯄꯥꯅ ꯑꯩꯒꯤ ꯏꯆꯥ ꯑꯇꯣꯝꯕꯤ ꯑꯁꯤ ꯐꯥꯎꯕ ꯀꯟꯕ ꯉꯝꯂꯣꯏꯗꯧꯔꯤꯕ꯭ꯔꯣ?" ꯆꯥꯛꯂꯥꯝꯕꯒꯤ ꯃꯄꯤ ꯇꯥꯅ ꯀꯞꯇꯨꯅ ꯉꯥꯡꯂꯤꯕ ꯋꯥꯗꯨ ꯇꯥꯔꯒ ꯊꯝꯕꯥꯜꯅꯨꯅ, "ꯏꯕꯨꯡꯅ ꯍꯧꯖꯤꯛ ꯍꯥꯏꯔꯤꯕ ꯋꯥꯍꯩꯁꯤꯡ ꯑꯗꯣ ꯑꯆꯨꯝꯕ꯭ꯔꯥ? ꯑꯆꯨꯝꯕ ꯑꯣꯏꯔꯕꯗꯤ ꯃꯇꯧ ꯀꯔꯝꯅꯅꯣ? ꯀꯅꯥ ꯀꯅꯥꯅꯣ?" "ꯑꯩꯒꯤ ꯋꯥꯔꯤꯁꯤꯗꯤ ꯈꯪꯗ꯭ꯔꯁꯨ ꯌꯥꯕ ꯋꯥꯔꯤꯅꯤ꯫ ꯈꯪꯂꯕꯁꯨ ꯀꯔꯤꯕꯨ ꯀꯥꯟꯅꯔꯨꯒꯅꯤ? ꯑꯗꯨꯕꯨ ꯏꯆꯟ, ꯅꯪ ꯐꯠꯇꯕ ꯏꯖꯧꯒꯤ ꯃꯤꯁꯤꯡꯗꯣ ꯄꯥꯠ ꯑꯁꯤꯗ ꯏꯄꯥ ꯏꯆꯥꯕꯨ ꯇꯥꯟꯅꯔꯛꯇꯨꯅ ꯀꯨꯝꯊꯔꯛꯈ꯭ꯔꯕꯅꯤ꯫ ꯀꯔꯤꯒꯨꯝꯕ ꯃꯣꯏꯅ ꯏꯆꯟꯕꯨꯁꯨ ꯎꯈ꯭ꯔꯕꯗꯤ ꯏꯆꯟꯕꯨ ꯑꯣꯠꯄ ꯌꯥꯕ ꯑꯣꯠꯄꯤꯗꯨꯅ ꯇꯝꯊꯤꯅ ꯍꯥꯠꯄꯤꯈ꯭ꯔꯅꯤ꯫ ꯑꯗꯨꯅ ꯏꯆꯟ, ꯅꯪ ꯌꯥꯝ ꯊꯨꯅ ꯃꯐꯝ ꯑꯁꯤꯗꯒꯤ ꯆꯠꯈ꯭ꯔꯣ ꯆꯠꯂꯣ꯫" "ꯍꯣꯏ, ꯑꯗꯣ ꯏꯕꯨꯡꯒꯤ ꯏꯆꯥꯗꯣ ꯌꯥꯝ ꯀꯟꯅ ꯀꯞꯄꯦ꯫ ꯑꯩ ꯑꯃꯨꯛꯇ ꯂꯧꯖꯔꯒ ꯊꯦꯝꯕ ꯌꯥꯕ꯭ꯔꯥ ꯌꯦꯡꯖꯒꯦ꯫ ꯅꯠꯇ꯭ꯔꯕꯗꯤ ꯑꯉꯥꯡ ꯑꯁꯤꯒꯤ ꯀꯞꯄ ꯑꯁꯤꯅ ꯐꯠꯇꯕ ꯃꯤꯁꯤꯡꯗꯨꯅ ꯇꯥꯈ꯭ꯔꯕꯗꯤ ꯑꯩꯈꯣꯏ ꯁꯤꯗ ꯂꯩ ꯍꯥꯏꯕ ꯈꯪꯈ꯭ꯔꯒꯅꯤ꯫ ꯀꯗꯥꯏ? ꯑꯉꯥꯡꯗꯣ ꯑꯩꯉꯣꯟꯗ ꯑꯃꯨꯛꯇ ꯄꯤꯕꯤꯌꯨ꯫" ꯆꯥꯛꯂꯥꯝꯕꯅ ꯃꯆꯥꯅꯨꯄꯤ ꯑꯗꯣ ꯊꯝꯕꯥꯜꯅꯨꯗ ꯄꯤꯔꯝꯃꯤ꯫ ꯊꯝꯕꯥꯜꯅꯨꯅ ꯑꯉꯥꯡ ꯑꯗꯨ ꯍꯦꯛ ꯂꯧꯕꯒ ꯀꯞꯄꯁꯨ ꯇꯣꯛꯈꯤꯔꯝꯃꯤ꯫ "ꯑꯉꯥꯡ ꯑꯁꯤꯗꯤ ꯅꯨꯄꯤ ꯃꯆꯥꯅꯤꯅ꯫ ꯑꯣ, ꯈꯨꯅꯨꯡꯁꯤ ꯑꯃ ꯆꯥꯗꯦꯃꯤ꯫ ꯌꯥ, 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 ꯌꯥ꯫ ꯈꯨꯅꯨꯡꯁꯤ ꯑꯃꯅꯤꯃꯤ꯫ ꯑꯗꯣ ꯏꯕꯨꯡ, ꯑꯉꯥꯡ ꯑꯁꯤꯕꯨ ꯃꯃꯤꯡ ꯀꯗꯤ ꯊꯣꯟꯕꯤꯔꯕ꯭ꯔꯣ?" "ꯊꯝꯕꯥꯜ ꯍꯥꯏꯅ ꯃꯃꯥꯅ ꯅꯨꯡꯁꯤꯅ ꯊꯣꯟꯕꯤꯔꯝꯕꯅꯦ꯫ ꯑꯗꯣ ꯏꯆꯟ, ꯑꯉꯥꯡꯗꯣ ꯑꯩꯉꯣꯟꯗ ꯑꯃꯨꯛ ꯄꯤꯕꯤꯌꯨ꯫ ꯑꯗꯨꯒ ꯅꯪ ꯃꯐꯝ ꯑꯁꯤꯕꯨ ꯊꯥꯗꯣꯛꯇꯨꯅ ꯌꯥꯝ ꯊꯨꯅ ꯆꯠꯈ꯭ꯔꯣ ꯆꯠꯂꯣ꯫ ꯑꯩꯁꯨ ꯍꯤ ꯑꯁꯦ ꯐꯨꯝꯗꯤ ꯑꯁꯤꯗꯒꯤ ꯂꯧꯊꯣꯛꯄ ꯉꯝꯕ꯭ꯔꯥ ꯌꯦꯡꯒꯦ꯫ ꯑꯗꯨꯒ ꯏꯄꯥ ꯏꯆꯥ ꯄꯥꯠ ꯑꯁꯤꯕꯨ ꯂꯥꯟꯊꯣꯛꯇꯨꯅ ꯆꯦꯟꯈ꯭ꯔꯒꯦ꯫" "ꯑꯉꯥꯡ ꯑꯁꯤꯗꯤ ꯑꯩꯅ ꯄꯝꯂꯅꯤ꯫ ꯑꯗꯣ ꯏꯕꯨꯡ, ꯑꯩꯒꯤ ꯃꯤꯡꯁꯨ ꯊꯝꯕꯥꯜꯅꯨ ꯀꯧꯏ꯫ ꯑꯩꯈꯣꯏ ꯅꯨꯄꯤ ꯉꯥꯛꯇ ꯏꯆꯤꯜ ꯏꯅꯥꯎ ꯇꯔꯦꯠꯅꯦ꯫ ꯑꯗꯨꯒ ꯃꯌꯥꯝꯗꯒꯤ ꯑꯩꯅ ꯑꯍꯜꯅꯤ ꯏꯕꯨꯡ꯫ ꯍꯧꯖꯤꯛꯁꯨ ꯑꯩꯈꯣꯏ ꯏꯆꯤꯜ ꯏꯅꯥꯎ ꯇꯔꯦꯠꯀ ꯏꯃꯥꯒꯗꯣ ꯄꯥꯠ ꯑꯁꯤꯗ ꯄꯨꯟꯅ ꯌꯥꯝ ꯅꯨꯡꯁꯤꯅꯅ ꯂꯩꯃꯤꯟꯅꯔꯤ꯫" "ꯀꯔꯤ ꯍꯥꯏꯕ ꯏꯆꯟ? ꯏꯆꯟꯒꯤ ꯏꯆꯤꯜ ꯏꯅꯥꯎ ꯅꯨꯄꯤ ꯉꯥꯛꯇ ꯇꯔꯦꯠꯅꯤ ꯍꯥꯏꯕ? ꯑꯣ, ꯑꯣꯟꯊꯣꯛꯅ ꯂꯥꯏꯕꯛ ꯐꯩꯗꯀꯣ꯫ ꯑꯗꯣ ꯃꯣꯏꯗꯤ ꯀꯗꯥꯏꯗ ꯂꯩꯍꯧꯏ? ꯐꯠꯇꯕ ꯏꯖꯧꯒꯤ ꯃꯤꯁꯤꯡꯗꯨꯅ ꯅꯣꯏ ꯇꯔꯦꯠꯄꯨ ꯊꯦꯡꯅꯈ꯭ꯔꯕꯗꯤ ꯑꯋꯥꯐꯝꯗ ꯁꯣꯏꯗꯅ ꯇꯥꯔꯅꯤꯗꯣ꯫ ꯑꯗꯨꯒ ꯏꯆꯟ, ꯑꯩꯒꯤꯁꯨ ꯏꯆꯥꯅꯨꯄꯤ ꯉꯥꯛꯇ ꯇꯔꯦꯠꯅꯤ꯫ ꯑꯗꯨꯕꯨ ꯂꯥꯏꯕꯛ ꯊꯤꯕꯗꯤ ꯑꯩꯒꯤ ꯏꯆꯥꯅꯨꯄꯤ ꯇꯔꯨꯛ ꯑꯃꯗꯤ ꯃꯃꯥ ꯌꯥꯎꯅ ꯇꯥꯏꯕꯪꯄꯥꯟ ꯑꯁꯤꯗ ꯂꯩꯇ꯭ꯔꯦ꯫ ꯃꯣꯏꯕꯨ ꯂꯩꯔꯣꯜ ꯆꯟꯕꯁꯨ ꯉꯝꯗꯅ ꯊꯋꯥꯏ ꯌꯥꯎꯗ꯭ꯔꯕ ꯍꯛꯆꯥꯡꯁꯤꯡꯗꯨ ꯑꯩꯒꯤ ꯌꯨꯝ ꯑꯗꯨꯗ ꯍꯨꯟꯆꯦꯛꯂꯝꯂꯒ ꯏꯆꯥꯅꯨꯄꯤ ꯑꯇꯣꯝꯕꯤ ꯑꯁꯤꯕꯨ ꯄꯨꯗꯨꯅ ꯏꯆꯥ ꯑꯇꯣꯝꯕꯤꯁꯤꯒꯤ ꯊꯋꯥꯏꯇꯗꯤ ꯀꯜꯂꯝꯂꯒꯦ ꯈꯟꯗꯨꯅ ꯊꯋꯥꯏ ꯍꯤꯡꯅꯕ ꯁꯨꯝ ꯆꯦꯜꯂꯛꯄꯗꯨꯅ ꯄꯥꯠ ꯑꯁꯤꯕꯨ ꯌꯧꯔꯛꯈꯤꯕꯅꯤ꯫ ꯑꯗꯨꯕꯨ ꯏꯄꯥ ꯏꯆꯥꯁꯨ ꯉꯁꯤꯗꯤ ꯆꯦꯟꯐꯝ ꯂꯩꯇ꯭ꯔꯦ꯫ ꯄꯥꯠ ꯑꯁꯤꯗ ꯐꯠꯇꯕ ꯏꯖꯧꯒꯤ ꯃꯈꯨꯠꯇ ꯊꯋꯥꯏ ꯃꯥꯡꯂꯒꯅꯤ꯫" "ꯏꯕꯨꯡꯅ ꯉꯁꯥꯏꯗꯒꯤ ꯏꯖꯧ ꯏꯖꯧ ꯑꯅ ꯄꯜꯂꯤꯕ ꯃꯤꯗꯣ ꯀꯅꯥꯅꯣ? ꯑꯗꯨꯒ ꯃꯇꯧ ꯀꯔꯝꯅ ꯏꯕꯨꯡꯒꯤ ꯏꯆꯥꯅꯨꯄꯤ ꯇꯔꯨꯛꯀ ꯃꯃꯥꯗꯨꯒ ꯂꯩꯈꯤꯗ꯭ꯔꯤꯕꯅꯣ? ꯋꯥꯔꯤꯁꯤꯡ ꯑꯗꯣ ꯅꯆꯟ ꯑꯩꯉꯣꯟꯗ ꯁꯦꯡꯅ ꯂꯤꯕꯤꯌꯨ꯫ ꯏꯕꯨꯡꯒꯤ ꯋꯥꯔꯤꯁꯤꯡ ꯑꯗꯨꯅ ꯑꯁꯦꯡꯕ ꯑꯆꯨꯝꯕ ꯑꯣꯏꯔꯕꯗꯤ ꯅꯆꯟꯅ ꯏꯕꯨꯡꯁꯨ ꯑꯉꯥꯡ ꯑꯁꯤꯁꯨ ꯑꯩꯅ ꯀꯟꯒꯅꯤ꯫ ꯑꯗꯨꯒ ꯀꯔꯤꯒꯨꯝꯕ ꯏꯕꯨꯡꯒꯤ ꯋꯥꯔꯤ ꯑꯗꯨꯅ ꯑꯔꯥꯟꯕ, ꯁꯦꯝꯖꯤꯟ ꯁꯥꯖꯤꯟꯕ ꯋꯥꯔꯤ ꯑꯣꯏꯔꯝꯂꯕꯗꯤ ꯅꯆꯜꯒꯤ ꯑꯁꯦꯡꯕ ꯃꯤꯍꯥꯠꯄ ꯁꯛꯇꯝ ꯑꯗꯨ ꯎꯕ ꯐꯪꯒꯅꯤ꯫" "ꯑꯩꯒꯤ ꯑꯆꯨꯝꯕ ꯑꯁꯦꯡꯕ ꯋꯥꯔꯤꯁꯤꯡ ꯑꯁꯤ ꯀꯅꯥ ꯑꯃꯠꯇꯅ ꯇꯥꯅꯤꯡꯗ꯭ꯔꯕꯁꯨ, ꯎꯅ ꯎꯅ ꯎꯁꯤꯟꯅꯗ꯭ꯔꯕꯁꯨ, ꯉꯁꯤꯒꯤ ꯃꯤꯀꯨꯞ ꯑꯁꯤꯗ ꯁꯛꯈꯪꯗꯕꯤ ꯏꯆꯟ ꯅꯉꯣꯟꯗꯗꯤ ꯑꯩ ꯂꯤꯒꯦꯀꯣ꯫ ꯑꯩꯒꯤ ꯃꯤꯡ ꯆꯥꯛꯂꯥꯝꯕ ꯀꯧꯏ꯫ ꯑꯩꯒꯤ ꯂꯣꯏꯅꯕꯤꯒꯤ, ꯑꯩꯒꯤ ꯊꯋꯥꯏ ꯑꯣꯏꯔꯝꯕꯤ ꯃꯍꯥꯛꯀꯤ ꯃꯤꯡꯅ ꯅꯨꯡꯁꯤ ꯁꯅꯥ ꯀꯧꯏ꯫ ꯑꯗꯨꯒ ꯅꯨꯡꯁꯤ ꯁꯅꯥ ꯑꯃꯗꯤ ꯑꯩꯒꯤ ꯅꯨꯡꯁꯤꯔꯕ ꯏꯆꯥꯅꯨꯄꯤ ꯉꯥꯛꯇ ꯇꯔꯦꯠꯅꯤ꯫ ꯑꯗꯨꯕꯨ ꯉꯁꯤꯗꯤ ꯑꯩꯒꯤ ꯅꯨꯡꯁꯤ ꯁꯅꯥꯁꯨ, ꯑꯩꯒꯤ ꯊꯋꯥꯏꯅꯤ ꯈꯟꯖꯔꯤꯕꯤ ꯏꯆꯥꯅꯨꯄꯤ ꯇꯔꯨꯛꯁꯨ ꯑꯩꯕꯨ ꯊꯥꯗꯣꯛꯇꯨꯅ ꯂꯥꯏꯔꯝꯂꯦꯟꯗ ꯇꯤꯟꯈ꯭ꯔꯦ꯫ ꯋꯥꯔꯤꯁꯤ ꯂꯤꯅ ꯂꯤꯅ ꯆꯥꯛꯂꯥꯝꯕ ꯍꯤꯛ ꯍꯤꯛ ꯂꯥꯎꯅ ꯀꯞꯄꯤ꯫ ꯃꯗꯨꯗ ꯊꯝꯕꯥꯜꯅꯨꯅ, "ꯃꯇꯧ ꯀꯔꯝꯅꯅꯣ ꯏꯕꯨꯡ? ꯑꯗꯨꯒ ꯀꯌꯥꯝ ꯀꯨꯏꯔꯕ ꯋꯥꯔꯤꯅꯣ?" "ꯀꯨꯏꯗ꯭ꯔꯤ꯫ ꯉꯔꯥꯡꯒꯤ ꯅꯨꯃꯤꯠ ꯑꯁꯤꯗ ꯊꯣꯛꯂꯤꯕ ꯊꯧꯗꯣꯛ ꯉꯥꯛꯇꯅꯤ꯫ ꯑꯗꯨꯒ ꯐꯠꯈꯤꯗ꯭ꯔꯕ ꯏꯖꯧꯅ ꯑꯩꯒ ꯑꯩꯒꯤ ꯏꯆꯥ ꯑꯇꯣꯝꯕꯤ ꯑꯁꯤꯒꯁꯨ ꯍꯥꯠꯅꯕ ꯀꯟꯅ ꯍꯣꯠꯅꯈꯤ꯫ ꯂꯥꯏꯕꯛ ꯐꯕꯗꯤ ꯏꯆꯥ ꯑꯇꯣꯝꯕꯤꯕꯨ ꯄꯨꯗꯨꯅ ꯑꯩꯒꯤ ꯏꯆꯥꯅꯨꯄꯤ ꯇꯔꯨꯛꯇꯨꯒꯤ, ꯑꯩꯒꯤ ꯂꯣꯏꯅꯕꯤꯒꯤ ꯊꯋꯥꯏ ꯌꯥꯎꯗ꯭ꯔꯕ ꯍꯛꯆꯥꯡꯁꯤꯡꯗꯨ ꯍꯨꯟꯆꯦꯛꯂꯝꯂꯒ ꯆꯦꯜꯂꯛꯈꯤꯕꯅꯤ꯫ ꯀꯔꯤꯒꯨꯝꯕ ꯑꯩꯅ ꯉꯁꯤ ꯃꯣꯏꯒꯤ ꯃꯈꯨꯠꯇ ꯁꯤꯕ ꯅꯥꯕ ꯊꯣꯛꯇ꯭ꯔꯕꯗꯤ, ꯑꯩꯅ ꯏꯖꯧꯕꯨꯁꯨ, ꯃꯥꯒꯤ ꯈꯣꯡꯂꯣꯏ ꯃꯔꯤꯗꯨꯁꯨ ꯁꯣꯏꯗꯅ ꯍꯥꯠꯀꯅꯤ, ꯂꯃꯟ ꯈꯨꯝꯒꯅꯤ꯫" "ꯏꯕꯨꯡꯒꯤ ꯋꯥꯔꯤꯁꯦ ꯅꯆꯟ ꯑꯩꯕꯨ ꯃꯃꯨꯠ ꯇꯥꯅ ꯑꯃꯨꯛꯇ ꯂꯤꯕꯤꯌꯨ, ꯀꯩꯗꯧꯕꯒꯦ?" "ꯑꯩ ꯑꯁꯦ ꯁꯦꯟꯖꯥꯎ ꯄꯥꯏꯕ, ꯏꯅꯥꯛ ꯌꯥꯝꯅ ꯈꯨꯟꯕ ꯃꯤꯁꯛ ꯑꯃꯅꯤ꯫ ꯑꯩꯒꯤ ꯂꯟ ꯊꯨꯝ ꯂꯧꯁꯤꯡ ꯃꯌꯥꯝ ꯑꯗꯨꯕꯨ ꯑꯩꯒꯤ ꯈꯨꯜ ꯊꯪꯅꯕꯗ ꯂꯩꯕ ꯏꯖꯧ ꯀꯧꯕ ꯅꯨꯄꯥ ꯑꯁꯤꯅ ꯌꯥꯝꯅ ꯄꯥꯝꯈꯤ, ꯌꯥꯝꯅ ꯀꯜꯂꯛꯈꯤ꯫ ꯑꯗꯨꯅ ꯑꯩꯒꯤ ꯂꯟ ꯊꯨꯝ ꯃꯌꯥꯝ ꯑꯗꯨꯕꯨ ꯃꯥꯒꯤ ꯑꯣꯏꯅꯤꯡꯕꯅ ꯃꯇꯝ ꯄꯨꯝꯕꯗ ꯑꯩꯒꯤ ꯑꯁꯣꯏꯕ ꯊꯤꯗꯨꯅ ꯑꯩꯕꯨ ꯃꯥꯡꯍꯟꯅꯕ ꯉꯥꯏꯗꯨꯅ ꯂꯩꯈꯤ꯫ ꯑꯗꯨꯒ ꯂꯩꯀꯥꯏꯒꯤ ꯃꯤꯁꯤꯡꯅꯁꯨ ꯑꯩꯒ ꯑꯩꯒꯤ ꯂꯣꯏꯅꯕꯤꯒꯁꯦ ꯅꯨꯄꯤ ꯉꯥꯛꯇ ꯇꯔꯦꯠ ꯄꯣꯛꯄꯅꯤ ꯍꯥꯏꯅ ꯌꯥꯝꯅ ꯍꯟꯊꯅꯁꯨ ꯌꯦꯡꯕꯤ꯫ ꯁꯦꯡꯅ ꯍꯥꯏꯔꯕꯗ, ꯈꯨꯜꯒꯤ ꯃꯧ ꯑꯅꯧꯕꯤꯁꯤꯡꯅ ꯑꯩꯒ ꯑꯩꯒꯤ ꯂꯣꯏꯅꯕꯤꯒ ꯎꯕꯗ ꯇꯤꯟ ꯁꯤꯠꯇꯨꯅ ꯃꯃꯥꯏ ꯈꯨꯝꯗꯨꯅ ꯆꯠꯂꯤ꯫ ꯃꯁꯤꯒꯤ ꯃꯔꯝꯅ ꯃꯣꯏꯒꯤ ꯃꯆꯥ ꯃꯁꯨꯁꯤꯡꯁꯨ ꯅꯨꯄꯤ ꯄꯣꯛꯂꯛꯀꯅꯤ ꯍꯥꯏꯅ꯫ ꯑꯗꯨꯕꯨ ꯑꯩ ꯀꯅꯥꯗꯁꯨ ꯂꯥꯟꯗꯦ, ꯀꯅꯥꯃꯠꯇꯒꯤ ꯐꯠꯇꯕ, ꯃꯤꯒꯤ ꯊꯋꯥꯏ ꯅꯨꯡꯉꯥꯏꯔꯣꯏꯗꯕ ꯊꯕꯛ ꯑꯃꯠꯇ ꯇꯧꯈꯤꯗꯦ꯫ ꯉꯁꯤ ꯐꯥꯎꯕꯗ ꯑꯩꯒꯤ ꯏꯆꯥꯅꯨꯄꯤꯁꯤꯡꯁꯦ ꯈꯨꯜ ꯂꯩꯀꯥꯏꯒꯤ ꯃꯤꯁꯤꯡꯅ, ꯅꯨꯄꯤꯁꯤꯡꯅ ꯊꯤꯅ ꯊꯤꯅ ꯇꯧꯕꯤꯕ, ꯀꯔꯦꯝ ꯀꯊꯥꯏꯅꯕ ꯀꯌꯥ ꯑꯃꯁꯨ ꯍꯦꯛ ꯍꯦꯛ ꯇꯧꯕꯤ꯫ ꯉꯁꯤꯒꯤ ꯇꯥꯟꯖꯥꯁꯤꯗ ꯏꯖꯧꯅ ꯃꯥꯒꯤ ꯃꯆꯥꯅꯨꯄꯤ ꯇꯃꯨꯕꯤ ꯀꯧꯕꯤ ꯏꯀꯥꯏ ꯈꯪꯗꯕꯤ ꯑꯗꯨꯕꯨ ꯑꯩꯒ ꯂꯨꯍꯣꯡꯅꯕ, ꯑꯩꯒꯤ ꯏꯃꯨꯡ ꯀꯥꯏꯅꯕ ꯀꯌꯥꯔꯛ ꯁꯤꯜꯂꯛꯈꯤ꯫ ꯑꯗꯨꯕꯨ ꯏꯖꯧꯅ ꯑꯩꯒꯤ ꯃꯥꯡꯗ ꯀꯌꯥꯔꯛ ꯃꯥꯏꯊꯤꯈꯤ꯫" ꯑꯉꯥꯡ ꯑꯁꯤꯁꯨ ꯀꯌꯥꯗ ꯅꯨꯡꯁꯤꯅ ꯇꯨꯝꯈ꯭ꯔꯤꯕꯅꯣ꯫ ꯑꯗꯨꯒꯤ ꯃꯈꯥꯗꯤ ꯏꯕꯨꯡ? ꯆꯥꯛꯂꯥꯝꯕ ꯋꯥꯔꯤ ꯂꯤꯅ ꯂꯤꯅ ꯃꯄꯤ ꯇꯥꯅ ꯀꯞꯄꯤ꯫ "ꯑꯗꯨꯕꯨ ꯉꯔꯥꯡꯒꯤ ꯅꯨꯃꯤꯠ ꯑꯁꯤꯗ ꯏꯖꯧꯒꯤ ꯃꯆꯥꯅꯨꯄꯤ ꯇꯃꯨꯕꯤꯗꯣ ꯅꯨꯡꯊꯤꯜ ꯆꯞ ꯌꯨꯡꯕ ꯃꯇꯝꯗ ꯃꯐꯤ ꯃꯔꯣꯜ ꯌꯣꯝꯂꯒ ꯑꯩꯒꯤ ꯌꯨꯝꯗ ꯂꯥꯛꯇꯨꯅ ꯑꯩꯒꯤ ꯌꯨꯝꯗ ꯑꯩꯒꯤ ꯅꯨꯄꯤ ꯑꯇꯣꯝꯕꯤ ꯑꯣꯏꯅ ꯂꯩꯅꯕ ꯍꯣꯠꯅꯈꯤ꯫ ꯃꯗꯨꯗ ꯍꯟꯈ꯭ꯔꯣ ꯍꯥꯏꯅ ꯊꯦꯝꯗꯨꯅ ꯍꯥꯏꯕ ꯌꯥꯗꯕꯗꯒꯤ ꯑꯩꯒꯤ ꯅꯨꯄꯤꯒ ꯇꯃꯨꯕꯤꯒ ꯈꯨꯠꯁꯨ ꯊꯣꯛꯅꯈꯤ꯫" ꯀꯔꯤꯅꯣ ꯍꯥꯏꯁꯤꯕꯣ? ꯅꯠꯇꯦ, ꯅꯪꯅ ꯇꯃꯨꯕꯤ ꯍꯥꯏꯔꯤꯕ ꯅꯨꯄꯤ ꯑꯁꯤꯗ ꯍꯥꯟꯅ ꯀꯔꯤ ꯇꯧꯕꯤꯔꯨꯒꯦ? ꯑꯗꯨꯒ ꯅꯣꯏꯒꯤ ꯈꯨꯜꯒꯤ ꯃꯤꯁꯤꯡꯗꯣ ꯀꯔꯤꯃꯠꯇ ꯍꯥꯏꯗꯕ꯭ꯔꯣ? ꯍꯣꯏ, ꯅꯣꯡꯃ ꯇꯃꯨꯕꯤ ꯍꯥꯏꯔꯤꯕꯤ ꯅꯨꯄꯤ ꯑꯁꯦ ꯃꯥꯒ ꯅꯨꯡꯁꯤꯅꯖꯕ ꯅꯨꯄꯥ ꯑꯃꯒ ꯁꯥꯎꯅꯔꯒ ꯇꯨꯔꯦꯜꯗ ꯆꯣꯡꯊꯈꯤ꯫ ꯇꯟꯖꯥꯗꯨꯁꯨ ꯑꯩꯅ ꯊꯕꯛ ꯍꯜꯂꯛꯄꯒ ꯇꯥꯟ ꯆꯥꯟꯅꯗꯨꯅ ꯑꯩꯅ ꯇꯃꯨꯕꯤꯕꯨ ꯇꯨꯔꯦꯜꯗ ꯆꯣꯡꯊꯕꯗꯒꯤ ꯀꯟꯕꯤꯈꯤ꯫ ꯃꯗꯨꯒꯤ ꯅꯨꯃꯤꯠꯇꯨꯗꯒꯤꯅꯤ ꯇꯃꯨꯕꯤꯒꯤ ꯏꯔꯥꯡꯁꯦ꯫ ꯑꯗꯨꯒ ꯑꯩꯒꯤ ꯈꯨꯜ ꯂꯩꯀꯥꯏꯒꯤ ꯃꯤꯁꯤꯡꯗꯤ ꯏꯃꯨꯡ ꯈꯔ ꯅꯠꯇꯅ ꯑꯇꯩꯗꯤ ꯑꯩꯒꯤ ꯂꯟ ꯊꯨꯝꯗ ꯃꯤꯇꯥꯕ ꯉꯥꯛꯇꯅꯤꯅ ꯑꯩꯅ ꯃꯥꯡ ꯇꯥꯛꯄꯗꯨ ꯉꯥꯏꯗꯨꯅ ꯂꯩꯕ ꯉꯥꯛꯇꯅꯤ꯫ ꯑꯗꯨꯅ ꯑꯩꯒꯤ ꯌꯨꯝꯗ ꯇꯃꯨꯕꯤ ꯂꯥꯛꯇꯨꯅ ꯂꯩꯅꯕ ꯍꯣꯠꯅꯕ, ꯑꯩꯉꯣꯟꯗ ꯑꯔꯥꯟꯕ ꯏꯔꯥꯜ ꯀꯌꯥ ꯑꯃ ꯁꯤꯕꯗꯣ ꯂꯩꯀꯥꯏꯒꯤ ꯃꯤꯁꯤꯡꯗꯨ ꯈꯪꯅ ꯈꯪꯅ ꯌꯦꯡꯗꯨꯅ ꯂꯩꯈꯤ꯫ ꯑꯗꯨꯕꯨ ꯑꯩꯒꯤ ꯅꯨꯄꯤꯒ ꯏꯆꯥꯅꯨꯄꯤꯁꯤꯡꯒꯅ ꯇꯃꯨꯕꯤꯕꯨ ꯐꯨꯗꯨꯅ ꯌꯨꯝꯗꯒꯤ ꯇꯥꯟꯈ꯭ꯔꯕ ꯃꯇꯨꯡ, ꯅꯨꯃꯤꯠꯇꯨꯒꯤ ꯅꯨꯃꯤꯗꯥꯡꯗ ꯑꯩꯒꯤ ꯏꯆꯥ ꯑꯇꯣꯝꯕꯤ ꯑꯁꯦ ꯃꯁꯥ ꯌꯥꯝ ꯀꯟꯅ ꯉꯝꯂꯛꯇꯕꯗꯒꯤ ꯑꯩꯅ ꯏꯆꯥ ꯑꯇꯣꯝꯕꯤ ꯑꯁꯦ ꯑꯩꯈꯣꯏ ꯈꯨꯜ ꯃꯇꯣꯟꯒꯤ ꯑꯃꯥꯏꯕ ꯆꯥꯎꯍꯟꯒꯤ ꯃꯅꯥꯛꯇ ꯄꯨꯔꯒ ꯌꯦꯡꯂꯤꯉꯩ, ꯏꯖꯧꯒ ꯃꯥꯒꯤ ꯈꯣꯡꯂꯣꯏꯁꯤꯡ ꯑꯗꯨꯕꯨ ꯄꯨꯔꯒ ꯑꯩꯒꯤ ꯌꯨꯝꯗ ꯇꯨꯃꯤꯟꯅ ꯆꯪꯂꯛꯂꯒ ꯑꯩꯒꯤ ꯅꯨꯄꯤ, ꯑꯩꯒꯤ ꯏꯆꯥꯅꯨꯄꯤ ꯇꯔꯨꯛꯄꯨ ꯊꯥꯡꯅ ꯊꯤꯟꯗꯨꯅ ꯃꯤꯅꯨꯡꯁꯤ ꯂꯩꯇꯅ ꯂꯣꯏꯅ ꯍꯥꯠꯈꯤ꯫ ꯑꯗꯨꯒ ꯑꯩꯒꯤ ꯂꯩꯔꯤꯕ ꯂꯟ ꯊꯨꯝ, ꯂꯧ ꯏꯪꯈꯣꯜꯒꯤ ꯆꯦ ꯆꯥꯡ ꯀꯌꯥꯕꯨꯁꯨ ꯍꯨꯔꯥꯟꯗꯨꯅ ꯄꯨꯈꯤ꯫ ꯑꯩꯅ ꯏꯆꯥꯁꯤꯒꯤ ꯑꯅꯥꯕ ꯌꯦꯡꯗꯨꯅ ꯌꯨꯝꯗ ꯍꯜꯂꯛꯄ ꯃꯇꯝꯗꯗꯤ ꯑꯩꯒꯤ ꯏꯃꯨꯡ ꯑꯗꯨ ꯏꯅ ꯄꯨꯡꯉꯥꯡ ꯉꯥꯡꯗꯨꯅ ꯑꯩꯒꯤ ꯏꯆꯥ, ꯑꯩꯒꯤ ꯅꯨꯄꯤꯒꯤ ꯊꯋꯥꯏ ꯌꯥꯎꯗ꯭ꯔꯕ ꯍꯛꯆꯥꯡꯁꯤꯡ ꯑꯗꯨ ꯇꯥ ꯇꯥꯗꯨꯅ ꯂꯩꯔꯝꯈꯤ꯫ ꯃꯗꯨ ꯎꯕꯗ ꯑꯩ ꯑꯉꯥꯎꯕ ꯑꯃꯒꯨꯝꯅ ꯀꯟꯅ ꯀꯟꯅ ꯀꯞꯈꯤ꯫ ꯑꯗꯨꯒ ꯑꯩ ꯑꯩꯒꯤ ꯅꯨꯄꯤꯕꯨ ꯍꯥꯟꯅ ꯀꯣꯟꯗꯨꯅ ꯀꯞꯀꯗ꯭ꯔꯥ, ꯅꯠꯇ꯭ꯔꯒ ꯏꯆꯥꯅꯨꯄꯤ ꯇꯔꯨꯛꯇꯨꯕꯨ ꯀꯔꯝꯕꯕꯨ ꯍꯥꯟꯅ ꯀꯣꯟꯗꯨꯅ ꯏꯄꯥꯒꯤ ꯏꯕꯦꯝꯃ ꯍꯥꯏꯅ ꯀꯞꯀꯗ꯭ꯔꯥ ꯍꯥꯏꯅ ꯏꯆꯥ ꯑꯇꯣꯝꯕꯤꯁꯦ ꯄꯝꯗꯨꯅ ꯐ꯭ꯔꯤꯡ ꯐ꯭ꯔꯤꯡ ꯆꯣꯡꯗꯨꯅ ꯀꯞꯂꯤꯉꯩ, ꯏꯖꯧꯒ ꯃꯥꯒꯤ ꯃꯤꯁꯤꯡꯗꯨꯒꯗꯨ ꯑꯃꯨꯛ ꯍꯟꯅ ꯑꯩꯒꯤ ꯌꯨꯝꯗ ꯂꯥꯛꯇꯨꯅ ꯑꯩꯒ ꯑꯩꯒꯤ ꯏꯆꯥ ꯑꯇꯣꯝꯕꯤꯒꯁꯤ ꯍꯥꯠꯅꯕ ꯍꯣꯠꯅꯔꯛꯈꯤ꯫ ꯑꯗꯨꯕꯨ ꯏꯆꯥ ꯑꯇꯣꯝꯕꯤ ꯑꯁꯤꯃꯗꯤ ꯃꯄꯥ ꯑꯩꯅ ꯀꯜꯂꯒꯦ ꯈꯟꯅ ꯑꯩꯅ ꯑꯩꯒꯤ ꯏꯆꯥꯁꯤꯡ ꯑꯗꯨꯒ ꯑꯩꯒꯤ ꯅꯨꯄꯤꯒꯗꯨ ꯍꯨꯟꯆꯦꯛꯂꯝꯂꯒ ꯆꯦꯜꯂꯛꯈꯤ꯫ ꯑꯗꯨꯕꯨ ꯏꯖꯧꯁꯨ ꯑꯩꯕꯨ ꯍꯥꯠꯅꯕ ꯑꯩꯒꯤ ꯇꯨꯡꯗ ꯂꯦꯞꯇꯅ ꯇꯥꯟꯅꯔꯛꯈꯤ꯫" ꯑꯁꯨꯝꯅ ꯆꯥꯛꯂꯥꯝꯕ ꯚꯨꯠ ꯅꯨꯄꯤ ꯊꯝꯕꯥꯜꯅꯨꯗ ꯋꯥꯔꯤ ꯀꯌꯥ ꯑꯃ ꯂꯤꯔꯝꯃꯤ꯫ ꯋꯥꯔꯤꯁꯤꯡ ꯑꯗꯨ ꯁꯨꯝ ꯇꯥꯔꯒ ꯊꯝꯕꯥꯜꯅꯨꯒꯤ ꯃꯥꯏꯊꯣꯡꯗꯨ ꯑꯀꯤꯕ ꯐꯪꯅ ꯁꯥꯎꯔꯝꯃꯤ꯫ ꯑꯗꯨꯒ ꯑꯉꯥꯡ ꯑꯗꯨ ꯆꯥꯛꯂꯥꯝꯕꯗ ꯄꯤꯔꯝꯂꯒ ꯊꯝꯕꯥꯜꯅꯨ ꯀꯟꯅ ꯀꯟꯅ ꯅꯣꯛꯇꯨꯅ ꯍꯤ ꯑꯗꯨꯕꯨ ꯍꯣꯟꯗꯨꯅ ꯆꯠꯈꯤ꯫ ꯆꯥꯛꯂꯥꯝꯕꯁꯨ ꯃꯆꯥꯗꯨ ꯄꯝꯗꯨꯅ ꯊꯝꯕꯥꯜꯅꯨꯒꯤ ꯃꯇꯧꯗꯨꯗ ꯃꯨꯟꯅ ꯌꯦꯡꯂꯒ ꯂꯩꯍꯧꯏ꯫ ꯁꯣꯝꯗꯅ ꯏꯖꯧ ꯃꯊꯟꯇ ꯄꯥꯠ ꯑꯗꯨꯗ ꯍꯤ ꯍꯣꯟꯗꯨꯅ ꯃꯥꯒꯤ ꯈꯣꯡꯂꯣꯏ ꯃꯔꯤ ꯑꯗꯨꯕꯨ ꯀꯧꯔꯤ꯫ ꯑꯗꯨꯕꯨ ꯃꯥꯒꯤ ꯈꯣꯡꯂꯣꯏ ꯃꯔꯤ ꯑꯗꯨꯗꯤ ꯊꯝꯕꯥꯜꯅꯨꯅ ꯃꯥꯒꯤ ꯃꯅꯥꯎꯅꯨꯄꯤꯁꯤꯡ ꯑꯗꯨꯒ ꯃꯃꯥꯒꯅ ꯄꯥꯠ ꯑꯗꯨꯗ ꯌꯥꯝ ꯇꯝꯊꯤꯅ ꯑꯀꯤꯕ ꯐꯪꯅ ꯍꯥꯠꯂꯝꯃꯤ꯫ ꯑꯗꯨꯒ ꯀꯣꯟꯅꯊꯪꯗ ꯃꯣꯏ ꯃꯔꯤ ꯑꯗꯨꯒꯤ ꯑꯀꯤꯕ ꯐꯪꯂꯕ ꯑꯁꯤꯕ ꯍꯛꯆꯥꯡꯁꯤꯡ ꯑꯗꯨ ꯍꯤ ꯑꯃꯗ ꯄꯨꯂꯞ ꯍꯥꯞꯇꯨꯅ ꯏꯖꯧꯒꯤ ꯃꯅꯥꯛ ꯇꯝꯅ ꯊꯧꯖꯤꯜꯂꯛꯂꯝꯃꯤ꯫ ꯃꯗꯨ ꯎꯕꯗ ꯏꯖꯧ ꯃꯤꯀꯨꯞ ꯑꯃꯗꯤ ꯈꯪꯄ꯭ꯔꯦꯛ ꯈꯪꯅ ꯀꯟꯅ ꯀꯟꯅ ꯂꯥꯎꯔꯝꯃꯤ꯫ ꯏꯖꯧꯒꯤ ꯋꯥꯈꯜꯗ ꯆꯥꯛꯂꯥꯝꯕꯅ ꯇꯧꯔꯤꯕꯣꯏ ꯈꯜꯂꯝꯃꯤ꯫ "ꯆꯥꯛꯂꯥꯝꯕꯅꯕꯨ ꯑꯁꯨꯛ ꯊꯤꯅ ꯍꯥꯠꯄ ꯉꯝꯒꯗ꯭ꯔꯅꯦ? ꯏꯌꯥ, ꯑꯣꯟꯊꯣꯛꯅ ꯊꯥꯖꯈꯤꯗ꯭ꯔꯦꯗ꯫ ꯅꯠꯇ꯭ꯔꯒ ꯆꯥꯛꯂꯥꯝꯕ ꯅꯠꯇꯕ ꯃꯤ ꯑꯇꯩꯁꯨ ꯄꯥꯠ ꯑꯁꯤꯗ ꯂꯩꯔꯤꯕ꯭ꯔꯅꯦ? ꯑꯗꯨꯒ ꯑꯩꯅ ꯄꯥꯠ ꯑꯁꯤꯗ ꯃꯥꯏꯀꯩ ꯈꯪꯗꯅ ꯉꯥꯎꯗꯨꯅ ꯂꯩꯔꯒꯗ꯭ꯔꯥ? ꯍꯤ ꯑꯁꯤ ꯍꯣꯟꯕꯗꯁꯨ ꯋꯥꯕꯅ ꯂꯣꯏꯔꯦ꯫ ꯑꯩ ꯌꯨꯝꯗ ꯍꯟꯗꯕ ꯌꯥꯗꯦ꯫ ꯆꯥꯛꯂꯥꯝꯕꯒ ꯃꯆꯥ ꯑꯄꯤꯛꯄꯒꯗꯨ ꯀꯣꯟꯅ ꯍꯥꯠꯂꯒꯦ꯫ ꯃꯔꯨꯞꯁꯥ, ꯅꯣꯏ ꯄꯥꯠ ꯑꯁꯤꯗ ꯂꯩꯍꯧꯔꯣꯀꯣ꯫" ꯏꯖꯧꯅ ꯃꯥꯒꯤ ꯍꯤ ꯑꯗꯨ ꯑꯃꯨꯛ ꯍꯣꯜꯂꯝꯃꯤ, ꯑꯗꯨꯒ ꯃꯥꯒꯤ ꯃꯇꯨꯡꯗ ꯃꯥꯒ ꯂꯥꯛꯃꯤꯟꯅꯕ ꯃꯣꯏ ꯃꯔꯤꯒꯤ ꯑꯁꯤꯕ ꯌꯥꯎꯕ ꯍꯤ ꯑꯗꯣ ꯏꯖꯧꯒꯤ ꯃꯇꯨꯡꯗ ꯁꯨꯝ ꯏꯟꯅꯔꯛꯏ꯫ ꯃꯗꯨ ꯎꯕꯗ ꯏꯖꯧ ꯆꯞ ꯑꯃꯨꯛ ꯂꯦꯞꯄꯤ꯫ ꯑꯁꯤꯕ ꯌꯥꯎꯕ ꯍꯤ ꯑꯗꯨꯁꯨ ꯆꯞ ꯑꯃꯨꯛ ꯂꯦꯞꯄꯤ꯫ ꯏꯖꯧꯅ ꯍꯤ ꯑꯃꯨꯛ ꯍꯦꯛ ꯍꯣꯟꯕꯒ ꯍꯤ ꯑꯃꯗꯨꯁꯨ ꯍꯦꯛꯇ ꯏꯟꯅꯔꯛꯏ꯫ ꯑꯗꯨꯅ ꯏꯖꯧ ꯃꯥꯒꯤ ꯊꯥꯡ ꯑꯗꯨ ꯆꯦꯠꯅ ꯄꯥꯏꯗꯨꯅ ꯀꯤꯊꯤ ꯀꯤꯔꯨꯝ ꯍꯤ ꯑꯗꯨꯗ ꯃꯨꯟꯅ ꯌꯦꯡꯗꯨꯅ ꯂꯩ꯫ ꯑꯗꯨꯒ ꯏꯈꯪ ꯈꯪꯍꯧꯗꯅ ꯑꯁꯤꯕ ꯌꯥꯎꯕ ꯍꯤ ꯑꯗꯣ ꯄꯥꯠ ꯑꯗꯨꯗ ꯇꯞꯅ ꯇꯞꯅ ꯂꯨꯞꯊꯈꯤ꯫ ꯃꯗꯨ ꯎꯕꯗ ꯏꯖꯧ ꯁꯣꯔ ꯁꯥꯡꯅ ꯍꯣꯜꯂꯗꯨꯅ, "ꯑꯣ, ꯅꯨꯡꯁꯤꯠꯀꯤ ꯂꯤꯔꯝ ꯑꯣꯏꯕꯅ ꯍꯤ ꯑꯁꯤ ꯑꯩꯅ ꯆꯠꯄ ꯃꯥꯏꯀꯩꯗ ꯄꯨꯗꯨꯅ ꯂꯥꯛꯄ ꯑꯣꯏꯔꯦ꯫ ꯑꯗꯨꯒ ꯍꯧꯖꯤꯛꯅ ꯍꯤ ꯑꯁꯤ ꯂꯨꯝꯕ ꯍꯦꯜꯂꯛꯇꯨꯅ ꯂꯨꯞꯊꯈꯤꯕ꯫ ꯑꯗꯨꯗꯤ ꯑꯩ ꯀꯪꯐꯥꯜ ꯇꯝꯅ ꯍꯤ ꯑꯁꯤ ꯑꯃꯨꯛ ꯍꯣꯜꯂꯒꯦ꯫" ꯏꯖꯧꯅ ꯃꯥꯒꯤ ꯍꯤ ꯑꯗꯨ ꯍꯦꯛ ꯍꯣꯟꯕꯒ ꯍꯤ ꯑꯗꯨ ꯂꯦꯡꯕ ꯉꯝꯗꯅ ꯈꯪꯂꯨꯝ ꯂꯨꯝꯊꯔꯛꯏ꯫ ꯃꯗꯨꯗ ꯏꯖꯧꯅ ꯇꯨꯡ ꯍꯟꯅ ꯈꯪꯌꯦꯡ ꯌꯦꯡꯂꯨꯕꯗꯗꯤ ꯃꯅꯤꯡꯗ ꯐꯤꯕꯝ ꯀꯥꯏꯅ ꯃꯣꯏ ꯃꯔꯤꯗꯨ ꯇꯣꯡꯗꯨꯅ ꯅꯣꯛꯃꯤ ꯅꯣꯛꯃꯤ ꯐꯝꯗꯨꯅ ꯏꯖꯧꯗ ꯃꯨꯟꯅ ꯌꯦꯡꯂꯒ ꯂꯩꯔꯝꯃꯤ꯫ ꯑꯗꯨꯒ ꯅꯨꯄꯥ ꯑꯃꯅ, "ꯏꯖꯧ, ꯍꯤ ꯍꯣꯜꯂꯣ, ꯑꯩꯈꯣꯏ ꯌꯨꯝꯗ ꯀꯥꯔꯁꯤ꯫" ꯑꯃꯅ ꯑꯃꯨꯛ, "ꯏꯖꯧ, ꯄꯥꯠ ꯑꯁꯤꯗ ꯃꯀꯣꯛ ꯌꯥꯎꯗꯕ ꯃꯁꯛ ꯃꯇꯧ ꯐꯖꯕꯤ ꯂꯩꯁꯥꯕꯤ ꯇꯔꯦꯠ ꯂꯩꯌꯦ, ꯑꯗꯨꯒ ꯃꯃꯥ ꯃꯀꯣꯛ ꯌꯥꯎꯗꯕꯤ ꯑꯃꯒ꯫" ꯑꯃꯅ ꯑꯃꯨꯛ ꯍꯥꯏꯔꯛꯏ, "ꯃꯀꯣꯛ ꯌꯥꯎꯗ꯭ꯔꯒ ꯃꯣꯏ ꯃꯁꯛ ꯐꯖꯩꯌꯦꯗꯤ ꯅꯪꯗꯤ ꯀꯃꯥꯏꯅ ꯈꯪꯂꯤꯕ? ꯃꯀꯣꯛꯇꯤ ꯍꯤꯗ ꯍꯥꯞꯄꯤꯗꯨꯗꯤ꯫ ꯑꯗꯣ ꯏꯖꯧ, ꯍꯤ ꯍꯣꯜꯂꯣ, ꯌꯨꯝꯗ ꯀꯥꯔꯁꯤ ꯍꯥꯏꯕ꯫" ꯏꯖꯧ ꯌꯥꯝ ꯀꯤꯅ ꯊꯥꯡ ꯑꯗꯨ ꯄꯥꯏꯔꯒ, "ꯅꯣꯏ ꯃꯔꯤ ꯁꯤꯔꯕ ꯅꯠꯇ꯭ꯔꯥ? ꯑꯗꯨꯒ ꯃꯇꯧ ꯀꯔꯝꯅ ꯑꯩꯒꯤ ꯍꯤ ꯑꯁꯤꯗ ꯑꯃꯨꯛ ꯇꯣꯡꯂꯝꯂꯤꯕꯅꯣ? ꯍꯥꯏꯌꯣ, ꯅꯣꯏ ꯃꯔꯤ ꯑꯩꯕꯨ ꯀꯤꯍꯜꯂꯤꯕ꯭ꯔꯥ, ꯂꯛꯅꯔꯤꯕ꯭ꯔꯥ?" ꯃꯣꯏ ꯃꯔꯤꯗꯨ ꯃꯃꯥꯏ ꯃꯃꯤꯠ ꯐꯤꯕꯝ ꯀꯥꯏꯅ ꯀꯟꯅ ꯀꯟꯅ ꯅꯣꯛꯏ, ꯑꯗꯨꯒ ꯍꯤ ꯑꯗꯨꯗꯒꯤ ꯖꯣꯝ ꯖꯣꯝ ꯂꯥꯎꯅ ꯑꯃꯨꯛ ꯆꯣꯡꯊꯈꯤ꯫ ꯏꯖꯧ ꯃꯁꯥ ꯊꯛ ꯊꯛ ꯅꯤꯛꯇꯨꯅ ꯃꯤꯀꯨꯞ ꯈꯔ ꯍꯤ ꯑꯗꯨꯗ ꯂꯦꯞꯇꯨꯅ ꯀꯣꯌꯦꯡ ꯀꯣꯌꯦꯡ ꯌꯦꯡꯗꯨꯅ ꯂꯩꯔꯝꯃꯤ꯫ ꯑꯗꯨꯒ ꯁꯣꯔ ꯁꯥꯡꯅ ꯑꯃꯨꯛ ꯍꯣꯟꯗꯨꯅ ꯍꯤ ꯑꯗꯨꯗ ꯍꯦꯛ ꯐꯝꯊꯒꯦ ꯇꯧꯕꯒ, ꯑꯁꯤꯕ ꯅꯨꯄꯥ ꯃꯔꯤꯗꯨ ꯏꯁꯤꯡꯗꯒꯤ ꯃꯀꯣꯛ ꯉꯥꯛꯇ ꯈꯪꯐꯥꯎ ꯐꯥꯎꯒꯠꯂꯛꯂꯒ ꯏꯖꯧꯗ ꯑꯃꯨꯛ ꯌꯥꯝ ꯀꯟꯅ ꯆꯩꯔꯛꯏ, ꯑꯗꯨꯒ ꯑꯃꯨꯛ ꯀꯟꯅ ꯀꯟꯅ ꯅꯣꯛꯏ꯫ "ꯍꯦ ꯏꯖꯧ, ꯅꯪꯁꯨ ꯄꯥꯠ ꯑꯁꯤꯗ ꯂꯝꯁꯤ ꯁꯤꯔꯣ, ꯂꯝꯁꯤ ꯁꯤꯔꯣ ꯏꯖꯧ, ꯂꯝꯁꯤ ꯁꯤꯔꯣ, ꯂꯝꯁꯤ ꯁꯤꯔꯣ!" ꯏꯖꯧ ꯌꯥꯝꯅ ꯀꯤꯅ ꯃꯥꯅ ꯄꯥꯏꯔꯤꯕ ꯅꯧ ꯑꯗꯨꯅ ꯃꯣꯏ ꯃꯔꯤꯒꯤ ꯃꯀꯣꯛ ꯑꯗꯨꯗ ꯀꯜꯂꯝꯃꯤ꯫ ꯃꯀꯣꯛ ꯃꯔꯤ ꯑꯗꯨꯅ, "ꯅꯥꯕꯤꯗꯦ, ꯄꯥꯟꯕꯤꯗꯦ, ꯂꯝꯁꯤ ꯁꯤꯔꯣ ꯏꯖꯧ, ꯄꯥꯟꯕꯤꯗꯦ, ꯄꯥꯟꯕꯤꯗꯦ!" "ꯀꯅꯥ ꯀꯅꯥ ꯂꯩꯒꯦ? ꯑꯩꯒꯤ ꯊꯋꯥꯏ ꯑꯃꯨꯛꯇꯗꯤ ꯀꯟꯕꯤꯌꯣ꯫ ꯀꯗꯥꯏ ꯆꯠꯈ꯭ꯔꯦ ꯑꯃꯨꯛ? ꯑꯃꯨꯛ ꯂꯨꯞꯈ꯭ꯔꯕ꯭ꯔꯥ? ꯀꯔꯣꯝꯗꯒꯤꯅꯣ ꯅꯨꯄꯤ ꯈꯔꯒꯤ ꯈꯣꯟꯖꯦꯜꯗ ꯏꯁꯩ ꯁꯛꯄꯒꯤ ꯃꯈꯣꯜ ꯇꯥꯔꯛꯂꯤꯕꯁꯦ? ꯑꯣ, ꯑꯣ, ꯀꯅꯥ ꯀꯅꯥ ꯄꯥꯠ ꯑꯁꯤꯗ ꯂꯩꯕꯒꯦ? ꯑꯩꯒꯤ ꯊꯋꯥꯏ ꯑꯃꯨꯛꯇꯗꯤ ꯀꯟꯕꯤꯌꯣ꯫ ꯑꯩꯅ ꯎꯔꯤꯕꯁꯤꯕꯨ ꯑꯁꯦꯡꯕ꯭ꯔꯥ? ꯍꯤ ꯑꯃꯗ ꯅꯨꯄꯤ ꯅꯤꯄꯥꯟ ꯄꯨꯂꯞ ꯇꯣꯡꯗꯨꯅ ꯑꯩ ꯇꯝꯅ ꯍꯤ ꯊꯧꯖꯤꯜꯂꯛꯂꯤꯕ ꯑꯁꯤꯕꯨ? ꯑꯗꯨꯁꯨ ꯃꯁꯛ ꯃꯇꯧ ꯐꯖꯕꯤ ꯅꯨꯄꯤ ꯉꯥꯛꯇ꯫ ꯅꯠꯇ꯭ꯔꯒ ꯃꯣꯏ ꯑꯁꯤꯕꯨ ꯄꯥꯠ ꯑꯁꯤꯒꯤ ꯍꯤꯡꯆꯥꯕꯤꯁꯤꯡꯂꯔꯦ?" ꯏꯖꯧꯒꯤ ꯍꯤ ꯑꯗꯨꯗꯒꯤ, "ꯍꯤꯡꯆꯥꯕꯤ ꯅꯠꯇꯤꯌꯦ ꯏꯖꯧ, ꯃꯣꯏꯁꯤꯅꯦ ꯑꯩꯈꯣꯏ ꯃꯔꯤꯅ ꯍꯧꯖꯤꯛ ꯍꯥꯏꯕ ꯃꯀꯣꯛ ꯌꯥꯎꯗꯕ ꯚꯨꯠ ꯅꯨꯄꯤ ꯍꯥꯏꯕꯗꯣ꯫ ꯑꯗꯨꯒ ꯇꯨ, ꯈꯔ ꯑꯍꯜ ꯑꯃ ꯌꯥꯎꯔꯤꯕꯁꯤꯅ ꯃꯃꯥꯅꯦ, ꯚꯨꯠ ꯃꯃꯥ꯫" ꯏꯖꯧ ꯁ꯭ꯋꯥꯏ ꯂꯥꯎꯏ꯫ "ꯏꯁ, ꯀꯔꯤꯅꯣ ꯉꯁꯤ ꯑꯩꯉꯣꯟꯗ ꯇꯧꯔꯤꯕꯁꯤꯡ ꯑꯁꯤꯕꯣ?" ꯅꯨꯄꯥ ꯃꯔꯤ ꯑꯗꯨꯅ ꯏꯖꯧꯒꯤ ꯃꯇꯧ ꯇꯝꯂꯒ, "ꯏꯁ, ꯀꯔꯤꯅꯣ ꯉꯁꯤ ꯑꯩꯈꯣꯏꯅ ꯇꯧꯔꯤꯕ ꯃꯌꯥꯝ ꯑꯁꯤꯕꯣ?" ꯏꯖꯧ ꯊꯥꯡ ꯑꯗꯨ ꯄꯥꯏꯗꯨꯅ ꯃꯣꯏ ꯃꯔꯤꯗ ꯆꯣꯡꯁꯤꯜꯂꯛꯏ꯫ "ꯅꯣꯏꯗ ꯍꯥꯠꯂꯒꯦ!" ꯅꯨꯄꯥ ꯃꯔꯤꯗꯨ ꯏꯁꯤꯡꯗ ꯖꯣꯝ ꯖꯣꯝ ꯂꯥꯎꯅ ꯑꯃꯨꯛ ꯆꯣꯡꯊꯈꯤ꯫ ꯑꯗꯨꯒ ꯏꯅ ꯃꯁꯥ ꯄꯨꯡꯉꯥꯡ ꯉꯥꯡꯂꯒ ꯃꯣꯏ ꯃꯔꯤ ꯑꯗꯣ ꯑꯁꯤꯕ ꯑꯣꯏꯅ ꯄꯥꯠ ꯑꯗꯨꯗ ꯑꯃꯨꯛ ꯇꯥꯎꯈꯠꯂꯛꯏ꯫ ꯃꯗꯨ ꯎꯕꯗ ꯏꯖꯧ ꯉꯥꯎꯔꯤ ꯐꯩꯔꯤ ꯑꯃꯨꯛ ꯇꯧꯕ ꯍꯧꯔꯛꯏ꯫ ꯑꯗꯨꯒ ꯀꯟꯅ ꯀꯟꯅ ꯑꯃꯨꯛ ꯂꯥꯎꯏ꯫ ꯑꯗꯨꯒ ꯍꯤ ꯍꯣꯟꯕꯤ ꯊꯝꯕꯥꯜꯅꯨꯒꯤ ꯃꯆꯤꯟ ꯃꯅꯥꯎ ꯃꯃꯥ ꯑꯗꯨꯗ ꯑꯃꯨꯛ ꯌꯦꯡꯂꯨꯏ꯫ ꯃꯗꯨꯗꯅ ꯊꯝꯕꯥꯜꯅꯨꯒꯤ ꯃꯃꯥꯒ ꯃꯅꯥꯎꯅꯨꯄꯤ ꯇꯔꯨꯛꯇꯨꯒ ꯃꯣꯏ ꯅꯤꯄꯥꯟ ꯑꯗꯣ ꯃꯀꯣꯛ ꯑꯃꯠꯇ ꯌꯥꯎꯗꯅ ꯍꯤ ꯑꯗꯨꯗ ꯄꯨꯂꯞ ꯇꯣꯡꯂꯒ ꯏꯖꯧꯒꯤ ꯃꯅꯥꯛꯇ ꯍꯤ ꯑꯗꯨ ꯂꯩꯔꯝꯃꯤ꯫ ꯃꯗꯨ ꯑꯃꯨꯛ ꯎꯕꯗ ꯏꯖꯧ ꯃꯥꯅ ꯇꯣꯡꯂꯤꯕ ꯍꯤꯗꯒꯤ ꯈꯪꯄ꯭ꯔꯦꯛ ꯑꯃꯨꯛ ꯈꯪꯗꯨꯅ ꯑꯣꯟꯊꯗꯨꯅ ꯄꯥꯠ ꯑꯗꯨꯗ ꯇꯥꯁꯤꯟꯈꯤꯔꯝꯃꯤ꯫ ꯑꯗꯨꯒ ꯏꯖꯧ ꯏꯁꯤꯡꯗꯒꯤ ꯑꯃꯨꯛ ꯐꯥꯎꯒꯠꯇꯨꯅ ꯍꯤ ꯑꯗꯨꯗ ꯇꯣꯡꯅꯕ ꯍꯣꯠꯅꯔꯝꯃꯤ꯫ ꯑꯗꯨꯕꯨ ꯃꯃꯥꯟꯅꯕ ꯅꯨꯄꯥ ꯃꯔꯤ ꯑꯗꯨꯅ ꯐꯤꯕꯝ ꯁꯣꯛꯅ ꯏꯖꯧꯕꯨ ꯐꯥꯗꯨꯅ ꯌꯥꯜꯂꯝꯃꯤ꯫ ꯑꯗꯨꯒ ꯃꯀꯣꯛ ꯌꯥꯎꯗꯕ ꯅꯨꯄꯤ ꯅꯤꯄꯥꯟꯗꯨꯅ ꯏꯖꯧ ꯇꯝꯅ ꯍꯤ ꯑꯗꯨ ꯊꯧꯖꯤꯜꯂꯛꯂꯒ ꯏꯖꯧꯕꯨ ꯐꯥꯗꯨꯅ ꯌꯥꯝ ꯇꯝꯊꯤꯅ ꯄꯥꯠ ꯑꯗꯨꯗ ꯍꯥꯠꯇꯣꯛꯂꯝꯃꯤ꯫ ꯏꯖꯧꯒ ꯃꯥꯒ ꯂꯥꯛꯃꯤꯟꯅꯕ ꯃꯣꯏ ꯃꯔꯤꯗꯨꯒ ꯍꯥꯠꯂꯕ ꯃꯇꯨꯡ ꯊꯝꯕꯥꯜꯅꯨ ꯃꯥꯒꯤ ꯃꯅꯥꯎꯅꯨꯄꯤꯁꯤꯡꯗꯨꯒ ꯃꯃꯥꯒꯗꯨ ꯄꯨꯗꯨꯅ ꯑꯀꯤꯕ ꯐꯤꯕꯝ ꯚꯨꯠꯀꯤ ꯁꯛꯇꯝ ꯅꯠꯇꯕꯤꯗ ꯆꯥꯛꯂꯥꯝꯕꯒꯤ ꯃꯅꯥꯛꯇ ꯍꯤ ꯇꯣꯡꯂꯒ ꯑꯃꯨꯛ ꯂꯥꯛꯂꯝꯃꯤ꯫ ꯑꯗꯨꯒ ꯆꯥꯛꯂꯥꯝꯕꯒꯤ ꯍꯤ ꯑꯗꯣ ꯐꯨꯝꯗꯤꯗꯒꯤ ꯂꯧꯊꯣꯛꯇꯨꯅ ꯆꯥꯛꯂꯥꯝꯕꯒ ꯃꯆꯥ ꯑꯇꯣꯝꯕꯤꯒꯗꯨ ꯊꯝꯕꯥꯜꯅꯨ ꯃꯃꯥ ꯃꯆꯥꯅ ꯀꯪꯐꯥꯜ ꯇꯝꯅ ꯑꯃꯨꯛ ꯄꯨꯔꯛꯂꯝꯃꯤ꯫ ꯑꯗꯨꯒ ꯆꯥꯛꯂꯥꯝꯕꯗ ꯊꯝꯕꯥꯜꯅꯨꯒꯤ ꯏꯃꯨꯡ ꯋꯥꯔꯤꯁꯤꯡ ꯑꯗꯨꯕꯨꯁꯨ ꯂꯤꯔꯝꯃꯤ꯫ ꯑꯗꯨꯕꯨ ꯊꯝꯕꯥꯜꯅꯨꯒꯤ ꯋꯥꯔꯤꯁꯤꯡ ꯑꯗꯨ ꯇꯥꯔꯕꯁꯨ ꯆꯥꯛꯂꯥꯝꯕꯅ ꯊꯥꯖꯧ ꯍꯥꯏꯕꯗꯤ ꯌꯥꯔꯝꯗꯦ꯫ ꯃꯗꯨꯗ ꯊꯝꯕꯥꯜꯅꯨꯅ ꯃꯥꯒꯤ ꯋꯥꯔꯤ ꯑꯗꯨ ꯊꯥꯖꯅꯕ ꯃꯣꯏ ꯅꯤꯄꯥꯟꯒꯤ ꯃꯀꯣꯛ ꯌꯥꯎꯗꯕ ꯁꯛꯇꯝ ꯑꯗꯣ ꯆꯥꯛꯂꯥꯝꯕꯗ ꯎꯍꯜꯂꯝꯃꯤ꯫ ꯃꯗꯨ ꯎꯕꯗ ꯆꯥꯛꯂꯥꯝꯕ ꯃꯤꯀꯨꯞ ꯈꯔ ꯃꯆꯥꯕꯨ ꯆꯦꯠꯅ ꯀꯣꯜꯂꯒ ꯋꯥꯟꯊꯈꯤꯔꯝꯃꯤ꯫ ꯆꯥꯛꯂꯥꯝꯕꯅ ꯋꯥꯈꯜ ꯇꯥꯔꯛꯄꯗ ꯄꯥꯠ ꯑꯗꯨꯒꯤ ꯊꯝꯕꯥꯜꯅꯨ ꯃꯃꯥ ꯃꯆꯥꯁꯤꯡ ꯑꯗꯨꯅ ꯆꯥꯛꯂꯥꯝꯕꯒ ꯃꯆꯥꯅꯨꯄꯤꯒꯗꯨ ꯁꯦꯟꯅꯗꯨꯅ ꯃꯤꯑꯣꯏꯕ ꯑꯃꯒꯤ ꯐꯤꯕꯝꯗ ꯑꯃꯨꯛ ꯂꯩꯔꯝꯃꯤ꯫ ꯊꯝꯕꯥꯜꯅꯨꯅ, "ꯆꯥꯛꯂꯥꯝꯕ, ꯅꯪ ꯍꯧꯖꯤꯛꯇꯤ ꯌꯨꯝꯗ ꯍꯟꯈ꯭ꯔꯣ꯫ ꯍꯧꯖꯤꯛꯇꯤ ꯅꯪꯒꯤ ꯌꯦꯛꯅꯕ ꯏꯖꯧꯒ ꯃꯣꯏ ꯃꯔꯤꯒꯗꯣ ꯑꯃꯨꯛ ꯍꯟꯅ ꯅꯪꯉꯣꯟꯗ ꯀꯔꯤꯃꯠꯇ ꯇꯧꯔꯛꯂꯔꯣꯏꯌꯦ꯫" ꯊꯝꯕꯥꯜꯅꯨꯒꯤ ꯃꯃꯥꯅ ꯑꯃꯨꯛ, "ꯆꯠꯂꯣ, ꯆꯠꯂꯣ, ꯅꯆꯥꯁꯦ ꯅꯨꯡꯁꯤꯅ ꯂꯨꯅ ꯇꯧꯕꯤꯌꯨꯀꯣ꯫ ꯑꯗꯨꯒꯅꯦ, ꯉꯁꯤ ꯍꯥꯏꯕ ꯅꯨꯃꯤꯠ ꯑꯁꯤꯗꯒꯤ ꯏꯆꯥ ꯆꯥꯛꯂꯥꯝꯕꯗ ꯑꯌꯦꯠ ꯑꯄꯟ ꯄꯤꯔꯛꯄ ꯃꯤꯁꯤꯡꯗꯣ ꯏꯃꯥꯅ ꯋꯥꯔꯛꯀꯦꯀꯣ꯫ ꯆꯠꯂꯣ, ꯆꯠꯂꯣ, ꯅꯌꯨꯝꯗ ꯍꯟꯖꯈ꯭ꯔꯣ꯫ ꯑꯗꯨꯒ ꯋꯥ ꯑꯃꯅ, ꯅꯪꯅ ꯌꯥꯔꯕꯗꯤ ꯑꯩꯒꯤ ꯏꯆꯥꯅꯨꯄꯤ ꯇꯔꯦꯠꯀꯤ ꯊꯋꯥꯏ ꯑꯁꯦ ꯅꯪꯒꯤ ꯅꯆꯥꯅꯨꯄꯤ ꯇꯔꯨꯛꯀꯤ ꯍꯛꯆꯥꯡꯒ ꯅꯪꯒꯤ ꯅꯨꯄꯤꯒꯤ ꯊꯋꯥꯏ ꯌꯥꯎꯗ꯭ꯔꯕ ꯍꯛꯆꯥꯡꯗ ꯑꯃꯨꯛ ꯍꯟꯅ ꯆꯪꯍꯟꯗꯨꯅ ꯑꯅꯧꯕ ꯃꯄꯣꯛ ꯑꯃ ꯑꯃꯨꯛ ꯍꯟꯅ ꯄꯣꯛꯍꯟꯕꯤꯌꯨꯅꯦ꯫" ꯊꯝꯕꯥꯜꯅꯨ ꯀꯞꯄꯛꯏ꯫ "ꯑꯗꯨꯒ ꯏꯃꯥꯅ ꯀꯗꯥꯏꯗ ꯂꯩꯍꯧꯗꯣꯏꯅꯣ, ꯏꯃꯥ?" "ꯏꯃꯥꯒꯤꯗꯤ ꯄꯥꯠ ꯑꯁꯤ ꯂꯩꯔꯤꯕꯁꯤꯗꯤ꯫ ꯏꯕꯨꯡꯉꯣ ꯆꯥꯛꯂꯥꯝꯕ, ꯏꯃꯥꯅ ꯏꯆꯥꯗ ꯏꯈꯨꯠ ꯑꯅꯤ ꯂꯣꯟꯅꯅ ꯅꯤꯖꯔꯤꯕꯁꯦ ꯏꯆꯥꯅ ꯑꯃꯨꯛꯇꯗꯤ ꯍꯣꯏ ꯍꯥꯏꯅ ꯌꯥꯕꯤꯌꯨꯅꯦ꯫ ꯅꯠꯇ꯭ꯔꯕꯗꯤ ꯑꯩꯒꯤ ꯏꯆꯥ ꯇꯔꯦꯠꯀꯤ ꯊꯋꯥꯏꯁꯤꯡ ꯑꯁꯦ ꯄꯥꯠ ꯑꯁꯤꯗꯒꯤ ꯍꯦꯟꯕꯁꯨ ꯉꯝꯗꯅ, ꯂꯥꯏꯔꯝꯂꯦꯟꯗ ꯇꯤꯟꯕꯁꯨ ꯉꯝꯗꯅ, ꯚꯨꯠ ꯑꯣꯟꯗꯨꯅ ꯑꯗꯨꯝ ꯂꯩꯔꯒꯅꯤꯌꯦ꯫" ꯆꯥꯛꯂꯥꯝꯕ ꯇꯧꯔꯤꯕ ꯊꯧꯗꯣꯛꯁꯤꯡ ꯑꯁꯤꯗ ꯍꯧꯖꯤꯛꯁꯨ ꯏꯉꯥꯎ ꯉꯥꯎꯅ ꯃꯆꯥꯅꯨꯄꯤ ꯑꯇꯣꯝꯕꯤꯗꯨ ꯄꯝꯗꯨꯅ ꯇꯨꯃꯤꯟꯅ ꯂꯦꯞꯇꯨꯅ ꯂꯩꯔꯤ꯫ ꯑꯗꯨꯕꯨ ꯃꯤꯀꯨꯞ ꯈꯔꯒꯤ ꯃꯇꯨꯡꯗꯗꯤ ꯆꯥꯛꯂꯥꯝꯕ ꯑꯀꯤꯕꯒꯤ ꯃꯍꯨꯠꯇ ꯊꯝꯕꯥꯜꯅꯨꯒꯤ ꯃꯃꯥꯒꯤ ꯃꯇꯧ ꯑꯗꯨꯗ ꯅꯨꯡꯁꯤꯕ ꯐꯥꯎꯔꯛꯂꯝꯃꯤ꯫ ꯑꯗꯨꯅ ꯆꯥꯛꯂꯥꯝꯕꯅ ꯍꯣꯏ ꯍꯥꯏꯅꯁꯨ ꯌꯥꯔꯝꯃꯤ꯫ ꯑꯁꯨꯝꯅ ꯊꯝꯕꯥꯜꯅꯨ ꯃꯃꯥꯕꯨ ꯄꯥꯠ ꯑꯗꯨꯗ ꯊꯅꯝꯂꯒ ꯊꯝꯕꯥꯜꯅꯨꯒ ꯃꯅꯥꯎꯅꯨꯄꯤ ꯇꯔꯨꯛꯀꯤ ꯊꯋꯥꯏ ꯑꯗꯨꯒ ꯆꯥꯛꯂꯥꯝꯕꯒꯤ ꯃꯇꯨꯡ ꯏꯟꯅꯗꯨꯅ ꯆꯥꯛꯂꯥꯝꯕꯒꯤ ꯌꯨꯝꯗ ꯍꯟꯈꯤꯔꯝꯃꯤ꯫ ꯆꯥꯛꯂꯥꯝꯕꯅ ꯌꯨꯝ ꯌꯧꯕ ꯀꯥꯟꯗꯗꯤ ꯅꯨꯃꯤꯠꯁꯨ ꯇꯥꯔꯦ꯫ ꯑꯗꯨꯕꯨ ꯆꯥꯛꯂꯥꯝꯕꯒꯤ ꯌꯨꯝꯗ ꯃꯤꯁꯤ ꯃꯤꯅꯥ ꯊꯣꯛꯂꯕꯁꯨ ꯂꯩꯀꯥꯏꯒꯤ ꯃꯤ ꯑꯃꯠꯇ ꯆꯥꯛꯂꯥꯝꯕꯒꯤ ꯌꯨꯝꯗ ꯆꯪꯅꯔꯝꯗꯦ꯫ ꯑꯗꯨꯅ ꯆꯥꯛꯂꯥꯝꯕꯒꯤ ꯅꯨꯄꯤ ꯑꯃꯗꯤ ꯃꯆꯥꯅꯨꯄꯤ ꯇꯔꯨꯛ ꯑꯗꯨ ꯍꯧꯖꯤꯛꯁꯨ ꯏꯃꯨꯡ ꯑꯗꯨꯗ ꯊꯋꯥꯏ ꯌꯥꯎꯗꯅ ꯁꯤꯔ ꯁꯤꯔꯒ ꯇꯥꯗꯨꯅ ꯂꯩꯔꯝꯃꯤ꯫ ꯃꯗꯨ ꯎꯕꯗ ꯆꯥꯛꯂꯥꯝꯕ ꯑꯃꯨꯛ ꯍꯟꯅ ꯍꯧꯅ ꯍꯧꯅ ꯃꯆꯥꯒ ꯃꯥꯒꯤ ꯅꯨꯄꯤꯒꯗꯨ ꯌꯦꯡ ꯌꯦꯡꯗꯨꯅ ꯀꯞꯂꯝꯃꯤ꯫ ꯑꯗꯨꯕꯨ ꯊꯝꯕꯥꯜꯅꯨꯒꯤ ꯃꯆꯤꯟ ꯃꯅꯥꯎ ꯇꯔꯦꯠꯀꯤ ꯊꯋꯥꯏꯁꯤꯡ ꯑꯗꯨꯅ ꯑꯃꯨꯛ ꯍꯟꯅ ꯆꯥꯛꯂꯥꯝꯕꯒꯤ ꯅꯨꯄꯤꯒ ꯃꯆꯥꯅꯨꯄꯤꯁꯤꯡꯒꯤ ꯍꯛꯆꯥꯡꯒꯗ ꯆꯪꯗꯨꯅ ꯑꯃꯨꯛ ꯍꯟꯅ ꯃꯄꯣꯛ ꯑꯃ ꯐꯪꯖꯗꯨꯅ ꯍꯤꯡꯒꯠꯂꯛꯂꯝꯃꯤ꯫ ꯃꯗꯨ ꯎꯕꯗ ꯆꯥꯛꯂꯥꯝꯕ ꯌꯥꯝꯅ ꯉꯛꯂꯝꯃꯤ, ꯑꯗꯨꯒ ꯍꯔꯥꯎꯕꯁꯨ ꯐꯥꯎꯔꯝꯃꯤ꯫ ꯑꯁꯨꯝꯅ ꯆꯌꯣꯜ ꯈꯔꯒꯤ ꯃꯇꯨꯡꯗꯗꯤ ꯆꯥꯛꯂꯥꯝꯕ ꯍꯥꯟꯅꯒꯤ ꯄꯨꯟꯁꯤꯗ ꯇꯞꯅ ꯇꯞꯅ ꯍꯟꯖꯤꯜꯂꯛꯇꯨꯅ ꯃꯣꯏ ꯄꯨꯟꯅ ꯅꯨꯡꯉꯥꯏꯅ ꯂꯩꯔꯝꯃꯤ꯫ ꯑꯗꯨꯒ ꯍꯧꯖꯤꯛꯇꯤ ꯆꯥꯛꯂꯥꯝꯕꯗ ꯃꯥꯒꯤ ꯅꯨꯄꯤ ꯑꯉꯥꯡꯁꯤꯡꯗ ꯈꯨꯜꯒꯤ ꯃꯤ ꯑꯣꯏꯒꯦꯔꯥ, ꯑꯇꯩ ꯃꯤ ꯑꯣꯏꯒꯦꯔꯥ, ꯅꯨꯄꯤ ꯉꯥꯛꯇ ꯄꯣꯛꯄ ꯍꯥꯏꯅ ꯍꯟꯊꯅ ꯌꯦꯡꯕ, ꯊꯤꯅ ꯊꯤꯅ ꯇꯧꯔꯛꯄ ꯃꯤꯁꯤꯡꯗꯣ ꯑꯋꯥꯐꯝꯗ ꯌꯥꯝ ꯊꯨꯅ ꯇꯥꯗꯨꯅ ꯑꯃꯨꯛ ꯍꯟꯅ ꯆꯥꯛꯂꯥꯝꯕꯒꯤ ꯏꯃꯨꯡꯗ ꯃꯥꯒꯤ ꯅꯨꯄꯤ ꯑꯉꯥꯡꯗ ꯀꯔꯤꯃꯠꯇ ꯇꯧꯔꯛꯈꯤꯗ꯭ꯔꯦ꯫ ꯑꯗꯨꯒꯤ ꯃꯍꯨꯠꯇ ꯆꯥꯛꯂꯥꯝꯕꯗ ꯃꯤꯁꯤꯡꯅ ꯅꯣꯡꯃ ꯅꯣꯡꯃꯒꯤ ꯅꯨꯡꯁꯤꯕ ꯅꯛꯁꯤꯜꯂꯛꯄ ꯍꯦꯜꯂꯛꯄꯇ ꯅꯠꯇꯅ, ꯆꯥꯛꯂꯥꯝꯕꯅ ꯊꯝꯕꯥꯜꯅꯨꯕꯨ ꯃꯥꯒꯤ ꯂꯣꯏꯅꯕꯤꯗ ꯌꯥꯝ ꯅꯨꯡꯁꯤꯕꯤꯕ ꯑꯗꯨꯝꯅ, ꯅꯨꯡꯁꯤꯕꯤꯕꯗ ꯅꯠꯇꯅ ꯊꯝꯕꯥꯜꯅꯨꯒꯤ ꯃꯅꯥꯎꯅꯨꯄꯤꯁꯤꯡ ꯑꯗꯨꯁꯨ ꯆꯥꯛꯂꯥꯝꯕꯒꯤ ꯍꯦꯛ ꯃꯆꯥꯅꯨꯄꯤꯁꯤꯡꯗꯨꯅꯤ ꯈꯟꯗꯨꯅ ꯌꯥꯝ ꯂꯨꯅ ꯅꯨꯡꯁꯤꯅ ꯇꯧꯕꯤꯗꯨꯅ ꯌꯥꯝ ꯅꯨꯡꯉꯥꯏꯅ ꯄꯥꯟꯈꯤꯔꯝꯃꯤ꯫